ꯑꯩꯉꯣꯟꯗ ꯎꯁꯤꯠꯇꯕ ꯁꯥꯔꯗꯨꯅ ꯌꯦꯡꯉꯨꯅꯦ, ꯀꯌꯥꯝ ꯎꯁꯤꯠꯇꯕ ꯄꯤꯔꯕꯁꯦ꯫ ꯅꯪꯅ ꯑꯩꯅ ꯇꯧꯕ ꯊꯕꯛ ꯈꯨꯗꯤꯡꯒꯤ ꯁꯥꯎ ꯌꯦꯠꯂꯤꯁꯤ ꯀꯩꯒꯤꯅꯣ? ꯑꯩ ꯀꯔꯤ ꯌꯦꯠꯂꯒꯦ? ꯍꯥ? ꯑꯩ ꯅꯉꯣꯟꯗ ꯀꯔꯤ ꯌꯦꯠꯈ꯭ꯔꯒꯦ ꯍꯥꯏꯕ? ꯐꯣꯇꯣ ꯁꯦꯝꯕꯗ ꯑꯞꯂꯣꯗ ꯇꯧꯒꯦ ꯇꯧꯕꯅꯦꯕ꯫ ꯅꯦꯠꯋꯥꯛꯅꯤ ꯇꯧꯔꯤꯁꯤꯅ ꯃꯔꯣꯜ ꯑꯃꯅꯦ꯫ ꯃꯅꯤꯄꯨꯔ ꯁꯔꯀꯥꯔꯒꯤꯅꯦ ꯍꯟꯖꯤꯟ ꯍꯟꯖꯤꯟ ꯁꯦꯝꯂꯁꯨꯅꯦ ꯐꯒꯠꯂꯨ ꯌꯥꯗ꯭ꯔꯕ ꯎꯆꯤꯒꯤ ꯂꯝꯕꯤ ꯊꯣꯛꯇꯨ ꯃꯥꯜꯂꯦ꯫ ꯃꯔꯛꯁꯤꯗ ꯅꯨꯄꯥꯅꯦ ꯇꯧꯔꯤꯁꯤꯅ ꯃꯔꯣꯜ ꯑꯃꯅꯦ꯫ ꯃꯈꯣꯟ ꯀꯥꯏꯅ ꯈꯣꯡꯕ ꯗꯤꯖꯦꯜ ꯑꯣꯇꯣ ꯑꯗꯨꯃꯥꯏꯅ ꯅꯪ ꯑꯩꯉꯣꯟꯗ ꯌꯦꯠꯂꯤꯁꯦ꯫ ꯀꯔꯤ? ꯑꯩꯕꯨ ꯗꯤꯖꯦꯜ ꯑꯣꯇꯣꯒ ꯄ꯭ꯔꯃꯥꯟ ꯇꯧꯕ ꯁꯥꯔꯗꯅ? ꯑꯦ, ꯊꯔꯣ! ꯅꯪ ꯊꯔꯣ ꯊꯔꯣ ꯑꯣꯟꯊꯣꯛꯀꯅꯤꯀꯣ ꯅꯪ! ꯑꯩ ꯊꯔꯣ ꯊꯔꯣ ꯑꯣꯟꯕꯗꯤ ꯂꯥꯏꯔꯤꯌꯦ꯫ ꯇꯟꯖꯥ ꯃꯦꯖꯥ ꯈꯪꯗꯕ ꯅꯪꯗꯨꯝꯅꯦ ꯂꯦꯝꯐꯨ ꯑꯣꯟꯅꯤ ꯈꯪꯗ꯭ꯔꯤꯌꯦ ꯅꯪ꯫ ꯌꯥꯗ꯭ꯔꯣ ꯌꯦꯡꯉꯨꯍꯦ꯫ ꯃꯥꯅ ꯇꯞꯊꯒꯗ꯭ꯔꯥ ꯍꯟꯊꯒꯗ꯭ꯔꯥ ꯍꯥꯏꯒ ꯃꯥꯅ ꯑꯩꯉꯣꯟꯗ ꯑꯣꯟꯈꯠꯇꯅ ꯁꯥꯎꯔꯤꯅꯦ꯫ ꯍꯩ, ꯉꯁꯤꯁꯦ ꯑꯩ ꯃꯪ ꯌꯥꯝ ꯅꯨꯡꯉꯥꯏꯇꯦꯀꯣ꯫ ꯃꯪ ꯌꯥꯝ ꯅꯨꯡꯉꯥꯏꯇꯦ꯫ ꯅꯉꯣꯟꯗ ꯑꯣꯟꯊꯣꯛ ꯑꯣꯟꯁꯤꯟ ꯇꯥꯏꯅꯔ ꯇꯣꯛꯀꯅꯤꯀꯣ꯫ ꯍꯧꯗ ꯅꯨꯄꯥ, ꯑꯩꯁꯨꯅꯦ ꯅꯨꯄꯥ ꯐꯨꯅꯤꯡꯗꯦ ꯍꯥꯏꯁꯤꯅꯤꯀꯣ꯫ ꯃꯤꯅ ꯃꯨꯠ ꯇꯛꯈꯠꯇꯅ ꯅꯨꯡꯉꯥꯏꯔꯤꯉꯩꯗ ꯀꯩꯊꯦꯜꯗ ꯂꯥꯛꯄ꯫ ꯀꯔꯤ? ꯑꯩꯕꯨ ꯀꯩꯊꯦꯜ ꯁꯪꯗ ꯄ꯭ꯔꯃꯥꯟ ꯇꯧꯕ ꯁꯥꯔꯗꯅ? ꯇꯧꯅꯨ ꯊꯔꯣ, ꯑꯗꯨꯒꯨꯝꯕ ꯋꯥꯗꯣ ꯑꯩꯉꯣꯟꯗ ꯍꯥꯏꯔꯛꯀꯅꯨꯀꯣ꯫ ꯍꯥꯏꯗꯗꯤ ꯏꯀꯥꯏ ꯈꯪꯗꯕ ꯅꯠꯇ꯭ꯔꯣ ꯅꯪꯅ ꯌꯨꯝ ꯑꯁꯤꯗ ꯌꯥꯎꯅ ꯂꯩꯔꯤꯁꯦ? ꯑꯩ, ꯑꯩꯒꯤ ꯊꯥꯖꯤꯟ ꯐꯨꯈꯤꯕ ꯋꯥꯗꯣ ꯅꯪ ꯇꯣꯏꯅ ꯃꯥꯄꯜꯂꯦꯅ? ꯍꯥ? ꯇꯣꯏꯅ ꯃꯥꯄꯜꯂꯦ ꯅꯪ? ꯑꯩꯅꯦ ꯍꯧꯖꯤꯛꯇꯅꯦ ꯈꯜꯂꯨ ꯈꯜꯂꯨꯔꯒꯅꯦ ꯌꯥꯝ ꯆꯥꯏ꯫ ꯑꯣ, ꯏꯕꯦꯝꯃ, ꯆꯥꯎꯔꯨ, ꯆꯥꯎꯔꯨ꯫ ꯅꯪꯕꯨ ꯍꯧꯖꯤꯛꯄꯨ ꯂꯩꯁꯥꯕꯤꯅꯤ ꯍꯥꯏꯗꯨ ꯃꯌꯥꯈꯤꯗ꯭ꯔꯣ? ꯍꯥ? ꯑꯩꯕꯨꯗꯤ ꯄꯥꯈꯪ ꯍꯥꯏꯗꯨ ꯃꯌꯥꯕ꯫ ꯏꯕꯦꯝꯃ, ꯌꯥꯔꯣꯏ, ꯌꯥꯔꯣꯏ, ꯌꯥꯔꯣꯏ꯫ ꯇꯨꯝꯁꯦ꯫ ꯂꯩꯁꯥꯕꯤꯅꯤ ꯍꯥꯏꯕꯗꯨ ꯁꯨꯡꯌꯥ ꯌꯥꯔꯔꯣꯏꯀꯣ꯫ ꯑꯩꯕꯨꯗꯤ ꯄꯥꯈꯪꯗꯨꯅ ꯑꯗꯨꯝ ꯂꯩꯔꯤꯌꯦ ꯏꯁꯥꯁꯦ꯫ ꯌꯣ꯫ ꯌꯦꯡꯅꯁꯤꯔꯣ? ꯀꯩꯅꯣ ꯌꯦꯡꯅꯗꯣꯏꯕꯣ? ꯌꯦꯡꯅꯁꯤꯔꯕ? ꯀꯔꯤꯅꯣ ꯌꯦꯡꯅꯗꯣꯏꯁꯤꯕꯣ? ꯂꯥꯛꯑꯣ, ꯂꯥꯛꯑꯣ꯫ ꯅꯪꯁꯨ ꯂꯥꯛꯑꯣ꯫ ꯀꯩꯅꯣ ꯅꯪ ꯌꯦꯡꯉꯨ꯫ ꯂꯥꯛꯑꯣ ꯍꯥꯏꯕꯁꯤꯗ ꯅꯪ꯫ ꯁꯤꯗꯩꯁꯦ ꯀꯅꯥ ꯃꯥꯜꯂꯤ? ꯍꯥꯏ꯫ ꯗꯤꯍꯦ꯫ ꯅꯣꯏ ꯅꯃꯥꯟꯅꯕꯤꯔꯣ? ꯅꯣꯡꯃꯇꯪ ꯌꯨꯝꯁꯤꯗ ꯄꯨꯔꯛꯎꯗꯅ꯫ ꯌꯨꯝꯗ ꯄꯨꯔꯛꯑꯣ ꯍꯥꯏꯁꯨ ꯁꯥꯎꯕꯤꯅꯤ꯫ ꯀꯅꯥꯅꯣ ꯑꯗꯨꯕꯣ? ꯁꯤ ꯀꯅꯥꯅꯣ ꯃꯁꯛ ꯈꯪꯗ꯭ꯔꯣ? ꯀꯅꯥꯅꯣ ꯑꯗꯨ ꯐꯖꯕ ꯅꯨꯄꯤꯗꯨ ꯀꯅꯥꯅ ꯈꯪꯗꯣꯏꯅꯣ? ꯏꯕꯦꯝꯃ, ꯑꯗꯨ ꯈꯨꯐꯖ ꯑꯃ ꯇꯧꯋꯦꯍꯦ꯫ ꯍꯣꯏ ꯏꯕꯨꯡꯉꯣ, ꯅꯕꯦꯝꯃꯅꯦ, ꯅꯕꯦꯝꯃ꯫ ꯑꯗꯨꯕꯨ ꯅꯪ, ꯑꯁ, ꯅꯣꯏ ꯍꯧꯖꯤꯛꯀꯥꯟꯒꯤ ꯀꯦꯃꯦꯔꯥ ꯃꯁꯛ ꯐꯖꯕ ꯍꯥꯞꯆꯤꯜꯂꯒ ꯅꯝꯃꯤꯔꯣ ꯑꯗꯨꯕꯣ? ꯍꯥ? ꯑꯣꯟꯊꯣꯛꯅ ꯐꯖꯈ꯭ꯔꯦ ꯍꯥꯏꯕ ꯌꯦꯡꯕ ꯄꯦꯟꯕ ꯅꯠꯇꯦ꯫ ꯅꯥꯞ ꯅꯥꯞꯀ ꯂꯥꯎꯗꯅ ꯐꯣꯇꯣꯗꯨꯗꯗꯤ ꯐꯖꯈ꯭ꯔꯦ ꯍꯧꯖꯤꯛ ꯇꯧꯔꯤꯕ ꯏꯁꯧꯁꯤꯒꯗꯤ ꯍꯥꯏꯔꯨꯗꯤ꯫ ꯍꯣꯏ ꯏꯕꯨꯡꯉꯣ, ꯁꯤꯁꯦ ꯅꯣꯔꯃꯦꯜ ꯀꯦꯃꯦꯔꯥꯗ ꯀꯥꯞꯄ ꯈꯪꯉꯤꯗꯅ꯫ ꯑꯣ, ꯅꯣꯔꯃꯦꯜꯗ ꯅꯝꯃꯤꯕ? ꯍꯣꯏ꯫ ꯅꯣꯔꯃꯦꯜꯗꯅ ꯑꯗꯨꯝ ꯐꯖꯔꯗ꯭ꯔꯗꯤ ꯍꯧꯖꯤꯛꯇꯤ ꯀꯃꯥꯏꯅ ꯇꯧꯅꯤ ꯏꯕꯦꯝꯃ? ꯍꯧꯖꯤꯛꯇꯒꯤ ꯐꯣꯇꯣꯗꯨꯅꯕꯨ ꯍꯦꯟꯅ ꯐꯖꯩꯅꯦ꯫ ꯍꯥ? ꯐꯖꯩꯌꯦꯕ꯫ ꯅꯍꯥꯟꯅꯦ, ꯑꯩꯅ ꯃꯉꯥꯅꯤ ꯆꯠꯄ ꯆꯥꯛꯀꯧꯕ ꯆꯠꯄꯗꯣ, ꯑꯗꯨꯗꯅꯦ ꯀꯥꯞꯄꯛꯄ ꯐꯣꯇꯣꯅꯦ꯫ ꯑꯣ꯫ ꯑꯗꯨꯗꯅꯦ ꯑꯩꯅꯅꯦ ꯐꯦꯁꯕꯨꯛꯇ ꯑꯞꯂꯣꯗ ꯇꯧꯋꯦꯕ꯫ ꯑꯁ, ꯂꯥꯏꯛ ꯃꯁꯤꯡꯒꯁꯦ ꯈꯨꯌꯥꯝ ꯑꯃꯅꯤ ꯈꯪꯉꯤꯗꯅ꯫ ꯍꯥ, ꯂꯥꯏꯛ ꯃꯁꯤꯡ ꯀꯌꯥ ꯄꯤꯔꯛꯏꯅꯣꯕ? ꯌꯦꯡꯒꯦ, ꯌꯦꯡꯒꯦ꯫ 3.2K꯫ ꯑꯗꯨꯒꯅꯦ, ꯀꯃꯦꯟꯅꯅꯦ, 600 ꯑꯕꯞꯅꯤ ꯃꯤ ꯂꯩꯔꯤꯁꯦ꯫ ꯏꯕꯦꯝꯃ, ꯅꯉꯣꯟꯗ ꯀꯃꯦꯟ ꯄꯤꯔꯛꯏꯕ, ꯂꯥꯏꯛ ꯇꯧꯔꯤꯕ ꯃꯤꯁꯤꯡꯗꯣ ꯑꯇꯩ ꯀꯅꯥꯝꯇ ꯅꯠꯇꯦ꯫ ꯐꯦꯛ ꯑꯦꯀꯥꯎꯟ ꯉꯥꯛꯇꯅꯤ, ꯈꯪꯉꯕ? ꯍꯅꯨꯕ ꯅꯪꯅ ꯈꯪꯕꯤꯔꯤꯕ, ꯍꯥ? ꯍꯩꯅꯨ ꯇꯔꯦꯡ ꯑꯣꯏꯔꯗꯅ꯫ ꯑꯣ, ꯍꯅꯨꯕ ꯑꯩꯅ ꯅꯠꯇ꯭ꯔꯣ ꯅꯪ ꯂꯧꯔꯤꯕ, ꯅꯪꯅ ꯍꯥꯏꯕꯤꯕꯗ ꯅꯣꯏꯅ ꯌꯨꯝꯁꯦ ꯌꯣꯡ ꯏꯜꯂꯤꯁꯦ? ꯀꯥꯟꯅ ꯀꯥꯟꯅ ꯏꯕꯦꯝꯃ, ꯅꯣꯏ ꯍꯧꯖꯤꯛꯀꯥꯟꯒꯤꯅꯦ, ꯄ꯭ꯔꯣꯐꯥꯏꯜ ꯄꯤꯛꯆꯔꯗ ꯀꯣꯔꯤꯌꯥꯒꯨꯝꯕ ꯌꯨꯝ ꯐꯖꯒꯨꯝꯕ, ꯂꯩ ꯐꯖꯒꯨꯝꯕ ꯍꯥꯞꯆꯤꯜꯂꯒꯅꯦ, ꯐꯣꯇꯣꯗꯣ ꯊꯦꯠ ꯊꯦꯠꯄꯗꯣ, ꯃꯗꯨ ꯀꯔꯤꯝꯇ ꯀꯥꯟꯅꯗ꯭ꯔꯦ, ꯈꯪꯉꯕ꯭ꯔꯥ? ꯏꯕꯦꯝꯃ, ꯍꯧꯖꯤꯛꯇꯤꯅꯦ, ꯑꯣ, ꯋꯥꯆꯞꯅ ꯄ꯭ꯔꯣꯐꯥꯏꯜ ꯋꯥꯏ ꯆꯥꯏꯔꯕꯅꯤ꯫ ꯅꯪꯁꯨ ꯒ꯭ꯌꯥꯟ ꯇꯥꯎ, ꯑꯩꯅ ꯒ꯭ꯌꯥꯟ ꯇꯥꯎ ꯍꯥꯏꯁꯦ꯫ ꯑꯗꯨ ꯀꯩꯗꯧꯔꯒꯦ? ꯃꯤ ꯃꯤꯒꯤ ꯑꯄꯥꯝꯕ ꯄ꯭ꯔꯣꯐꯥꯏꯜ ꯄꯤꯛꯆꯔ ꯍꯥꯞꯆꯕꯕꯣ? ꯑꯩ, ꯃꯤ ꯃꯤꯒꯤ ꯑꯄꯥꯝꯕꯗꯅꯤ ꯌꯥꯝ ꯁꯣꯏꯔꯤꯁꯦ꯫ ꯅꯈꯣꯏꯒꯨꯝꯕ ꯃꯌꯥꯝꯁꯤꯅꯅꯤ ꯏꯕꯦꯝꯃ, ꯑꯍꯤꯡ ꯅꯨꯡꯊꯤꯜ ꯈꯛꯇꯒꯤ ꯃꯦꯁꯦꯖ ꯊꯥꯅꯗ꯭ꯔꯥ? ꯍꯦꯛ ꯅꯣꯡ ꯐꯥꯗꯣꯛ ꯈꯪꯅꯁꯤ, ꯎꯅꯁꯤ ꯍꯥꯏꯅ ꯗꯣꯡ ꯗꯣꯡ ꯍꯦꯛ ꯆꯦꯟꯕ꯫ ꯂꯝꯗꯝꯁꯤꯗ ꯄꯈꯥ ꯂꯨꯈꯥ ꯇꯥꯍꯜꯂꯤꯁꯤꯡꯁꯦ ꯅꯣꯏꯒꯨꯝꯕ ꯉꯥꯛꯇꯅꯤ, ꯈꯪꯉꯕꯣ? ꯀꯥꯟꯗꯦ, ꯀꯥꯟꯗꯦ꯫ ꯅꯨꯃꯤꯗꯥꯡ ꯑꯊꯦꯡꯕꯧꯅꯦ ꯑꯣꯟꯂꯥꯏꯟ ꯁꯝꯃꯒꯅ ꯋꯥꯔꯤ ꯐꯨꯗꯕꯗꯨꯅ ꯀꯔꯤꯝ ꯀꯥꯟꯅꯔꯣꯏ꯫ ꯑꯩ ꯁꯥꯎꯔꯛꯇꯣꯛꯀꯅꯤ꯫ ꯌꯥꯝ ꯈꯪꯈ꯭ꯔꯦꯗ꯫ ꯈꯪꯃꯟꯗꯨꯅꯅꯦ, ꯅꯪ ꯑꯃꯅꯦ꯫ ꯈꯪꯗꯗꯤ? ꯍꯥ? ꯅꯣꯏꯒꯨꯝꯕ ꯃꯌꯥꯝꯁꯤꯅꯅꯤꯅꯦ ꯐꯣꯟꯁꯤꯗ ꯇꯞ ꯇꯥꯏ ꯇꯞ ꯇꯥꯏ ꯋꯥꯔꯤ ꯁꯥꯟꯅꯔꯒ ꯃꯤ ꯄꯨꯝꯅꯃꯛꯁꯤꯡꯒꯤ ꯋꯥꯍꯜꯂꯤꯁꯦ꯫ ꯇꯧꯅꯨꯀꯣ, ꯑꯩꯅ ꯇꯧꯅꯨ ꯍꯥꯏ ꯃꯗꯨꯗꯤ ꯍꯦꯟꯖꯜꯂ ꯅꯪ ꯆꯩ ꯁꯣꯏꯖꯔꯛꯀꯅꯤ꯫ ꯍꯣꯏ ꯏꯕꯨꯡꯉꯣ, ꯅꯪꯗꯅꯦ ꯑꯗꯨꯗ ꯌꯥꯎꯕꯤꯗ꯭ꯔꯒ ꯂꯣꯏꯔꯦ꯫ ꯑꯩꯅ ꯌꯥꯎꯅꯤꯡꯗꯦꯗꯨꯅꯅꯤ, ꯅꯪꯁꯨ ꯄꯥꯏꯕ ꯌꯥꯔꯣꯏ꯫ ꯃꯗꯨ ꯍꯦꯟꯖꯜꯂꯗꯤꯅꯦ, ꯅꯪ ꯆꯣꯡꯁꯤꯜꯂ ꯐꯨꯒꯠꯂꯛꯇꯕ꯫ ꯑꯩꯈꯣꯏꯗꯤꯅꯦ ꯌꯥꯝ ꯀꯟꯅ ꯅꯨꯡꯉꯥꯏꯈꯠꯂꯛꯂꯤꯌꯦ꯫ ꯅꯨꯡꯉꯥꯏꯅꯤ, ꯅꯨꯡꯉꯥꯏꯅꯤ꯫ ꯃꯗꯨꯗꯗꯤ ꯑꯩꯅ ꯅꯨꯡꯉꯥꯏꯅꯤꯀꯣ꯫ ꯂꯥꯎꯅꯦ, ꯂꯥꯎꯅꯦ꯫ ꯅꯪ ꯂꯥꯎ ꯁꯤꯗ꯫ ꯁꯤ ꯀꯌꯥꯗ ꯂꯥꯎ, ꯌꯦꯡꯉꯨꯅꯦ꯫ ꯂꯥꯎꯕ ꯅꯪ꯫ ꯑꯦꯔꯥ, ꯃꯗꯨꯒꯤ ꯀꯔꯤꯒꯤꯅꯣ ꯁꯤ? ꯃꯥꯡꯗ ꯂꯦꯞꯄꯤꯕꯁꯤ ꯅꯪꯒꯤ ꯅꯄꯨꯔꯣꯏꯕꯅꯤꯅꯦ ꯍꯦ꯫ ꯅꯨꯄꯤ ꯅꯪꯅ ꯄꯥꯝꯖꯩ ꯍꯥꯏꯕ? ꯍꯥꯏ, ꯎꯁꯤꯠꯇꯕꯅꯦ꯫ ꯅꯪꯒꯤ ꯅꯨꯄꯥꯅꯕꯨ ꯅꯪ ꯈꯨꯠꯅ ꯐꯨꯕ ꯉꯝꯃꯤꯗꯨꯕꯨ ꯅꯪꯕꯨ ꯀꯔꯤꯅꯣꯅꯦ? ꯀꯔꯝꯕ ꯃꯈꯜꯒꯤ ꯅꯨꯄꯤꯅꯣ? ꯑꯁ, ꯑꯩꯈꯣꯏ ꯄꯥꯕꯨꯡꯁꯤꯗꯤ꯫ ꯏꯀꯨꯕꯣꯛ! ꯍꯩ, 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 ꯇꯣ, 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 ꯇꯣ꯫ ꯍꯩ, ꯉꯥꯏꯈꯣ꯫ ꯌꯥꯔꯦ, ꯇꯣ, ꯀꯩꯗꯧꯔꯒꯦ ꯅꯣꯏꯕꯣ? ꯀꯔꯤꯅꯣꯍꯦ ꯅꯣꯏꯕꯣ? ꯅꯪꯅꯦ꯫ ꯀꯔꯤꯅꯣ ꯃꯣꯏꯁꯤꯕꯣ? ꯍꯩ, ꯌꯦꯡꯉꯣ, ꯏꯀꯨꯕꯣꯛ, ꯑꯩꯁꯨ ꯀꯩꯗꯧꯒꯦ ꯌꯦꯡꯉꯨ꯫ ꯍꯩ, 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 ꯉꯥꯏꯈꯣꯀꯣ꯫ ꯈꯠꯅꯔꯛꯀꯅꯨꯀꯣ ꯅꯣꯏ꯫ ꯇꯧ ꯍꯩꯇꯦꯅꯦ ꯊꯝꯃꯧ ꯅꯣꯏꯕꯣ꯫ ꯑꯁ꯫ ꯍꯥꯏ, ꯍꯥꯏ꯫ ꯏꯇꯥꯎ, ꯃꯣꯏ ꯑꯅꯤꯁꯤꯕꯨ ꯅꯨꯡꯇꯤꯒꯤ ꯁꯨꯃꯥꯏꯅ ꯁꯨꯝ ꯐꯨꯅꯕ꯭ꯔꯅꯦ? ꯏꯇꯥꯎ, ꯐꯨꯅꯕ ꯅꯠꯇꯦꯅꯦ꯫ ꯊꯥꯅꯕꯅꯤ, ꯊꯥꯅꯕ꯫ ꯍꯥꯏ, ꯍꯥꯏꯅꯕꯅꯤ꯫ ꯀꯔꯤꯝ ꯈꯟꯕꯤꯔꯨꯅꯨ꯫ ꯑꯁ꯫ ꯅꯣꯡꯉꯥꯟꯕ ꯅꯨꯃꯤꯠ ꯇꯥ ꯐꯥꯎꯅꯤ ꯐꯖꯅ ꯑꯩꯅ ꯋꯥꯔꯛ ꯋꯥꯇꯦꯝꯃꯦ꯫ ꯒ꯭ꯌꯥꯟ ꯇꯥꯔꯕ ꯃꯅꯤꯡꯉꯤ ꯂꯩꯊꯣꯛꯈꯤꯕꯒ ꯊꯣꯛꯄ ꯑꯃ ꯍꯦꯛꯇ ꯇꯧꯔꯛꯏ꯫ ꯑꯁ, ꯑꯩ ꯍꯥꯏꯁꯦ, ꯅꯪ ꯒ꯭ꯌꯥꯟ ꯇꯥꯔꯕ? ꯑꯃꯨꯛ ꯍꯧꯔꯦ, ꯑꯃꯨꯛ ꯍꯧꯔꯦ꯫ ꯑꯩ ꯀꯩꯗꯧꯔꯤꯅꯣ? ꯑꯩ ꯉꯥꯏꯈꯣꯅꯦ꯫ ꯏꯄꯥ ꯏꯕꯦꯝꯃ, ꯑꯣꯟꯊꯣꯛꯅ, ꯊꯨꯒꯥꯏꯔꯤꯕ ꯀꯣꯜ ꯂꯤꯛ ꯃꯌꯥꯝꯗꯣ, ꯍꯦ! ꯅꯪ ꯂꯩꯕ ꯅꯠꯇꯦꯅꯦ, ꯍꯦ, ꯅꯄꯥ ꯑꯩꯅ ꯂꯩꯔꯤꯃꯤꯅꯦ, ꯍꯦ! ꯀꯔꯤꯅꯣꯅꯦ ꯇꯧꯔꯤꯁꯤꯕꯣ? ꯃꯁꯤ ꯄꯨꯝꯅꯃꯛꯁꯦ ꯌꯨꯝ ꯀꯩ ꯑꯁꯤ ꯌꯦꯡꯁꯤꯟꯅꯕꯅꯦ, ꯃꯃꯥ ꯑꯗꯨꯝꯇꯪ ꯂꯩꯖꯔꯝꯃꯗꯤ ꯈꯔꯁꯨ ꯐꯗꯧꯅꯦ꯫ ꯍꯧꯗꯣꯔꯦꯗꯣ, ꯏꯇꯥꯎꯅ ꯑꯃꯨꯛ ꯍꯧꯗꯣꯔꯦꯗꯣ꯫ ꯅꯪ ꯑꯩꯅꯒ ꯃꯔꯣꯜ ꯑꯃꯅꯦ, ꯏꯁꯣꯔꯅꯅꯦ ꯄꯥꯈ꯭ꯔꯥ ꯍꯥꯏꯗꯣ ꯉꯟꯇꯥ ꯑꯣꯏꯌꯨ ꯍꯥꯏꯅ ꯄꯥꯈ꯭ꯔꯥ ꯑꯣꯏꯅ ꯂꯩꯔꯦꯗꯣ ꯏꯕꯥꯅꯤꯁꯦ꯫ ꯍꯥ, ꯏꯇꯥꯎ꯫ ꯅꯠꯇ꯭ꯔꯣ? ꯑꯩꯁꯨꯅꯦ, ꯑꯩ ꯌꯨꯝꯗꯨꯗꯅꯦ ꯏꯊꯟꯗꯅꯤꯅꯦꯍꯦ ꯑꯩꯁꯨ꯫ ꯏꯇꯥꯎ, ꯅꯦꯄꯥꯂꯤ ꯃꯆꯥ ꯑꯃ ꯌꯨꯝ ꯁꯪꯅꯕ ꯂꯩꯔꯤꯗꯨꯒꯅꯦ꯫ ꯍꯣꯏꯅꯦ, ꯍꯣꯏꯅꯦ꯫ ꯏꯆꯥꯅꯨꯄꯤꯅꯦꯅ ꯃꯄꯥ ꯂꯩꯔꯤꯗꯨꯅ ꯅꯣꯡ ꯐꯥꯗꯣꯛ ꯂꯥꯛꯑꯒꯅꯦ ꯋꯥꯈꯜꯁꯦ ꯈꯔ ꯒ꯭ꯌꯥꯟ ꯍꯦꯛ ꯇꯥꯏꯌꯦ꯫ ꯅꯦꯅꯥ ꯍꯦꯛ ꯇꯥꯔꯤꯌꯦ꯫ ꯍꯦ, ꯑꯗꯨꯅꯤꯅꯦ ꯏꯇꯥꯎ, ꯑꯩꯒꯤꯁꯨꯅꯤꯅꯦ꯫ ꯍꯣ, ꯍꯣ, ꯇꯧꯔꯤꯁꯦ꯫ ꯑꯗꯨꯅꯤ꯫ ꯍꯟꯗꯛ ꯌꯦꯡꯉꯣ, ꯏꯆꯥꯅꯨꯄꯥꯗꯨ ꯃꯄꯥꯟ ꯂꯝꯗ ꯂꯩꯈ꯭ꯔꯦ ꯑꯗꯣ, ꯃꯥꯁꯇꯔ ꯇꯧꯔꯤꯕꯅꯦ, ꯍꯦꯛꯇ ꯂꯩꯊꯣꯛꯈ꯭ꯔꯦ꯫ ꯍꯣꯏꯅꯦ꯫ ꯍꯥ? ꯑꯗꯩ ꯏꯊꯟꯗ ꯂꯩꯕ ꯅꯨꯡꯉꯥꯏꯇꯦ ꯑꯗꯨꯅ ꯏꯆꯥꯅꯨꯄꯤꯁꯤꯕꯨ ꯅꯨꯄꯥꯁꯤ ꯌꯧ ꯏꯜꯍꯟꯗꯅ ꯌꯨꯝ ꯑꯁꯤꯗ ꯈꯔ ꯅꯨꯡꯉꯥꯏꯗ ꯏꯪꯅ ꯆꯤꯛꯅ ꯂꯩꯒꯗ꯭ꯔꯥ ꯍꯥꯏꯕꯕꯨ ꯅꯣꯡꯉꯥꯟꯕ ꯁꯦꯀꯦꯟ ꯀꯥꯡꯗꯦꯅꯦ ꯐꯨꯅꯔꯛꯏꯕ, ꯆꯩꯅꯔꯤꯕ, ꯂꯥꯎꯅꯔꯤꯁꯦ꯫ ꯃꯥꯅꯤꯅꯦ, ꯏꯇꯥꯎ꯫ ꯁꯤꯔꯣ ꯅꯨꯡꯉꯥꯏꯕ ꯁꯤꯕꯣ? ꯑꯗꯨꯅꯤꯅꯦ, ꯌꯨꯝꯗꯁꯨ ꯄꯥꯈ꯭ꯔꯥ ꯑꯣꯏꯕ ꯑꯩꯈꯣꯏ ꯅꯨꯡꯉꯥꯏꯕꯁꯤꯕꯣ ꯁꯤꯔꯣ? ꯑꯗꯨꯅꯤꯅꯦ, ꯅꯨꯡꯉꯥꯏꯐꯝ ꯈꯪꯗꯅ ꯄꯨꯟꯁꯤꯁꯦ ꯂꯦꯜꯂꯤꯕꯅꯤꯅꯦ꯫ ꯑꯦ, ꯑꯗꯨꯗ ꯈꯪꯗꯦ ꯏꯇꯥꯎ꯫ ꯍꯟꯗꯛꯇꯤꯅꯦ ꯑꯩ ꯏꯆꯥꯅꯨꯄꯥꯅ ꯍꯦꯛ ꯊꯣꯔꯛꯄꯒꯅꯦ, ꯃꯌꯨꯝ ꯃꯀꯩ ꯄꯥꯟꯁꯤꯟꯕꯤꯔꯁꯅꯨ ꯈꯜꯂꯤ꯫ ꯑꯗꯨꯃꯛꯅꯤꯅꯦ ꯏꯇꯥꯎ ꯑꯩꯅ ꯄꯥꯝꯃꯤꯁꯦ꯫ ꯃꯈꯣꯏ ꯑꯅꯤ ꯍꯦꯛ ꯊꯣꯛꯂꯛꯄꯒ ꯂꯨꯍꯣꯡ ꯈꯣꯡꯗꯣꯡꯕꯗꯣ ꯃꯗꯨꯅꯦꯕ ꯑꯩꯅ, ꯉꯥꯏꯈꯣ ꯏꯇꯥꯎ꯫ ꯍꯥꯏꯌꯨꯅꯦ ꯏꯇꯥꯎ꯫ ꯉꯥꯏꯈꯣ꯫ ꯀꯔꯤ ꯂꯩꯔꯦ? ꯏꯆꯥꯅꯨꯄꯥ꯫ ꯁꯅꯥꯊꯣꯏ, ꯀꯩꯗꯧꯔꯒꯦ? ꯅꯠꯇꯦ, ꯁꯐꯗꯔꯖꯪ ꯑꯦꯔꯤꯌꯥꯗ ꯑꯦꯛꯁꯤꯗꯦꯟ ꯑꯃ ꯊꯣꯛꯑꯦꯅ ꯇꯥꯈꯤ꯫ ꯆꯨꯝꯃꯤ, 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 ꯆꯨꯝꯃꯤ꯫ ꯀꯩꯗꯧꯕ ꯌꯥꯎꯈ꯭ꯔꯒꯦ? ꯑꯩ ꯑꯃꯨꯛ ꯍꯟꯅ ꯇꯥꯈꯤꯗ꯭ꯔꯦꯅꯦ꯫ ꯏꯇꯥꯎ, ꯑꯩ ꯌꯥꯝ ꯄꯥꯈꯠꯂꯨꯔꯕꯅꯦ꯫ ꯑꯗꯨꯕꯨꯅꯦ, ꯍꯥ? ꯃꯥꯒꯤ ꯃꯃꯥꯟꯅꯕꯤ ꯀꯦꯔꯦꯂꯥꯗꯒꯤ ꯗꯣꯛꯇꯔ ꯅꯨꯄꯤ ꯑꯃꯅ ꯊꯦꯡꯅꯗꯅ ꯁꯐꯗꯔꯖꯪ ꯑꯦꯔꯤꯌꯥꯗꯨꯒꯤ ꯍꯣꯁꯄꯤꯇꯥꯜ ꯑꯃꯗ ꯄꯨꯈꯠꯂꯒ ꯐꯥꯔꯁ ꯑꯦꯗ ꯄꯤꯗꯅ ꯈꯔ ꯐꯔ ꯃꯥꯜꯂꯦ꯫ ꯑꯣ꯫ ꯌꯥꯝꯅ ꯊꯤꯅ ꯁꯣꯛꯄꯗꯤ ꯅꯠꯇꯦꯗ, ꯈꯨꯠꯀꯁꯤ ꯈꯔ ꯍꯨꯕꯥꯠ꯫ ꯑꯗꯨ ꯃꯉꯥꯏꯔꯦ꯫ ꯑꯩꯗꯤ ꯌꯥꯝꯅ ꯊꯤꯅ ꯁꯣꯛꯎꯕ꯭ꯔꯥ ꯍꯥꯏꯅ ꯑꯩꯗꯤ ꯄꯥꯈꯠꯂꯨꯔꯕꯅꯤꯅꯦ, ꯏꯇꯥꯎ꯫ ꯏꯇꯥꯎ, ꯍꯧꯖꯤꯛꯀꯥꯟꯁꯦ ꯒꯥꯔꯤ ꯊꯧꯕꯁꯦ ꯌꯥꯝ ꯆꯦꯛꯁꯤꯟꯗ ꯌꯥꯗ꯭ꯔꯦꯀꯣ꯫ ꯆꯨꯝꯃꯕꯅꯤ, ꯏꯇꯥꯎ, ꯆꯨꯝꯃꯕꯅꯤ꯫ ꯃꯥꯡꯂꯣꯝꯗꯗꯤꯅꯦ ꯈꯔꯕꯨ ꯂꯥꯏꯔꯤ ꯎꯕꯅꯤꯅ, ꯇꯨꯡꯂꯣꯝꯗꯒꯤ ꯄꯥꯏꯁꯜꯂꯒ ꯊꯣꯝꯕꯤꯔꯛꯀꯗ꯭ꯔꯥ ꯍꯥꯏꯁꯦ? ꯃꯗꯨꯅꯤꯅꯦ꯫ ꯑꯩꯗꯤꯅꯦ ꯆꯤꯡꯅꯕꯗ ꯂꯣꯏꯔꯕꯅꯤꯀꯣ꯫ ꯋꯥꯀꯤꯡ ꯆꯠꯄ ꯐꯥꯎꯗꯅꯦ, ꯈꯨꯟꯒꯤ ꯂꯩꯔꯛꯇꯨꯗꯅꯦ ꯋꯥꯀꯤꯡ ꯆꯠꯂꯒ ꯑꯩꯗꯤ ꯂꯦꯟꯖꯔꯦ, ꯏꯇꯥꯎ꯫ ꯃꯗꯨꯅ ꯐꯔꯕꯅꯤ, ꯏꯇꯥꯎ꯫ ꯑꯩꯅ ꯄꯥꯈꯠꯂꯤꯁꯦ ꯑꯇꯩ ꯅꯠꯇꯦ, ꯍꯧꯖꯤꯛ ꯑꯅꯧꯕ ꯒꯥꯔꯤ ꯑꯃ ꯊꯣꯔꯛꯏꯅꯦ, ꯏꯁꯨ ꯇꯧꯔꯤꯃꯤꯅꯦ ꯍꯥꯏꯗꯅ꯫ ꯍꯣꯏꯅꯦ꯫ ꯀꯝꯄꯅꯤꯅꯗꯤ ꯆꯨꯝꯅꯗꯤ ꯇꯧꯔꯝꯕꯗꯤ ꯌꯥꯏ꯫ ꯑꯗꯨ ꯏꯇꯥꯎ꯫ ꯌꯦꯡꯉꯨ꯫ ꯀꯗꯥꯏꯗꯒꯤ? ꯇꯨꯠ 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 ꯂꯥꯎꯕ ꯃꯈꯣꯜ ꯑꯃ ꯌꯥꯎꯁꯜꯂꯛꯑꯦ꯫ ꯀꯤꯂꯣꯃꯤꯇꯔ ꯃꯈꯥꯏꯃꯨꯛ ꯋꯥꯠꯂꯤꯉꯩꯗ ꯃꯈꯣꯜ ꯇꯥꯔꯝꯃꯤ꯫ ꯃꯗꯨꯗꯤ ꯇꯥꯈꯤꯗꯕꯗꯨꯅ, ꯇꯥꯈꯤꯗꯕꯗꯨꯅ ꯆꯨꯝꯅ ꯒꯥꯔꯤ ꯊꯧꯖꯔꯤꯕ ꯑꯩꯒꯤ ꯃꯄꯥꯁꯤꯗ ꯐꯪ, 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 ꯐꯪ꯫ ꯑꯣꯍꯣ꯫ ꯑꯩ ꯉꯥꯏꯍꯥꯛ ꯈꯪꯉꯤꯅꯦ ꯑꯗꯣ꯫ ꯏꯇꯥꯎ ꯏꯕꯣ ꯈꯣꯡꯕꯥꯟꯗ ꯊꯧꯗꯔꯤꯃꯤꯅꯦ꯫ ꯈꯪꯕ ꯌꯥꯎꯔꯤꯃꯤꯅꯦ꯫ ꯈꯪꯉꯤꯃꯤꯅꯦ꯫ ꯑꯗꯨꯒꯨꯝꯕ ꯒꯥꯔꯤꯗꯨꯕꯨ ꯀꯔꯝꯕ ꯃꯃꯥ ꯃꯄꯥ ꯑꯣꯏꯕꯁꯤꯡꯅ ꯂꯩꯕꯤꯔꯤꯅꯣ ꯁꯤꯅꯦ ꯑꯩꯅ ꯈꯜꯂꯤꯁꯦ꯫ ꯈꯪꯗ꯭ꯔꯦꯗ ꯏꯇꯥꯎ ꯍꯧꯖꯤꯛꯀꯥꯟꯁꯦ꯫ ꯏꯍꯦ, ꯏꯇꯥꯎ, ꯑꯇꯩ ꯀꯩꯗꯧꯔꯦ? ꯋꯥꯔꯤ꯫ ꯑꯩꯒꯤ ꯏꯆꯥꯅꯨꯄꯥꯗꯨꯒ, ꯍꯩ, ꯏꯆꯥꯅꯨꯄꯤꯗꯨꯒ ꯊꯣꯔꯛꯀꯅꯤ ꯍꯥꯏꯕꯒꯨꯝ ꯇꯥꯔꯤꯅꯦ ꯃꯈꯣꯏ ꯑꯅꯤꯁꯦ꯫ ꯍꯣꯏꯅꯦ, ꯏꯇꯥꯎ, ꯑꯩꯁꯨ ꯑꯗꯨꯝꯅ ꯇꯥꯏꯅꯦ, ꯑꯩꯁꯨ ꯑꯗꯨꯝꯅ ꯇꯥꯏꯅꯦ, ꯄꯨꯟꯅ ꯂꯥꯛꯀꯅꯤ ꯍꯥꯏꯕꯁꯤ ꯇꯥꯏꯅꯦ꯫ ꯉꯁꯤꯅꯤꯅꯦ꯫ ꯉꯥꯏꯈꯣꯅꯦ, ꯏꯇꯥꯎ꯫ ꯍꯧꯖꯤꯛꯀꯥꯟꯒꯤ ꯂꯩꯁꯥ ꯄꯥꯈꯪꯁꯤꯡꯁꯤꯗꯤ ꯄꯨꯟꯅ ꯄꯨꯟꯅꯒ ꯆꯠꯃꯤꯟꯅꯕꯨ ꯐꯪꯉꯤ꯫ ꯅꯣꯏ ꯑꯩꯈꯣꯏꯒꯤ ꯄꯥꯈꯪ ꯌꯥꯉꯪ ꯐꯥꯔꯛꯄ ꯃꯇꯝꯗꯨꯗ ꯅꯨꯡꯁꯤꯅꯕꯤꯗꯨꯕꯨ ꯑꯃꯨꯛꯇꯪ ꯎꯅꯖꯔꯕꯗꯤ ꯀꯥꯏꯅ ꯃꯇꯝ ꯊꯥꯅꯕꯗ, ꯃꯇꯝꯗꯣ ꯊꯤꯕꯗ ꯑꯩꯈꯣꯏ ꯅꯣꯡꯃꯥꯏꯖꯤꯡ, ꯅꯤꯡꯊꯧꯀꯥꯕ, ꯂꯩꯕꯥꯠꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖ, ꯅꯣꯡꯃꯥꯏꯖꯤꯡ, ꯅꯤꯡꯊꯧꯀꯥꯕ, ꯂꯩꯕꯥꯠꯄꯣꯛꯄ, ꯌꯨꯝꯁꯀꯩꯁ, ꯅꯨꯃꯤꯠ ꯃꯁꯤꯡ ꯊꯤꯕꯗ ꯈꯨꯗꯥꯡ ꯁꯣꯛꯇ꯭ꯔꯣ? ꯆꯣꯛꯊꯔꯤꯕꯅꯤ꯫ ꯑꯗꯣ ꯍꯧꯖꯤꯛꯇꯤ ꯃꯣꯏꯗꯤ ꯄꯨꯂꯞ ꯄꯨꯂꯞꯀꯥꯁꯦ ꯀꯣꯏꯕ ꯆꯠꯃꯤꯟꯅꯔꯦꯅꯦ, ꯏꯇꯥꯎ꯫ ꯏꯇꯥꯎ, ꯈꯟꯕꯤꯔꯨꯅꯨ, ꯍꯧꯖꯤꯛꯇꯤ ꯀꯝꯄ꯭ꯌꯨꯇꯔꯒꯤ ꯁꯥꯏꯟꯇꯤꯁꯀꯤ ꯃꯇꯝꯅꯤ, ꯆꯥꯎꯈꯠꯂꯕ ꯃꯇꯝꯅꯤ꯫ ꯃꯥꯅꯤ꯫ ꯌꯦꯡꯉꯨ, ꯍꯧꯖꯤꯛ ꯃꯈꯣꯏ ꯚꯤꯗꯤꯑꯣꯗꯨꯕꯨ ꯚꯤꯗꯤꯑꯣ ꯀꯣꯂꯤꯡ ꯀꯥꯏꯅ ꯊꯣꯛꯂꯛꯑꯦꯅꯦ, ꯌꯥꯎꯔꯦꯅꯦ꯫ ꯆꯨꯝꯃꯦ, ꯏꯇꯥꯎ꯫ ꯑꯔꯥꯞꯄ ꯐꯣꯔꯦꯟꯗ ꯂꯩꯔꯁꯨ, ꯃꯅꯤꯄꯨꯔꯗ ꯂꯩꯔꯁꯨ, ꯚꯤꯗꯤꯑꯣ ꯀꯣꯂꯤꯡ ꯑꯗꯨ ꯐꯣꯟꯗ ꯋꯥꯔꯤ ꯁꯥꯟꯅ ꯌꯥꯔꯦꯅꯦ, ꯁꯛꯀ ꯁꯛꯀ ꯎꯅꯔꯒ꯫ ꯑꯦꯔꯥ, ꯏꯇꯥꯎ꯫ ꯑꯗꯨꯒꯤ ꯈꯨꯅꯨꯡꯉꯥꯏꯗꯨꯕꯨ ꯅꯨꯡꯉꯥꯏꯕ ꯃꯈꯜ ꯑꯃꯅꯤ ꯀꯔꯤꯒꯤ? ꯍꯧꯖꯤꯛꯀꯥꯟꯒꯤ ꯄꯥꯈꯪ ꯂꯩꯁꯥꯕꯤꯁꯤꯒꯤ ꯅꯨꯡꯁꯤꯅꯕꯒꯤ ꯅꯨꯡꯉꯥꯏꯕꯗꯨꯒ ꯑꯩꯈꯣꯏ ꯃꯍꯧꯁꯥꯒꯤ ꯅꯨꯡꯉꯥꯏꯕꯗꯨ ꯌꯧ ꯐꯪꯄꯣꯟꯇꯦꯗ꯫ ꯍꯣꯏ, ꯑꯗꯨꯕꯨꯗꯤ ꯈꯦꯠꯅꯕ ꯇꯥꯕꯅꯤ, ꯏꯇꯥꯎ, ꯈꯦꯠꯅꯕꯅꯤ꯫ ꯅꯠꯇꯦꯅꯦ, ꯑꯩꯈꯣꯏꯅ ꯄꯥꯈꯪ ꯌꯪ ꯌꯪ ꯐꯥꯔꯛꯄ ꯃꯇꯝꯗꯨꯗ ꯍꯥꯏꯌꯨ, ꯍꯥꯏꯌꯨ꯫ ꯂꯤꯀꯣꯟ ꯁꯥꯟꯅꯕꯒꯤ ꯅꯨꯡꯉꯥꯏꯕꯗꯨꯕꯨ ꯍꯥꯏꯌꯨ, ꯍꯥꯏꯃꯥ꯫ ꯃꯈꯣꯏꯕꯨ ꯍꯧꯖꯤꯛ ꯐꯪꯒꯗ꯭ꯔꯣ? ꯐꯪꯉꯔꯣꯏ, ꯐꯪꯉꯔꯣꯏ, ꯐꯪꯉꯔꯣꯏ꯫ ꯌꯦꯡꯉꯨ꯫ ꯃꯥꯡꯒꯣꯜ ꯄꯥꯛꯈ꯭ꯔꯕꯗꯨꯗ ꯂꯩꯁꯥꯕꯤ ꯄꯥꯈꯪ, ꯂꯩꯁꯥꯕꯤ ꯄꯥꯈꯪ, ꯂꯩꯁꯥꯕꯤ ꯄꯥꯈꯪ ꯄꯔꯦꯡ ꯇꯣꯔꯣꯛ ꯑꯣꯏꯅ ꯐꯝꯃꯤꯟꯅꯔꯦꯔꯒ ꯃꯌꯥꯏꯗ ꯈꯥꯏꯕꯣꯛ ꯈꯥꯏꯔꯒ ꯃꯤꯆꯪ ꯃꯤꯆꯪ ꯈꯥꯏꯗꯣꯛꯅꯔꯤꯃꯤꯗꯣ꯫ ꯆꯨꯝꯃꯤ꯫ ꯃꯗꯨꯗ ꯄꯦꯇ꯭ꯔꯣꯜ ꯃꯦꯆ ꯑꯃ ꯃꯌꯥꯏꯗ ꯊꯥꯜꯂꯒ ꯊꯥꯜꯂꯤꯕꯅꯤꯗꯣ꯫ ꯂꯤꯀꯣꯟ ꯁꯥꯟꯅꯕꯒꯤ ꯅꯨꯡꯉꯥꯏꯗꯨꯕꯨ ꯃꯈꯣꯏ ꯍꯧꯖꯤꯛ ꯐꯪꯈꯤꯗ꯭ꯔꯅꯦ? ꯑꯩꯒꯤ ꯏꯄꯥ ꯍꯦꯛ ꯌꯧꯔꯛꯄꯗ ꯂꯤꯀꯣꯟ ꯃꯔꯨꯗꯨ ꯇꯥꯞ ꯄꯥꯏꯔꯒ ꯆꯨꯝꯃꯦ꯫ ꯅꯥꯌꯨꯝꯗꯨꯗ ꯁꯦꯠ ꯂꯪꯕ ꯃꯇꯝꯗ, ꯃꯔꯨ ꯇꯔꯨꯛꯇꯣ ꯁꯠ ꯂꯣꯡꯕ ꯃꯇꯝꯗ ꯄꯟꯊꯥ ꯊꯣꯛꯑꯦ, ꯌꯥ ꯂꯥꯎ ꯍꯔꯥꯎꯔꯔꯤꯃꯤꯅꯦ꯫ ꯃꯗꯨꯒꯤ ꯃꯇꯝꯗꯨꯕꯨ ꯍꯧꯖꯤꯛꯀꯥꯟꯒꯤ ꯄꯥꯈꯪ ꯂꯩꯁꯥꯕꯤꯁꯤꯅ ꯐꯪꯕ ꯍꯧꯅꯗꯦꯗ ꯏꯇꯥꯎ꯫ ꯐꯪꯕ ꯉꯝꯄꯣꯠꯇꯦ, ꯐꯪꯕ ꯉꯝꯄꯣꯠꯇꯦ꯫ ꯐꯪꯉꯣꯏ ꯍꯥꯏꯕ ꯀꯥꯟꯅꯗꯦ꯫ ꯐꯪꯉꯣꯏ, ꯐꯪꯉꯣꯏ, ꯐꯪꯉꯣꯏ꯫ ꯍꯥꯏꯗꯤ, ꯑꯗꯨ ꯏꯇꯥꯎ ꯌꯦꯡꯉꯨꯅꯦ ꯍꯦ꯫ ꯂꯤꯀꯣꯟ ꯁꯥꯟꯅꯕꯗꯨꯗ ꯑꯩꯒꯤ ꯃꯄꯥ ꯌꯧꯔꯀꯥꯟꯗꯨꯗ ꯍꯥ, ꯑꯩ ꯏꯃꯧꯒꯤ ꯃꯃꯧ, ꯏꯃꯥꯒꯤ ꯃꯃꯧ, ꯍꯥ, ꯅꯨꯡꯁꯤꯕꯤ ꯅꯪꯒꯤ ꯅꯈꯨꯠꯇꯅꯤꯀꯣ ꯃꯔꯨ ꯑꯁꯤ ꯁꯤꯟꯅꯖꯔꯦ ꯀꯥꯏꯅ꯫ ꯏꯃꯥ ꯏꯄꯦꯝꯃ, ꯍꯛꯆꯥꯡꯒꯁꯤ ꯇꯨ ꯀꯌꯥꯁꯤ ꯈ꯭ꯌꯥꯎ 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 ꯆꯨꯡꯉꯤꯃꯤꯗꯣ꯫ ꯍꯦꯔꯥ, ꯅꯪꯗꯤ ꯍꯧꯖꯤꯛꯇ ꯇꯨ ꯆꯨꯡꯉꯤ, ꯑꯩꯗꯤ ꯉꯁꯥꯏꯅ ꯂꯥꯏꯍꯧ ꯍꯧꯈ꯭ꯔꯕꯅꯤ꯫ ꯍꯧꯔꯦ꯫ ꯉꯥꯏꯈꯣ, ꯏꯇꯥꯎ꯫ ꯍꯥꯏꯌꯨꯅꯦ꯫ ꯑꯉꯥꯡ ꯑꯅꯤꯁꯦ ꯊꯣꯛꯂꯛꯑꯒ ꯂꯨꯍꯣꯡꯒꯗꯧꯔꯃꯤꯅ꯫ ꯍꯣꯏ, ꯍꯣꯏ꯫ ꯅꯨꯃꯤꯠ ꯑꯐꯕ ꯑꯃ ꯌꯦꯡꯅꯅꯕ ꯄꯥꯟꯖꯤꯗ ꯆꯠꯂꯒꯅꯦ ꯑꯝꯇ ꯌꯦꯡꯊꯣꯛꯁꯤ꯫ ꯀꯔꯤꯒꯤ ꯄꯥꯟꯖꯤꯅꯣ? ꯀꯩꯅꯣ ꯍꯥꯏꯁꯤꯕꯣ? ꯍꯥ? ꯑꯩꯈꯣꯏ ꯅꯠꯇꯦ, ꯁꯦꯟ ꯄꯥꯏꯗꯕ ꯅꯠꯇꯦ꯫ ꯂꯩꯄꯥꯛ ꯃꯤꯌꯥꯝ ꯑꯁꯤꯅ, ꯍꯥ, ꯀꯔꯣꯔꯄꯇꯤ ꯑꯅꯤ ꯇꯤꯟꯅꯔꯤ ꯍꯥꯏꯅ ꯈꯪꯅꯔꯤꯕꯅꯤ꯫ ꯁꯤꯗ ꯋꯥꯔꯜꯗ ꯊꯦꯠꯂꯤꯕ ꯀꯦꯂꯦꯟꯗꯔꯕꯨ ꯇꯥꯞꯄꯅ ꯂꯧꯊꯔꯒ ꯏꯇꯥꯎ ꯏꯕꯥꯅꯤ ꯌꯦꯡꯃꯤꯟꯅꯔꯒ ꯑꯐꯕ ꯅꯨꯃꯤꯠ ꯑꯃ ꯂꯦꯞꯄꯒ ꯁꯠ ꯍꯣꯡꯗꯣꯛꯈ꯭ꯔ ꯂꯣꯏꯔꯦ ꯄꯣꯠꯇꯨꯕꯨ꯫ ꯑꯃꯨꯛ ꯄꯥꯟꯖꯤ ꯅꯨꯡꯖꯤ ꯍꯥꯏꯅ꯫ ꯑꯁ! ꯍꯥꯏ, ꯍꯥꯏ꯫ ꯏꯇꯥꯎꯒꯨꯝ ꯉꯥꯡ ꯍꯥꯏꯔꯗꯤ ꯄꯥꯟꯖꯤꯁꯤꯡꯁꯦ ꯆꯔꯥ ꯍꯦꯟ ꯁꯤꯕ ꯇꯥꯔꯦ, ꯏꯇꯥꯎ꯫ ꯍꯦ, ꯑꯇꯩ ꯂꯥꯏꯔꯤꯅꯦ꯫ ꯃꯇꯝꯗꯤ ꯌꯧꯁꯜꯂꯦ, ꯑꯉꯥꯡꯁꯤꯡꯁꯤ ꯂꯧꯅꯕ ꯊꯣꯔꯛꯑꯣ, ꯍꯣ, ꯍꯣ꯫ ꯑꯦꯌꯥꯔꯄꯣꯔꯠꯇ ꯆꯠꯅꯕ ꯇꯧꯁꯤ ꯀꯩꯗꯧꯒꯦ? ꯌꯥꯔꯦ, ꯀꯩꯗꯧꯒꯦꯅꯦ? ꯍꯥ꯫ ꯃꯇꯝꯗꯤ ꯈꯤꯇꯪꯗꯤ ꯉꯟꯕ꯫ ꯍꯩ, ꯀꯅꯥꯅꯣ ꯒꯥꯔꯤ ꯑꯃꯗꯤ ꯊꯧꯖꯤꯟꯈꯤꯗꯣ? ꯀꯅꯥꯅꯣꯅꯦ? ꯍꯩ, ꯁꯅꯥꯊꯣꯏꯗꯤ ꯍꯜꯂꯛꯑꯦꯅꯦ ꯁꯤꯗꯤ꯫ ꯍꯩ, ꯂꯥ, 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 ꯑꯩꯈꯣꯏꯗꯤ ꯑꯣꯛꯄ ꯆꯠꯀꯦꯅ ꯇꯧꯔꯒ ꯅꯣꯏꯅ ꯍꯥꯟꯅ ꯍꯦꯛꯇ ꯌꯧꯁꯜꯂꯛꯑꯦ꯫ ꯕꯕꯥ꯫ ꯌꯥꯔꯦ, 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 ꯌꯥꯔꯦ꯫ ꯌꯥꯔꯦꯅꯦ, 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 ꯌꯥꯔꯦ꯫ ꯍꯦ, ꯉꯥꯏꯈꯣ, ꯅꯪꯗꯤ ꯀꯝꯗꯧꯅ ꯂꯩꯕ, ꯍꯥ? ꯅꯪ ꯑꯩꯈꯣꯏꯅꯤꯗꯤ ꯏꯆꯥꯕꯨ ꯑꯦꯌꯥꯔꯄꯣꯔꯠꯇ ꯂꯧꯕ ꯂꯥꯛꯀꯦꯅ ꯈꯟꯕꯅꯤ꯫ ꯍꯩ, ꯅꯠꯇꯦ꯫ ꯕꯕꯥ, ꯑꯩꯒ ꯑꯩꯈꯣꯏ ꯃꯔꯨꯞ ꯑꯃꯒ ꯑꯩꯈꯣꯏ ꯑꯍꯨꯝ ꯄꯨꯟꯅ ꯊꯣꯛꯃꯤꯟꯅꯔꯛꯄꯅꯤ꯫ ꯍꯩ, ꯉꯥꯏꯈꯣ꯫ ꯏꯆꯥꯅꯨꯄꯤꯒ ꯅꯪꯒ ꯄꯨꯟꯅ ꯊꯣꯛꯂꯛꯀꯅꯤ ꯍꯥꯏ, ꯏꯆꯥꯅꯨꯄꯤꯗꯨꯗꯤ ꯀꯥꯏ ꯊꯅꯝꯃꯦ? ꯀꯗꯥꯏ ꯊꯅꯝꯃꯒꯦ? ꯄꯥꯕꯨꯡ, ꯍꯥ? ꯆꯪꯈꯣꯟꯕꯤꯗꯤ ꯑꯩꯅ ꯌꯨꯝꯗ ꯊꯥꯗꯖꯔꯝꯃꯕꯅꯦ꯫ ꯌꯨꯝꯗ? ꯍꯣꯏ, ꯄꯥꯕꯨꯡ꯫ ꯑꯣ, ꯌꯥꯝ ꯐꯔꯦ, ꯌꯥꯝ ꯐꯔꯦ, ꯌꯥꯝ ꯅꯨꯡꯉꯥꯏꯔꯦ, ꯌꯥꯝ ꯅꯨꯡꯉꯥꯏꯔꯦ꯫ ꯑꯦ, ꯉꯥꯏꯈꯣ꯫ ꯀꯔꯤ ꯂꯩꯔꯒꯦ, ꯄꯥꯕꯨꯡ? ꯑꯩ ꯅꯪꯉꯣꯟꯗ ꯋꯥ ꯑꯃ ꯍꯪꯒꯦ꯫ ꯀꯩꯗꯧꯔꯒꯦ, ꯄꯥꯕꯨꯡ? ꯅꯈꯣꯏ ꯑꯅꯤꯁꯤ ꯍꯧꯖꯤꯛꯇꯤ ꯃꯥꯁꯇꯔ ꯂꯣꯏꯔꯕꯅꯤ꯫ ꯍꯣꯏ꯫ ꯇꯨꯡꯒꯤ ꯄꯨꯟꯁꯤꯗ ꯑꯐꯕ ꯊꯕꯛ ꯊꯧꯔꯝ ꯀꯔꯤ ꯀꯔꯤ ꯄꯥꯏꯈꯠꯀꯦꯅ ꯈꯜꯂꯤ? ꯍꯥꯏꯌꯨ, ꯍꯥꯏꯌꯨ꯫ ꯏꯆꯥꯒꯤ꯫ ꯅꯪꯒꯤ ꯑꯦꯝ ꯑꯦꯟ ꯑꯣꯕꯖꯦꯛ ꯀꯔꯤꯅꯣ? ꯏꯆꯥꯒꯤ ꯑꯄꯥꯝꯕꯗꯣ ꯑꯗꯨ ꯍꯥꯏꯒꯗꯣ꯫ ꯍꯥꯏꯌꯨ꯫ ꯍꯥꯏꯌꯨ꯫ ꯄꯥꯕꯨꯡ꯫ ꯍꯥꯏꯌꯨꯅꯦ꯫ ꯅꯆꯥꯗꯤ ꯄꯨꯟꯁꯤꯁꯤꯗ ꯒꯣꯔꯃꯦꯟ ꯖꯣꯕꯇꯤ ꯇꯧꯔꯔꯣꯏ ꯍꯥꯏꯅ ꯋꯥꯁꯛꯈ꯭ꯔꯦ, ꯕꯕꯥ꯫ ꯑꯗꯨꯗꯤ ꯀꯔꯤ ꯇꯧꯗꯣꯔꯤꯕ? ꯑꯗꯨꯅ ꯕꯕꯥ, ꯑꯩꯅ ꯄꯤꯛꯂꯤꯉꯩꯗꯒꯤ ꯕꯕꯥꯅ ꯕꯦꯡꯛꯇ ꯐꯤꯛꯁ ꯗꯤꯄꯣꯖꯤꯠ ꯊꯝꯕꯤꯁꯤꯈꯤꯕ, ꯑꯗꯨꯒ ꯕꯕꯥ ꯑꯩꯈꯣꯏꯒꯤ ꯂꯩꯖꯔꯤꯕ ꯁꯝꯄꯇꯤ ꯂꯟ ꯊꯨꯝ ꯃꯌꯥꯝꯁꯦ ꯄꯨꯂꯞ ꯑꯩꯒꯤ ꯉꯥꯛꯇ ꯑꯣꯏꯔꯕꯅꯤꯅ ꯕꯕꯥ꯫ ꯍꯣꯏꯅꯦ꯫ ꯕꯕꯥ, ꯅꯆꯥꯒꯤ ꯄꯥꯟꯗꯝ ꯍꯥꯏꯕꯗꯤ ꯍꯥꯏꯌꯨ꯫ ꯁꯣꯁꯤꯌꯦꯜ ꯋꯥꯔꯛꯇꯣ ꯃꯥꯏ ꯑꯣꯟꯁꯤꯟꯖꯔꯒꯦ ꯕꯕꯥ꯫ ꯀꯔꯝꯕ ꯃꯈꯜ? ꯑꯗꯨꯅ ꯕꯕꯥ, ꯇꯥꯏꯕꯪꯄꯥꯜ ꯑꯁꯤꯗ ꯀꯅꯥꯅꯁꯨ ꯍꯟꯅ ꯌꯦꯡꯁꯤꯟꯕꯤꯗ꯭ꯔꯕ, ꯇꯥꯏꯕꯪꯄꯥꯜꯁꯤꯗ ꯃꯈꯣꯏꯒꯤꯅꯤ ꯍꯥꯏꯕ ꯀꯅꯥꯁꯨ ꯂꯩꯇ꯭ꯔꯕ ꯑꯣꯜ ꯑꯦꯖ ꯍꯣꯝ ꯅꯠꯇ꯭ꯔꯒ ꯑꯣꯔꯐꯥꯟ ꯍꯣꯝ ꯂꯤꯡꯈꯠꯄ ꯍꯥꯏꯕꯁꯦ ꯑꯩꯒꯤ ꯑꯃꯠꯇ ꯉꯥꯏꯔꯕ ꯄꯥꯟꯗꯝꯅꯤꯅꯦ, ꯄꯥꯕꯨꯡ꯫ Right, very good, my son. ꯑꯗꯨꯅꯤꯗꯅ꯫ ꯏꯄꯥꯅ ꯄꯥꯝꯕꯗꯨ ꯃꯗꯨꯃꯛꯅꯤ꯫ Yes. ꯀꯔꯤꯒꯤꯅꯣ ꯏꯆꯥꯒꯤ ꯄꯣꯛꯂꯤꯉꯩꯗꯒꯤ ꯗꯤꯒ꯭ꯔꯤ ꯄꯤꯁꯛꯄꯤꯉꯩꯗꯒꯤ ꯏꯄꯥꯅ ꯐꯤꯛꯁ ꯗꯤꯄꯣꯖꯤꯠ ꯏꯆꯥꯒꯤꯗꯃꯛ ꯊꯝꯕꯤꯈ꯭ꯔꯦ꯫ ꯍꯣꯏ, ꯕꯕꯥ꯫ ꯍꯧꯖꯤꯛ ꯑꯩꯒꯤ ꯂꯩꯔꯤꯕ ꯂꯟ ꯊꯨꯝ ꯃꯌꯥꯝ ꯑꯁꯤ ꯏꯆꯥꯒꯤꯗꯃꯛꯇꯅꯤ꯫ ꯍꯣꯏ꯫ ꯏꯆꯥꯒꯤ ꯑꯦꯀꯥꯎꯟꯗ ꯄꯨꯂꯞ ꯄꯥꯟꯁꯜ, ꯀꯔꯤꯒꯤ ꯏꯆꯥꯅ ꯃꯗꯨꯒꯤ ꯁꯦꯜ ꯀꯥꯏꯊꯣꯛꯀꯗꯧꯕ? ꯍꯣꯏ, ꯕꯕꯥ꯫ ꯏꯄꯥꯅ ꯂꯩꯔꯤꯁꯤꯗꯤ꯫ Thank you, ꯕꯕꯥ꯫ ꯍꯦ, ꯍꯦ, ꯍꯦ꯫ ꯉꯥꯏꯈꯣ꯫ ꯍꯦ, ꯍꯦ꯫ ꯊꯔꯣ! ꯊꯝꯕꯧ! ꯕꯕꯥ꯫ ꯍꯦ! ꯍꯦ, ꯅꯈꯣꯏ ꯅꯕꯥꯏ ꯂꯥꯛꯑꯦꯅꯦ, ꯍꯦ! ꯅꯠꯇꯦ, ꯑꯉꯥꯡꯈꯩ ꯀꯧꯊꯣꯛꯄꯤꯔꯨꯅꯨ꯫ ꯅꯈꯣꯏ ꯇꯥꯃꯣ ꯂꯥꯛꯏꯅꯦ, ꯍꯦ! ꯅꯕꯥꯏ ꯍꯜꯂꯛꯑꯦꯅꯦ, ꯍꯦ, ꯊꯝꯕꯧ! ꯀꯧꯊꯣꯛꯄꯤꯗ꯭ꯔꯁꯨ ꯌꯥꯔꯦ, ꯀꯩꯗꯧꯔꯒꯦ, ꯕꯕꯥ? ꯃꯣꯏ ꯃꯇꯩ ꯃꯅꯥꯎꯁꯤꯅ ꯈꯠꯅ ꯆꯩꯅꯕꯗꯩꯗ ꯇꯧ ꯂꯩꯅꯦ꯫ ꯏꯕꯦꯝꯃ, ꯂꯥꯎꯅꯦ, ꯂꯥꯎꯅꯦ꯫ ꯅꯕꯥꯏ ꯍꯜꯂꯛꯑꯦꯅꯦ, ꯅꯕꯥꯏ ꯍꯜꯂꯛꯑꯦꯅꯦ꯫ ꯍꯩ, ꯏꯆꯟ, ꯌꯥꯔꯦ, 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 ꯀꯩꯅꯣ, ꯏꯆꯟ, ꯌꯥꯔꯦ꯫ ꯍꯩ, ꯏꯕꯦꯝꯃ꯫ ꯑꯩ ꯂꯩꯔꯣ ꯍꯥꯏꯕ ꯂꯩꯔꯛꯇ꯭ꯔꯣ? ꯀꯔꯤꯗꯧꯕꯒꯤ ꯂꯩꯔꯣꯏꯗꯒꯦ? ꯏꯕꯦꯝꯃꯅ ꯑꯄꯥꯝꯕ ꯐꯤꯔꯣꯜꯁꯤꯡꯗꯣ, ꯇꯣ, ꯑꯩꯒꯤ ꯕꯦꯒꯁꯦ ꯂꯣꯏ ꯌꯥꯎꯔꯕꯅꯤꯅꯦ꯫ ꯑꯗꯣ ꯊꯝꯕꯧ, ꯏꯅꯝꯃꯗꯤ? ꯍꯩ, ꯀꯔꯤ ꯑꯉꯥꯡꯅꯣ ꯁꯤꯕꯣ? ꯃꯤ ꯃꯃꯥꯡꯁꯤꯗ꯫ ꯌꯥꯏ, ꯌꯥꯏ, ꯀꯩꯝ ꯀꯥꯏꯗꯦ, ꯀꯩꯝ ꯀꯥꯏꯗꯦ, ꯀꯩꯝ ꯀꯥꯏꯗꯦ꯫ ꯍꯦ, ꯄꯨꯁꯜꯂꯨ, ꯄꯨꯁꯜꯂꯨ꯫ ꯍꯦ, ꯍꯦ, ꯆꯠꯂꯣ꯫ ꯅꯈꯣꯏ ꯇꯥꯃꯣꯅ ꯆꯥꯅꯤꯡꯕ ꯏꯟꯁꯥꯡ ꯍꯥꯏꯕꯗꯨ ꯅꯪ ꯑꯦꯔꯦꯟꯖ ꯇꯧꯔꯕ꯭ꯔꯣ? ꯑꯁ, ꯇꯧꯔꯦ, ꯕꯕꯥ꯫ ꯄꯥꯕꯨꯡ꯫ ꯀꯔꯤ ꯀꯔꯤ ꯃꯊꯦꯜ ꯍꯥꯏꯌꯨ ꯌꯦꯡꯒꯦꯅꯦ? ꯑꯩꯈꯣꯏ ꯇꯥꯃꯣꯅꯅꯦ, ꯌꯣꯡꯆꯥꯛꯀ ꯑꯂꯨꯒ ꯏꯔꯣꯝꯕ ꯑꯃꯒꯅꯦ, ꯉꯥ ꯑꯇꯥꯎꯕꯒ ꯌꯥꯝ ꯄꯥꯝꯖꯕꯗꯣ, ꯑꯗꯨ ꯂꯣꯏ ꯇꯧꯔꯕꯅꯤ ꯃꯤ꯫ ꯐꯔꯦ, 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 ꯐꯔꯦ꯫ ꯍꯩ, ꯉꯥꯏꯈꯣ꯫ Very good. ꯍꯩ꯫ ꯑꯗꯨꯅꯤꯗꯅ꯫ ꯅꯪ ꯅꯕꯨꯡꯗꯤ ꯃꯇꯝ ꯀꯨꯏꯅ ꯃꯤꯔꯩꯕꯥꯛꯇ ꯂꯩꯔꯨꯕꯅꯤ꯫ ꯍꯥ? ꯃꯩꯇꯩ ꯑꯩꯈꯣꯏ ꯆꯠꯅꯕꯤ ꯀꯜꯆꯔꯗꯗꯤ ꯃꯇꯝ ꯁꯥꯡꯅ ꯃꯄꯥꯟ ꯂꯝꯗ ꯂꯩꯔꯨꯔꯕꯗꯤ, ꯍꯥꯏ, ꯊꯔꯣ, ꯂꯐꯨ ꯊꯔꯣꯗꯨꯕꯨ ꯅꯈꯣꯏꯕꯨ ꯐꯨꯠꯇꯣꯏꯁꯦ ꯀꯔꯤꯝꯇ ꯑꯦꯔꯦꯟꯖ ꯅꯠꯇꯦ, ꯑꯉꯥꯡ ꯋꯥꯅꯕꯅꯦ, ꯀꯩꯗꯧꯔꯒꯦ, ꯕꯕꯥ? ꯇꯧꯕ ꯌꯥꯗꯦ, ꯏꯕꯨꯡꯉꯣ, ꯇꯧꯕ ꯌꯥꯗꯦ, ꯃꯁꯤ꯫ ꯏꯕꯦꯝꯃ, ꯇꯧꯔꯨꯅꯨ, ꯌꯥꯔꯦ꯫ ꯑꯁ, ꯌꯥꯔꯦ, ꯌꯥꯔꯦ꯫ ꯑꯣ, ꯌꯥꯔꯦ, ꯌꯥꯔꯦ꯫ ꯑꯩ ꯆꯥꯅ ꯊꯛꯅꯕ ꯑꯦꯔꯦꯟꯖ ꯇꯧꯔꯝꯃꯒꯦꯀꯣ꯫ ꯍꯣꯏ, ꯍꯣꯏ, ꯍꯣꯏ꯫ ꯇꯥꯃꯣ, ꯊꯕꯛ ꯅꯪ ꯈꯔ ꯊꯨꯅ ꯑꯝꯇ ꯊꯤꯔꯨꯀꯣ꯫ ꯑꯣ, ꯑꯩ ꯂꯐꯨ ꯊꯔꯣꯗꯣ ꯕꯖꯥꯔꯗ ꯍꯦꯛꯇ ꯀꯥꯔ ꯍꯩ, ꯍꯩ, ꯆꯠꯂꯨ, ꯆꯠꯂꯨ, ꯆꯠꯂꯨꯅꯦ, ꯆꯠꯂꯨꯅꯦ, ꯆꯠꯂꯨꯅꯦ꯫ ꯑꯩ ꯏꯆꯟ, ꯏꯆꯟ ꯋꯥꯅꯕꯅꯦ꯫ ꯑꯩ ꯈꯔꯁꯨ ꯋꯥꯁꯅꯨ, ꯀꯩꯗꯧꯒꯦ ꯃꯥꯁꯨ? ꯍꯥ? ꯀꯌꯥꯝ ꯋꯥꯒꯦ ꯁꯤ ꯇꯧ ꯊꯕꯛꯇꯣ? ꯍꯥꯏ, ꯍꯥꯏ, ꯁꯅꯥꯊꯣꯏ꯫ ꯆꯠꯂꯨ, ꯆꯠꯂꯨ, ꯅꯪꯁꯨꯅꯦ, ꯃꯇꯝ ꯐꯤꯔꯣꯟꯗꯣ ꯍꯣꯡꯗꯣꯛ, ꯆꯠ, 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 ꯆꯠ꯫ ꯐꯤꯔꯣꯟ ꯍꯣꯡꯗꯣꯛ, ꯄꯣꯊꯥꯔꯣ, ꯆꯠꯂꯨ꯫ ꯕꯕꯥ, ꯑꯗꯨꯗꯤ ꯑꯩ ꯐꯤꯔꯣꯟ ꯑꯝꯇ ꯍꯣꯡꯗꯣꯛꯆꯔꯨꯒꯦ꯫ ꯑꯣ, ꯄꯥꯕꯨꯡ, ꯆꯠꯂꯨ, ꯆꯠꯂꯨ, ꯅꯆꯥ ꯏꯃꯨꯡꯗ ꯑꯝꯇ ꯆꯪꯖꯔꯨꯈꯤꯒꯦ꯫ ꯑꯩ, ꯄꯨꯟꯅ ꯆꯥꯛ ꯆꯥꯃꯤꯟꯅꯗꯣꯏꯅꯤꯀꯣ꯫ ꯆꯪꯉꯣ, ꯆꯪꯉꯣ, ꯆꯪꯉꯣ꯫ ꯅꯨꯡꯉꯥꯏꯔꯦ, ꯅꯨꯡꯉꯥꯏꯔꯦ, ꯁꯤꯗꯤ ꯅꯨꯡꯉꯥꯏꯕ ꯀꯔꯤ? ꯅꯨꯡꯉꯥꯏꯔꯦ, ꯁꯤꯗꯤ ꯍꯦꯟꯅ ꯅꯨꯡꯉꯥꯏꯕ ꯀꯔꯤ ꯂꯩꯔꯤ? ꯏꯇꯥꯎ, ꯌꯨꯝ ꯄꯥꯜꯍꯜꯂꯅꯤ꯫ ꯅꯨꯡꯉꯥꯏꯕ ꯃꯇꯣꯟ ꯂꯣꯝꯃꯕꯅꯤꯅ ꯏꯕꯥꯅꯤꯒꯤꯁꯨ ꯅꯨꯡꯉꯥꯏꯕ ꯊꯕꯛ ꯑꯃꯗꯤ ꯄꯥꯡꯊꯣꯛꯄ ꯌꯥꯏꯗ ꯅꯪꯁꯨ꯫ ꯀꯔꯤ ꯊꯕꯛꯅꯣ, ꯏꯇꯥꯎ? ꯇꯔꯥꯎꯉꯧ ꯍꯣꯇꯦꯜꯗ ꯆꯪꯉꯒ ꯄꯦ ꯃꯆꯥ ꯑꯃꯇꯪ ꯄꯥꯏꯔꯨꯁꯦꯕ꯭ꯔꯣ? ꯏꯇꯥꯎ, ꯃꯗꯨ ꯑꯩ ꯀꯨꯏꯔꯦ ꯇꯣꯛꯈꯤꯕ꯫ ꯑꯦ, ꯀꯝꯗꯧꯅ ꯇꯣꯛꯏꯕ? ꯑꯁ, ꯌꯥꯝ ꯏꯀꯥꯏꯕ ꯋꯥꯅꯤꯗ꯫ ꯀꯔꯤ ꯇꯧꯔꯒ ꯇꯣꯛꯈꯤꯒꯦꯅꯦ? ꯏꯃꯥꯟꯅꯕ ꯑꯃꯒꯤ ꯌꯨꯝ ꯁꯪꯒꯥꯕ ꯌꯥꯎꯔꯨꯔꯦꯕ, ꯏꯇꯥꯎ꯫ ꯃꯗꯨꯗ ꯇꯥꯏꯕꯪ ꯃꯤꯑꯣꯏꯕ ꯈ꯭ꯋꯥꯏ ꯄꯨꯝꯅꯃꯛꯇꯤ ꯃꯈꯨꯟꯅ ꯆꯥꯛ ꯆꯥꯅꯩ ꯍꯥꯏꯗꯅ꯫ ꯍꯣꯏꯅꯦ꯫ ꯑꯩꯗꯤ ꯈꯔ ꯄꯦꯛꯇꯨ ꯈꯔ ꯍꯦꯜꯂꯨꯔꯕ꯭ꯔꯥ ꯀꯩꯅꯣ ꯈꯪꯗꯦ, ꯅꯨꯃꯤꯠ ꯑꯗꯨꯒꯤ ꯆꯥꯛ ꯆꯔꯨꯛ ꯑꯅꯤ ꯊꯥꯔꯨꯕ ꯅꯥꯀꯟ ꯅꯥꯀꯟꯒꯤꯅꯦ꯫ ꯃꯗꯨ ꯑꯩ ꯇꯣꯛꯈ꯭ꯔꯦ ꯏꯀꯥꯏꯃꯟꯗꯅ꯫ ꯑꯩ ꯐꯔꯦ, ꯇꯣꯛꯊꯣꯛꯑꯣ, ꯇꯣꯛꯊꯣꯛꯑꯣ ꯑꯗꯨꯗꯤ꯫ ꯍꯣꯇꯦꯜꯗ ꯆꯠꯂꯒꯅꯦ, ꯆꯥ ꯑꯃꯃꯝ ꯊꯛꯎꯁꯦ꯫ ꯂꯥꯎ, ꯏꯇꯥꯎ, ꯂꯥꯎ꯫ ꯏꯇꯥꯎꯒꯤ ꯍꯣꯇꯦꯜꯁꯤ ꯀꯥꯎꯕ ꯂꯩꯇ꯭ꯔꯤꯗ꯫ ꯂꯥꯎ, ꯂꯥꯎ, ꯂꯥꯎ꯫ ꯀꯔꯤꯅꯣ? ꯃꯤꯁꯤꯡꯁꯦ ꯑꯁꯨꯛ ꯌꯥꯝ ꯐꯠꯇ꯭ꯔꯤꯁꯤ ꯀꯔꯤꯒꯤꯅꯣ? ꯅꯠꯇꯦ, ꯃꯥ ꯃꯇꯣꯝ ꯃꯥꯅ ꯂꯩꯇ ꯂꯩꯇ ꯂꯧ ꯃꯆꯦꯠ ꯈꯤꯇꯪ ꯎꯖꯕꯗꯨꯕꯨ ꯄꯩꯗꯨꯅ ꯊꯝꯕ ꯐꯧꯕꯩꯁꯤꯡꯗꯨꯕꯨ ꯃꯩꯅ ꯂꯣꯏ ꯇꯨꯝꯅ ꯊꯥꯗꯣꯛꯄꯤꯔꯝꯃꯦꯕ꯫ ꯃꯤꯁꯤꯡꯁꯦ ꯑꯁꯨꯛ ꯐꯠꯇ꯭ꯔꯤꯁꯤ ꯀꯔꯤꯒꯤꯅꯣ? ꯌꯩꯒꯗꯕꯁꯨ ꯍꯌꯦꯡꯁꯤꯇ ꯉꯥꯏꯔꯕꯅꯦꯕ꯫ ꯅꯠꯇꯦ, ꯑꯩꯈꯣꯏꯒꯤ ꯏꯃꯥ ꯂꯩꯕꯥꯛ ꯃꯅꯤꯄꯨꯔꯗ ꯆꯠꯅꯔꯤꯕ ꯐꯧꯕꯩ ꯄꯩꯗꯨꯅ ꯊꯝ ꯃꯩ ꯊꯥꯕꯒꯤ ꯆꯠꯅꯕꯤꯗꯨꯕꯨ ꯑꯩꯈꯣꯏ ꯕꯪꯒ꯭ꯂꯥꯗꯦꯁꯀꯤ ꯑꯝꯕꯣ ꯈꯅꯥꯗ ꯌꯧꯁꯜꯂꯕ ꯇꯧꯔꯤꯁꯤꯕꯣ? ꯃꯤ ꯐꯠꯇꯕꯗꯤ ꯍꯤꯗꯥꯛ ꯂꯩꯇꯦ ꯍꯥꯏꯕꯁꯦ ꯑꯣꯟꯊꯣꯛꯅ ꯆꯨꯝꯃꯤꯗꯀꯣ꯫ ꯀꯔꯤꯒꯤꯅꯣ ꯃꯤꯁꯤꯡꯁꯦ ꯐꯠꯇ꯭ꯔꯤꯁꯤꯕꯣ? ꯃꯈꯣꯏꯒꯤ ꯋꯥꯈꯜꯗꯨꯕꯨ ꯀꯔꯤꯅꯣ ꯈꯜꯂꯤꯗꯣ ꯃꯣꯏꯅ? ꯑꯁꯣꯛ꯫ ꯕꯦꯝꯃ꯫ ꯕꯪꯒꯥꯂꯤ ꯃꯆꯥ ꯈꯔ ꯀ꯭ꯋꯥ ꯃꯅꯥ ꯍꯦꯛꯑꯒꯅꯤ ꯂꯥꯛꯑꯝꯕꯅꯦ꯫ ꯑꯣ꯫ ꯑꯗꯣ ꯑꯩꯅ ꯑꯩꯈꯣꯏ ꯇꯥꯆꯧ ꯂꯩꯇꯦ, ꯇꯥꯆꯧ ꯂꯩꯔꯀꯥꯟꯗ ꯑꯣꯏꯅ ꯂꯥꯛꯑꯣꯅ ꯍꯥꯏꯈꯤꯕꯅꯦ꯫ ꯑꯣ, ꯐꯔꯦ, ꯐꯔꯦ, ꯐꯔꯦ꯫ ꯀꯩꯗꯧꯔꯒꯦ? ꯑꯗꯣ ꯇꯥꯆꯧ꯫ ꯀꯩꯗꯧꯔꯒꯦ? ꯑꯩꯅ ꯇꯥꯔꯤꯕ ꯄꯥꯎꯁꯤꯕꯨ ꯆꯨꯝꯕ꯭ꯔꯣ? ꯉꯥꯏꯈꯣꯅꯦ, ꯅꯪꯅ ꯀꯔꯤ ꯄꯥꯎ ꯇꯥꯔꯒꯦ? ꯃꯥꯃ ꯇꯣꯃꯥꯟꯒꯤ ꯄꯩꯔꯒ ꯊꯝꯕ ꯐꯧꯒꯩꯁꯤꯡꯗꯣ ꯃꯩ ꯂꯣꯏ ꯊꯥꯗꯣꯛꯑꯝꯃꯦ ꯍꯥꯏꯁꯤꯕꯨ ꯆꯨꯝꯕ꯭ꯔꯣ? ꯍꯣꯏ ꯕꯦꯝꯃ, ꯇꯥꯆꯧꯁꯨꯅꯦ, ꯊꯕꯛ ꯆꯠꯂꯨꯕ ꯃꯇꯝꯗ ꯂꯧꯕꯨꯛꯇ ꯃꯤ ꯃꯔꯥꯡ ꯃꯔꯥꯡ ꯂꯥꯡꯉꯤꯁꯤ ꯀꯩꯗꯧꯔꯒꯦ ꯌꯦꯡꯉꯨꯕ ꯃꯇꯝꯗꯗꯤ, ꯃꯥꯃ ꯇꯣꯃꯥꯟꯅ ꯄꯩꯗꯨꯅ ꯊꯝꯕ ꯐꯧꯒꯩꯁꯤꯡꯗꯨꯕꯨ ꯃꯩꯅ ꯂꯣꯏ ꯇꯨꯝꯅ ꯊꯥꯗꯣꯛꯄꯤꯔꯝꯃꯦꯗꯅ꯫ ꯑꯁ, ꯃꯥꯃ ꯇꯣꯃꯥꯟꯗꯤ ꯑꯣꯟꯊꯣꯛꯅ ꯃꯊꯥ ꯁꯥꯔꯝꯃꯅꯤꯗ꯫ ꯏꯕꯦꯝꯃ, ꯃꯤꯁꯤꯡꯗꯣ ꯃꯁꯛ ꯐꯖꯅ ꯈꯪꯕꯅꯤꯅ ꯇꯞ ꯇꯥꯏ ꯐꯨꯕ ꯌꯥꯕꯅꯦ ꯃꯈꯣꯏꯗꯣ꯫ ꯐꯨꯕ ꯅꯠꯇꯦ, ꯃꯈꯣꯏꯒꯤꯗꯨꯗꯤꯅꯦ, ꯄꯥꯡ ꯇꯤꯡꯂꯒ ꯃꯎꯟꯗꯣ ꯈꯣꯛꯑꯒ ꯐꯒꯗꯕꯅꯦ꯫ ꯃꯗꯨꯅ ꯍꯦꯛ ꯃꯇꯤꯛ ꯆꯥꯕꯅꯤ ꯃꯈꯣꯏꯗꯣ꯫ ꯉꯥꯏꯈꯣ꯫ ꯅꯪꯕꯨ ꯆꯥꯛ ꯏꯁꯤꯡ ꯂꯣꯏꯁꯤꯟꯈ꯭ꯔꯕ꯭ꯔꯣ? ꯂꯣꯏꯔꯦ, ꯇꯥꯆꯧ꯫ ꯑꯕꯣꯛꯇꯤ ꯆꯥꯈ꯭ꯔꯕ꯭ꯔꯣ? ꯀꯩꯅꯣ? ꯀꯩꯗꯧꯔꯒꯦ? ꯑꯕꯣꯛꯇꯤ ꯉꯁꯥꯏꯅ ꯇꯥꯆꯧ ꯍꯦꯛ ꯊꯣꯛꯈꯤꯕꯒ ꯁꯣꯔꯥꯠꯅꯦ ꯍꯥꯏꯗꯅ ꯑꯕꯣꯛꯁꯨ ꯑꯗꯨꯝ ꯆꯠꯈ꯭ꯔꯕꯅꯦ꯫ ꯀꯔꯤ? ꯁꯣꯔꯥꯠ? ꯉꯁꯤꯕꯨ ꯀꯅꯥꯏ ꯁꯣꯔꯥꯠ ꯂꯩꯒꯦꯅꯦ ꯍꯥꯏꯁꯤꯕꯣ? ꯑꯁ, ꯃꯅꯤꯡ ꯂꯩꯀꯥꯏꯒꯤ ꯏꯅꯦ ꯇꯣꯝꯕꯤꯒꯤ ꯁꯣꯔꯥꯠꯅꯤ ꯀꯩꯅꯣ꯫ ꯍꯩꯃꯥ, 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 ꯆꯨꯝꯃꯤꯅꯦꯍꯦ꯫ ꯉꯁꯤꯁꯤ ꯑꯩꯈꯣꯏ ꯃꯅꯤꯡ ꯂꯩꯀꯥꯏꯒꯤ ꯏꯅꯦ ꯇꯣꯝꯕꯤꯒꯤ ꯁꯣꯔꯥꯠꯅꯤꯀꯣ꯫ ꯇꯥꯆꯧꯗꯤ ꯏꯀꯥꯎꯕꯨ ꯀꯥꯎꯔꯨꯔꯦ꯫ ꯑꯗꯨ ꯐꯔꯦ, ꯇꯥꯆꯧꯅꯦ, ꯆꯥꯛ ꯏꯁꯤꯡ ꯆꯥꯊꯣꯛꯑ ꯊꯕꯛ ꯏꯪꯈꯥꯡ ꯆꯠꯀꯗꯕꯅꯤ꯫ ꯅꯪ ꯆꯥꯛ ꯏꯁꯤꯡ ꯊꯧꯔꯥꯡ ꯇꯧꯔꯨ ꯂꯥꯛꯎꯀꯣ꯫ ꯂꯥꯛꯑꯣ, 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 ꯂꯥꯛꯑꯣ꯫ ꯇꯥꯆꯧ꯫ ꯀꯩꯗꯧꯔꯒꯦ? ꯑꯩꯅ ꯍꯥꯏꯕꯗꯣ ꯌꯥꯔꯕꯣ? ꯅꯪꯅ ꯀꯔꯤ ꯍꯥꯏꯕꯅꯣ? ꯑꯁ, ꯀꯥꯎꯁꯤꯟꯅꯗꯕꯅꯤ꯫ ꯍꯩꯃꯥ, ꯇꯥꯆꯧ ꯀꯥꯎꯁꯤꯟꯅꯕ ꯅꯠꯇꯦ ꯃꯤ꯫ ꯁꯦ, ꯁꯦ꯫ ꯇꯥꯆꯧꯅꯦ, ꯇꯁꯦꯡꯅ ꯀꯥꯎꯕꯅꯦꯕ꯫ ꯇꯧꯔꯤꯁꯤ ꯃꯁꯤ ꯌꯥꯁꯤꯅꯦ꯫ ꯏꯆꯦ ꯊꯕꯥꯅ ꯍꯥꯏꯕ ꯑꯣꯏꯗꯤ ꯁꯨꯡ ꯀꯥꯎ ꯍꯦꯛ ꯀꯥꯎꯔꯣꯏꯅꯦ꯫ ꯑꯩꯈꯣꯏ ꯇꯥꯆꯧꯁꯤꯗꯤꯕ꯫ ꯍꯥꯏꯔ ꯊꯥꯔꯛꯀꯅꯤ꯫ ꯍꯦꯛ ꯍꯥꯏꯔ ꯊꯕꯥ, ꯊꯕꯥ꯫ ꯊꯕꯥꯒꯤ ꯋꯥ ꯅꯠꯇꯦ ꯂꯩꯇ꯭ꯔꯕ ꯅꯪꯕꯣ? ꯃꯁꯤꯗꯤꯕ꯫ ꯑꯩꯁꯨ ꯇꯥꯆꯧꯗ ꯇꯝꯒꯗꯧꯕ ꯑꯀꯥꯎꯕ ꯑꯃ ꯂꯩ꯫ ꯅꯪꯗꯤ ꯀꯔꯤ ꯑꯀꯥꯎꯕ ꯋꯥ ꯑꯃ ꯂꯩꯔꯤꯕ? ꯑꯩꯁꯨ ꯀꯥꯎꯈ꯭ꯔꯦ꯫ ꯇꯧꯔꯤꯁꯤ ꯌꯦꯡꯉꯨꯅꯦ ꯃꯁꯤꯗꯤ꯫ ꯃꯥꯅ ꯍꯦꯛ ꯉꯝꯗ꯭ꯔꯤꯒꯩ ꯌꯥꯔꯣꯏꯗꯕꯅꯦꯕ꯫ ꯑꯣ, ꯐꯔꯦ, ꯐꯔꯦ꯫ ꯅꯪꯅ ꯆꯠꯀꯦ ꯍꯥꯏꯕꯗꯣ, ꯆꯠꯆꯔꯣ, ꯆꯠ꯫ ꯍꯦ, ꯍꯦ, ꯍꯦ꯫ ꯑꯗꯨꯒꯅꯦ, ꯅꯪ ꯅꯃꯥꯟꯅꯕꯤꯁꯤꯡ ꯆꯠꯃꯤꯟꯅꯕꯗꯤ ꯌꯥꯔꯣꯏ꯫ ꯏꯅꯦ ꯇꯣꯝꯕꯤ ꯆꯠꯃꯤꯟꯅꯗꯧꯕ, ꯈꯪꯉꯦꯀꯣ? ꯑꯗꯣ, ꯑꯁꯦꯡꯕꯒꯤ ꯌꯥꯔꯕꯣ, ꯇꯥꯆꯧ? ꯍꯣꯏ ꯃꯤ, ꯑꯁꯦꯡꯕꯒꯤ ꯌꯥꯔꯦ ꯍꯥꯏꯕ꯫ ꯑꯁ, ꯊꯥꯖꯗꯦ, ꯋꯥꯁꯛꯑꯣ꯫ ꯏꯃꯥ, ꯍꯧꯖꯤꯛꯄꯨ ꯋꯥꯁꯛꯇꯨ ꯂꯩꯒꯗ꯭ꯔꯣ ꯑꯩꯕꯣ? ꯋꯥꯁꯛꯑꯣ ꯍꯥꯏꯕꯅꯦ꯫ ꯇꯧꯔꯤꯁꯦ꯫ ꯋꯥꯁꯛꯑꯣꯗꯤ ꯋꯥꯁꯛꯑꯣ ꯍꯥꯏꯁꯤꯅꯤ꯫ ꯀꯔꯤ ꯍꯥꯏ ꯁꯛꯇꯣꯏꯅꯣ ꯍꯥꯏꯕ? ꯑꯦ, ꯋꯥꯁꯛꯄꯕꯨ ꯑꯩꯉꯣꯟꯗ ꯍꯪꯉꯛꯏꯅꯦ꯫ ꯋꯥꯁꯛꯑꯣ ꯍꯥꯏꯁꯤꯅꯤ꯫ ꯍꯣ, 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 ꯐꯔꯦꯁꯦ, ꯐꯔꯦꯁꯦ꯫ ꯏꯆꯜꯅ ꯍꯥꯏꯔꯕꯅꯤꯅ ꯅꯕꯨꯡ ꯑꯩꯁꯦ ꯂꯥꯏꯔꯤꯛ ꯍꯩꯇꯅ ꯃꯥꯡꯉꯦ, ꯏꯕꯦꯝꯃ꯫ ꯏꯁ, ꯏꯁ, ꯂꯥꯏꯔꯤꯛꯇꯤ ꯇꯝꯕ ꯂꯣꯏꯔꯦ ꯑꯗꯨꯕꯨ꯫ ꯑꯁꯤꯕꯨ ꯋꯥꯁꯛꯏꯅꯦ ꯀꯥꯏꯅ꯫ ꯑꯣꯏꯁꯨ ꯑꯣꯏꯔꯣꯏꯗꯕꯗ꯫ ꯑꯗꯨ ꯅꯠꯇꯕ ꯑꯃ ꯁꯛꯑꯣ꯫ ꯑꯦ, ꯀꯔꯤ ꯍꯥꯏ ꯁꯛꯇꯣꯏꯕ? ꯁꯛꯑꯣ ꯍꯥꯏꯕꯅꯦ꯫ ꯍꯣꯅꯦ, ꯀꯔꯤ ꯍꯥꯏ ꯁꯛꯇꯣꯏꯅꯣ ꯍꯥꯏꯕ? ꯍꯣ, ꯑꯗꯨꯕꯨꯔꯣ? ꯏꯆꯦ ꯊꯕꯥꯗꯣ ꯂꯧꯕ ꯐꯪꯗꯅ ꯃꯥꯡꯖꯔꯒꯦꯅ ꯋꯥꯁꯛꯑꯣ꯫ ꯑꯩꯈꯣꯏ ꯇꯥꯆꯧꯁꯤꯗꯤꯕ꯫ ꯃꯁꯤꯕꯨ ꯋꯥꯁꯛꯅꯤꯅ꯫ ꯃꯆꯤꯟꯁꯤꯅ ꯄꯜꯍꯩꯗꯕ ꯋꯥ꯫ ꯏꯁ꯫ ꯃꯤ ꯊꯃꯣꯏ ꯃꯅꯨꯡꯗ ꯂꯥꯠꯇꯨꯅ ꯊꯝꯃꯤꯁꯤꯕꯨ꯫ ꯏꯀꯥꯏꯗꯅꯒꯁꯨ ꯇꯧꯔꯤꯅꯦ꯫ ꯑꯦ, ꯑꯩ ꯏꯀꯥꯏꯗꯦ꯫ ꯑꯗꯣ ꯅꯪꯅ ꯍꯥꯏꯗꯧ ꯋꯥ ꯑꯀꯥꯎꯕ ꯑꯃ ꯂꯩ, ꯑꯗꯣ ꯍꯥꯏꯔꯣꯗꯅ꯫ ꯑꯗꯨꯕꯨꯔꯣ? ꯏꯆꯦ ꯊꯕꯥꯅ ꯐꯩꯖꯣꯝ ꯑꯃ ꯄꯤꯔꯝꯃꯦ꯫ ꯐꯩꯖꯣꯝ? ꯑꯁ, ꯃꯗꯨꯒꯤ ꯅꯨꯄꯤꯗꯨꯅ ꯃꯔꯣꯜ ꯑꯃ ꯑꯩꯉꯣꯟꯗ ꯀꯣꯛ ꯄꯤꯔꯁꯨ ꯌꯥꯕꯅꯦꯕ꯫ ꯑꯉꯥꯡꯁꯨ ꯂꯣꯏ ꯈꯪꯍꯜꯂꯦꯕ ꯇꯧꯔꯤꯁꯦ꯫ ꯍꯔꯥꯎꯗꯅꯒꯁꯨ ꯇꯧꯔꯤꯅꯦ꯫ ꯍꯣꯏꯅꯦ꯫ ꯍꯣꯔꯦꯟ ꯀꯥꯡꯁꯪꯗ ꯀꯥꯡ ꯁꯥꯟꯅꯕ ꯂꯥꯛꯄ ꯀꯥꯟꯗ ꯁꯦꯠꯂꯛꯑꯣꯅ ꯍꯥꯏꯕꯅꯦ꯫ ꯑꯁ, ꯑꯗꯨꯕꯨꯗꯤ ꯁꯦꯠꯇꯗꯤ ꯀꯩꯅꯣ꯫ ꯍꯣꯏꯅꯦ꯫ ꯉꯁꯤꯁꯤ ꯀꯥꯡ ꯂꯩꯀꯣ? ꯄꯨꯡ 1ꯗ ꯍꯧꯒꯗꯕ꯫ ꯑꯩ ꯊꯦꯡꯉꯦ꯫ ꯀꯩꯅꯣ ꯇꯥꯆꯧ? ꯀꯩꯗꯧꯔꯒꯦ? ꯆꯥꯛ ꯑꯝꯇ ꯆꯥꯔꯣꯏꯗ꯭ꯔꯣ? ꯍꯩꯃꯥ, ꯑꯩ ꯆꯥꯛ ꯆꯥꯗ꯭ꯔꯤꯀꯣ? ꯑꯁ, ꯏꯀꯥꯎ ꯀꯥꯎꯋꯦ꯫ ꯅꯪꯅ ꯐꯩꯖꯣꯝꯒ ꯄꯟꯖꯜꯂꯛꯄꯗ ꯑꯩꯁꯦ꯫ ꯇꯥꯆꯧ, ꯇꯐꯤꯡ ꯇꯐꯤꯡ ꯇꯧꯅꯨꯀꯣ꯫ ꯃꯃꯥꯡꯗꯁꯨ ꯑꯣꯖꯥ ꯕꯥꯕꯨꯅ ꯌꯥꯝ ꯊꯥꯖꯅ ꯊꯝꯂꯒ ꯇꯥꯆꯧꯅ ꯏꯆꯦ ꯊꯕꯥ ꯌꯦꯡꯂꯤꯉꯩꯗ ꯀꯥꯡ ꯍꯨꯟꯕꯗ ꯄꯣꯍꯧꯕꯗꯣ꯫ ꯃꯗꯨꯒꯤ ꯋꯥꯗꯨꯗꯤ ꯅꯪꯗꯤ ꯀꯅꯥ ꯈꯪꯉꯤꯕ? ꯍꯥ? ꯑꯩꯁꯨ ꯈꯪꯖꯕꯗꯣ꯫ ꯈꯪꯉꯕꯅꯤ꯫ ꯑꯁ꯫ ꯑꯦ, ꯁ꯭ꯋꯥꯏꯗ ꯑꯃꯨꯛ ꯍꯅꯨꯕꯤ ꯁꯥꯗꯅ ꯄꯥꯛ ꯆꯥꯕꯤ ꯆꯥꯕꯤ ꯉꯥꯡꯗ ꯂꯩꯔꯅꯨ꯫ ꯂꯥꯛꯑꯣ, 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 ꯑꯩ ꯊꯦꯡꯈ꯭ꯔꯦ, ꯑꯩ ꯊꯦꯡꯈ꯭ꯔꯦ, ꯂꯥꯛꯑꯣꯀꯣ, ꯂꯥꯛꯑꯣꯀꯣ꯫ ꯇꯥꯆꯧ꯫ ꯇꯥꯆꯧꯅ ꯀꯥꯡ ꯁꯥꯟꯅꯕꯗ ꯄꯣꯛꯅꯐꯝ ꯂꯝꯗꯝ ꯏꯃꯥ ꯃꯅꯤꯄꯨꯔꯕꯨ ꯅꯤꯡꯁꯤꯡꯂꯒ ꯀꯥꯡꯗꯣ ꯐꯖꯅ ꯍꯨꯜꯂꯨꯀꯣ ꯇꯥꯆꯧ꯫ ꯏꯕꯨꯡꯒꯤ ꯏꯕꯦꯝꯃ, ꯏꯆꯜꯒꯤ ꯋꯥꯍꯩꯗꯨꯃꯛꯅ ꯅꯕꯨꯡ ꯑꯩ ꯃꯥꯏ ꯄꯥꯛꯄ ꯑꯣꯏꯒꯦꯀꯣ꯫ ꯀꯔꯤꯒꯨꯝꯕ ꯉꯁꯤ ꯑꯩꯈꯣꯏꯅ ꯁꯥꯟꯅꯒꯗꯧꯔꯤꯕ ꯀꯥꯡ ꯑꯁꯤꯅ ꯀꯔꯤꯒꯨꯝꯕ ꯃꯥꯏ ꯄꯥꯛꯄ ꯇꯥꯔꯕꯗꯤ, ꯑꯩꯈꯣꯏꯒꯤ ꯍꯧꯔꯛꯐꯝ ꯏꯃꯥ ꯂꯩꯕꯥꯛ ꯃꯅꯤꯄꯨꯔ ꯆꯪꯕ ꯃꯇꯝꯗ ꯏꯆꯜꯕꯨ ꯁꯣꯏꯗꯅ ꯄꯨꯕꯤꯒꯦꯀꯣ꯫ ꯍꯦ, ꯂꯥꯛꯑꯣ꯫ ꯇꯥꯆꯧ ꯆꯥꯛ ꯆꯥꯊꯣꯛꯑꯒ ꯊꯕꯛ ꯆꯠꯅꯕ ꯇꯧꯒꯦ꯫ ꯂꯥꯛꯑꯣ, ꯂꯥꯛꯑꯣ꯫ ꯇꯥꯆꯧꯒꯨꯝꯕ ꯏꯕꯨꯡ ꯑꯃ ꯐꯪꯖꯕꯁꯦ ꯀꯌꯥꯗ ꯂꯥꯏꯕꯛ ꯐꯈ꯭ꯔꯕꯅꯣ꯫ ꯃꯁꯤꯗꯕꯨ ꯑꯩꯅ ꯌꯨꯝꯁꯦ ꯊꯥꯗꯣꯛꯂꯝꯂꯒ ꯀꯔꯝꯅ ꯆꯠꯀꯅꯤ? ꯑꯩ ꯇꯥꯆꯧꯒꯤ ꯆꯥꯛ ꯂꯣꯏꯁꯤꯜꯂꯨꯒꯦ꯫ ꯍꯦꯛꯇ ꯂꯩꯔꯝꯃꯤ, ꯍꯦꯛꯇ ꯊꯦꯡꯒꯥꯏꯅꯈꯤ꯫ ꯑꯣꯟꯊꯣꯛꯅ ꯇꯥꯟ ꯆꯥꯈ꯭ꯔꯦꯗ꯫ ꯁ꯭ꯋꯥꯏꯁꯤ ꯂꯩꯁꯥꯕꯤ ꯀꯣꯛ ꯆꯥꯛꯄꯤ ꯑꯃ ꯂꯩ ꯍꯥꯏ꯫ ꯆꯨꯝꯖꯥꯠꯂꯥ? ꯂꯩꯔꯝꯕꯁꯨ ꯌꯥꯏ꯫ ꯂꯩꯀꯥꯏ ꯆꯥꯎꯕꯅꯤꯅ꯫ ꯀꯣꯛꯆꯥꯛꯄꯤ ꯂꯩꯁꯥꯕꯤ ꯊꯤꯕꯤꯔꯛꯏꯁꯤꯕꯨ ꯀꯩ ꯂꯩꯔꯒꯦ? ꯃꯥꯏ ꯐꯥꯔꯒ ꯑꯩ ꯅꯨꯄꯤ ꯑꯣꯏꯇꯥꯔꯦ꯫ ꯑꯣ, ꯊꯤꯕꯤꯌꯨ, ꯊꯤꯕꯤꯌꯨ꯫ ꯐꯪꯗ꯭ꯔꯤ ꯐꯥꯎꯕ ꯊꯤꯕꯤꯌꯨ꯫ ꯑꯩꯗꯤ ꯏꯃꯨꯡꯗ ꯊꯕꯛ ꯈꯔ ꯂꯩꯍꯧꯋꯦ꯫ ꯉꯥꯏꯍꯥꯛ ꯂꯩꯕꯤꯍꯧꯈꯤꯗ꯭ꯔꯥ? ꯉꯥꯏꯈꯣ, ꯂꯥꯡꯂꯦꯟ꯫ ꯀꯩꯅꯣꯅꯦ, ꯑꯁꯨꯛ ꯀꯨꯏꯕ ꯃꯇꯝꯁꯦ ꯑꯩꯅ ꯅꯉꯣꯟꯗ ꯅꯨꯡꯁꯤ, ꯅꯨꯡꯁꯤ, ꯄꯥꯝꯃꯤ, ꯄꯥꯝꯃꯤ ꯍꯥꯏꯔꯒ ꯉꯁꯤ ꯐꯥꯎ ꯅꯪꯅ ꯌꯥꯕ ꯀꯧꯕ ꯂꯩꯇ꯭ꯔꯤꯁꯦ ꯀꯩꯒꯤꯅꯣ? ꯁꯨꯡꯌꯥ ꯌꯥꯗ꯭ꯔꯤꯁꯦ ꯀꯩꯒꯤꯅꯣ? ꯍꯣ, ꯅꯨꯡꯁꯤꯗꯕꯒꯤ꯫ ꯅꯨꯡꯁꯤꯗꯕꯒꯤ? ꯃꯆꯤꯟ ꯃꯆꯥꯁꯤꯅ ꯅꯨꯡꯁꯤꯗꯕꯒꯤ ꯀꯥꯏꯅꯒ꯫ ꯆꯔꯩ! ꯀꯩ ꯀꯥꯟꯅ ꯉꯥꯎꯁꯟꯅꯤꯅꯣ? ꯑꯩ! ꯑꯝꯕꯣꯈꯥꯅꯥꯁꯤꯗ ꯂꯩꯔꯤꯕ ꯂꯩꯁꯥꯕꯤ ꯃꯌꯥꯝꯁꯦ ꯑꯩꯒꯤ ꯅꯨꯡꯁꯤ ꯃꯤꯠꯌꯦꯡ ꯑꯃꯇꯪ ꯌꯦꯡꯕꯤꯔꯛꯂꯗꯤꯅ ꯃꯌꯥꯗꯣ ꯀꯥꯈꯠꯄꯗ ꯃꯌꯥꯗ ꯍꯌꯤꯡ ꯆꯪꯕ ꯈꯪꯗ꯭ꯔꯤꯅꯤ꯫ ꯑꯗꯨꯒ ꯅꯪꯅ ꯑꯩꯕꯨ ꯅꯨꯡꯁꯤꯗꯕꯒꯤ ꯀꯥꯏꯅ꯫ ꯍꯩ! ꯉꯥꯎꯁꯤꯟꯅꯔꯗꯅ꯫ ꯍꯣ, ꯗꯥꯉꯝꯕꯒꯤ ꯅꯨꯡꯁꯤ ꯃꯤꯠꯌꯦꯡꯕꯨ ꯉꯥꯏꯖꯔꯤꯕꯁꯤꯡꯗꯨꯗꯒꯤ ꯏꯅꯝꯃ ꯑꯃ ꯈꯟꯕꯤꯔꯣ꯫ ꯑꯩꯗꯤ ꯗꯥꯉꯝꯕꯕꯨ ꯏꯕꯨꯡꯃꯛꯅꯤ ꯈꯟꯕ ꯅꯠꯇꯅ ꯑꯃꯗ ꯑꯣꯏꯅ ꯈꯟꯕꯗꯤ ꯁꯨꯡꯉꯝ ꯍꯦꯛ ꯉꯝꯃꯣꯏ꯫ ꯂꯥꯡꯂꯦꯟ! ꯃꯤ ꯃꯁꯛ ꯌꯦꯡꯉ ꯋꯥ ꯉꯥꯡꯉꯣ꯫ ꯑꯩ ꯅꯪꯕꯨ ꯑꯗꯨꯛ ꯅꯨꯡꯁꯤꯔꯨꯕꯒꯤ, ꯑꯗꯨꯛ ꯄꯥꯝꯖꯔꯨꯕꯒꯤ ꯅꯉꯣꯟꯗ ꯇꯠ ꯇꯠꯇꯅ ꯔꯤꯀ꯭ꯋꯦꯁ ꯇꯧꯕꯅꯤ, ꯅꯉꯣꯟꯗ ꯍꯥꯏꯖꯕꯅꯤ꯫ ꯑꯩ ꯅꯪꯕꯨ ꯇꯥꯞ ꯂꯥꯎꯅ ꯐꯥꯔ ꯄꯨꯔ ꯆꯠꯄꯗ ꯀꯅꯥ ꯊꯤꯡꯉꯝꯅꯤ? ꯀꯩ ꯀꯥꯟꯗꯒꯦ? ꯑꯦ, ꯑꯗꯨꯏ ꯁꯔꯨꯛꯄꯨꯗꯤ ꯀꯩ ꯀꯥꯟꯗꯒꯦ? ꯐꯖꯅ ꯅꯨꯡꯁꯤ ꯆꯥꯟꯅ ꯌꯥꯅꯔꯒ ꯌꯨꯝ ꯄꯥꯟꯃꯤꯟꯅꯕꯗꯨ ꯐꯠꯇ꯭ꯔꯣ? ꯑꯩ, ꯑꯝꯕꯣꯈꯥꯅꯥꯁꯤꯗꯅꯦ, ꯑꯩ ꯇꯧ ꯉꯝꯗꯕ ꯊꯕꯛ ꯑꯝꯇ ꯂꯩꯇꯦ꯫ ꯑꯩ ꯁꯥꯎꯔꯗꯤꯅꯦ, ꯅꯪ ꯐꯔꯛ ꯇꯥꯔꯛꯀꯅꯤ꯫ ꯗꯥꯉꯝꯕ, ꯑꯩꯁꯨ ꯈꯪꯉꯤ꯫ ꯗꯥꯉꯝꯕꯁꯦ ꯈꯨꯜ ꯑꯁꯤꯗ ꯇꯧꯕ ꯉꯝꯕ ꯁꯛꯇꯤ ꯂꯩꯕ ꯃꯤꯅꯤ ꯍꯥꯏꯕ ꯈꯪꯉꯤ꯫ ꯑꯗꯨꯕꯨ ꯗꯥꯉꯝꯕꯗ ꯅꯨꯄꯤꯕꯨ ꯁꯨꯝꯍꯠꯄ ꯉꯝꯕꯒꯤ ꯒꯨꯟꯗꯨꯃꯗꯤ ꯏꯁꯣꯔꯅ ꯍꯥꯞꯄꯤꯔꯝꯗ꯭ꯔ ꯃꯥꯜꯂꯦ꯫ ꯐꯖꯩꯅꯦ ꯗꯥꯏꯂꯣꯛ ꯐꯥꯎꯗꯤ꯫ ꯗꯥꯉꯝꯕ, ꯂꯩꯆꯤꯟꯗ ꯇꯦꯟ ꯀꯥꯞꯂꯒ ꯎꯔꯣꯛ ꯄꯥꯟꯒꯅꯤ ꯈꯟꯕꯤꯒꯅꯨ꯫ ꯀꯔꯤ? ꯐꯝꯐꯝ ꯌꯥꯎꯗ꯭ꯔꯕꯁꯨ ꯃꯥꯂꯪꯗ ꯆꯦꯟꯈꯤꯕ ꯄꯥꯎ ꯉꯥꯏꯔꯒ ꯉꯥꯏꯍꯥꯛ ꯂꯩꯕꯤꯌꯨꯈꯣꯅꯦ꯫ ꯑꯣꯏ, ꯂꯥꯡꯂꯦꯟ! ꯍꯩ! ꯅꯪ ꯆꯥꯛ ꯏꯁꯤꯡ ꯊꯝꯃꯨꯔꯒ ꯅꯪ ꯁꯤ ꯀꯩꯗꯧ ꯂꯩꯔꯝꯃꯤꯅꯣ? ꯇꯥꯆꯧ, ꯀꯩꯁꯨ ꯀꯨꯏꯔꯣꯏ, ꯉꯥꯏꯍꯥꯛꯇꯪ ꯂꯩꯔꯝꯃꯣꯕ꯫ ꯑꯣ, ꯐꯔꯦ, ꯐꯔꯦ, ꯐꯔꯦ꯫ ꯑꯁ꯫ ꯉꯝꯕ, ꯀꯗꯣꯝꯗꯒꯤꯅꯣ? ꯉꯥꯛꯇꯪ ꯂꯦꯡꯁꯤꯟꯕꯤꯌꯣ꯫ ꯑꯩ ꯐꯝꯕ ꯂꯥꯛꯄ ꯅꯠꯇꯦ꯫ ꯀꯩꯅꯣ ꯅꯆꯟꯅꯨꯄꯤ ꯇꯧꯔꯤꯁꯦ? ꯉꯝꯕ? ꯄ꯭ꯔꯃꯥꯟꯅꯣ ꯀꯩꯌꯣ ꯂꯩꯆꯤꯟꯗ ꯀꯔꯤꯅꯣ ꯃꯥ ꯉꯥꯡꯉꯤꯁꯦ? ꯉꯝꯕ, ꯑꯩꯒꯤ ꯏꯆꯟꯅꯨꯄꯤꯅ ꯅꯉꯣꯟꯗ ꯀꯔꯤ ꯍꯥꯏꯔꯝꯃꯒꯦ? ꯅꯆꯟꯅꯨꯄꯤꯁꯦ ꯅꯪ ꯌꯥꯅꯕ ꯊꯦꯝꯃꯣꯁꯦ ꯀꯌꯥꯝ ꯀꯨꯏꯔꯦ ꯅꯪ ꯍꯥꯏꯔꯤꯁꯦ? ꯉꯝꯕ꯫ ꯑꯗꯨꯒꯤꯁꯨ ꯃꯊꯛꯇ ꯑꯩꯈꯣꯏ ꯄꯥꯕꯨꯡꯒ ꯅꯪꯒ ꯀꯩ ꯍꯥꯏꯅꯒꯦ? ꯉꯝꯕ, ꯑꯗꯨꯕꯨꯗꯤ ꯅꯈꯣꯏ ꯄꯥꯕꯨꯡꯒ ꯑꯩꯒ ꯍꯥꯏꯅꯈꯤꯕ ꯂꯩꯌꯦ꯫ ꯑꯩꯁꯤ ꯊꯕꯛꯁꯤ ꯌꯥꯝ ꯐꯖꯅ ꯁꯨꯏ꯫ ꯍꯧꯖꯤꯛ ꯁꯨꯔꯤꯕ ꯂꯧꯁꯤꯗꯒꯤ ꯈꯔꯒ ꯍꯦꯟꯅ ꯍꯥꯞꯀꯠꯂꯒ ꯊꯕꯛꯁꯦ ꯑꯃꯨꯛꯀ ꯍꯦꯟꯅ ꯁꯨꯍꯟꯅꯤ ꯍꯥꯏꯅꯔꯝꯃꯤ꯫ ꯃꯗꯨꯒꯤ ꯋꯥꯗꯨ ꯅꯠꯇꯦꯅꯦ꯫ ꯑꯩꯈꯣꯏ ꯂꯧ ꯃꯌꯥꯝꯁꯤ ꯅꯉꯣꯟꯗ ꯎꯍꯟꯗ꯭ꯔꯤꯉꯩ ꯃꯃꯥꯡꯗ ꯑꯩꯈꯣꯏ ꯂꯧꯁꯤ ꯅꯉꯣꯟꯗ ꯎꯍꯟꯕ, ꯅꯆꯟꯅꯨꯄꯤꯁꯤ ꯑꯩꯉꯣꯟꯗ ꯄꯤꯕ ꯍꯥꯏꯅꯈꯤꯕ ꯅꯠꯇ꯭ꯔꯣ? ꯉꯝꯕ, ꯃꯗꯨꯒꯤꯗꯤ ꯑꯩ ꯏꯆꯟꯅꯨꯄꯤ ꯀꯟꯅ ꯍꯥꯏꯅꯔꯤ, ꯃꯥ ꯁꯣꯏꯗꯅ ꯌꯥꯒꯅꯤ꯫ ꯍꯥꯏꯅꯕ, ꯍꯥꯏꯅꯕ, ꯍꯥꯏꯅꯕ! ꯀꯌꯥꯝ ꯌꯥꯝꯃꯒꯦ, ꯀꯌꯥꯝ ꯀꯨꯏꯔꯒꯦ? ꯀꯌꯥꯝ ꯀꯨꯏꯔꯒꯦ ꯑꯩꯈꯣꯏ ꯉꯥꯏꯔꯛꯏꯁꯦ? ꯆꯍꯤ 2 ꯐꯥꯔꯛꯀꯗꯧꯔꯦꯕ꯫ ꯉꯁꯤ ꯐꯥꯎꯕ ꯅꯆꯟꯅꯨꯄꯤꯁꯤ ꯌꯥꯕ ꯀꯧꯕ ꯑꯝꯇ ꯂꯩꯇꯦ꯫ ꯍꯣꯏꯅꯤ ꯃꯥꯏꯅꯤ ꯑꯝꯇ ꯍꯥꯏꯗ꯭ꯔꯤꯁꯤ ꯀꯩꯒꯤꯅꯣꯕ? ꯑꯦ, ꯑꯩ ꯁꯥꯎꯔꯛꯀꯅꯨꯀꯣ꯫ ꯑꯩ ꯁꯥꯎꯔꯗꯤ ꯐꯔꯛ ꯌꯥꯝ ꯇꯥꯔꯛꯀꯅꯤ꯫ ꯅꯣꯏꯅ ꯍꯧꯖꯤꯛ ꯍꯧꯖꯤꯛ ꯎꯔꯤꯕ ꯂꯧꯗꯨ ꯂꯣꯏ ꯁꯠꯇꯣꯛꯎꯔꯣ? ꯉꯝꯕ꯫ ꯑꯗꯨꯗꯤ ꯃꯊꯪ ꯆꯍꯤꯗ ꯅꯣꯏ ꯆꯔꯥ ꯑꯗꯨꯝ ꯍꯦꯜꯂꯦ꯫ ꯅꯕꯣꯛ ꯃꯈ꯭ꯋꯥꯡ ꯀꯣꯟꯕꯤꯗꯨꯒ ꯅꯆꯤꯟ ꯅꯧꯄꯥ ꯂꯝꯖꯥꯎ ꯁꯣꯔꯣꯛꯇ ꯆꯥꯛꯅꯤ ꯐꯤꯅꯤꯕꯤ ꯂꯦꯟꯒꯦꯔꯣ? ꯉꯝꯕ꯫ ꯃꯤ ꯃꯁꯛ ꯈꯪꯅ ꯊꯕꯛꯇ ꯄꯥꯡꯊꯣꯛꯑꯣ꯫ ꯑꯩꯅ ꯍꯥꯏꯁꯤꯅꯤ, ꯉꯁꯤ ꯅꯉꯣꯟꯗ ꯍꯞꯇꯥ ꯑꯃ ꯃꯇꯝ ꯄꯤꯒꯅꯤ꯫ ꯍꯞꯇꯥ ꯑꯁꯤꯒꯤ ꯃꯅꯨꯡꯗ ꯅꯆꯟꯅꯨꯄꯤꯁꯦ ꯌꯥꯅ ꯊꯦꯝꯒꯗꯕꯅꯤ꯫ ꯅꯠꯇ꯭ꯔꯗꯤ ꯉꯝꯕ ꯀꯅꯥꯅꯣ ꯈꯪꯅꯤ ꯅꯪ꯫ ꯉꯝꯕ! ꯉꯝꯕ! ꯀꯔꯤꯅꯣ? ꯀꯔꯤꯅꯣ? ꯑꯩꯒꯤ ꯄꯨꯟꯁꯤꯁꯤꯅ ꯑꯁꯨꯛ ꯌꯥꯝ ꯇꯣꯟꯅ ꯍꯤꯡꯉꯤꯕꯁꯤꯕꯨ ꯀꯔꯤꯒꯤꯅꯣ? ꯑꯩꯒꯤ ꯃꯤꯠꯃꯥꯡꯁꯤꯗ ꯑꯩꯒꯤ ꯏꯆꯟꯅꯨꯄꯤꯕꯨ ꯀꯩꯁꯨ ꯂꯩꯇꯅ ꯉꯥꯡꯉꯝꯃꯒ ꯑꯩꯅ ꯄꯥꯡꯗꯕ ꯑꯃꯒꯨꯝꯅ ꯇꯨꯃꯤꯟꯅ ꯂꯦꯞꯇꯨꯅ ꯂꯩꯕ ꯉꯝꯍꯧꯕꯅꯤꯀꯣ꯫ ꯃꯁꯤ ꯄꯨꯝꯅꯃꯛꯁꯦ, ꯍꯦ ꯂꯥꯏꯔꯕ, ꯅꯪꯅ ꯊꯣꯛꯍꯟꯕ ꯉꯥꯛꯇꯅꯤꯀꯣ꯫ ꯀꯩꯗꯧꯔꯒꯦ? ꯀꯩꯒꯤꯅꯣ ꯇꯥꯃꯣꯅ ꯌꯦꯡꯉꯤꯗꯨꯕꯣ? ꯐꯖꯕꯒꯤ ꯌꯦꯡꯉꯤꯅꯦ꯫ ꯏꯁ꯫ ꯅꯪꯁꯦ ꯌꯦꯡꯂꯤꯉꯩ ꯄꯦꯟꯕ ꯅꯥꯏꯗꯦ꯫ ꯌꯦꯡꯉꯣ ꯁꯛꯍꯨꯟꯕꯤ, ꯑꯩꯈꯣꯏꯅ ꯂꯥꯛꯂꯤꯕ ꯃꯐꯝ ꯑꯁꯦ ꯌꯥꯝ ꯐꯖꯗ꯭ꯔꯥ ꯌꯦꯡꯉꯣ꯫ ꯌꯥꯝ ꯐꯖꯩ ꯗꯥꯊꯣꯏ꯫ ꯑꯁꯨꯛ ꯐꯖꯕ ꯃꯐꯝ ꯑꯃ ꯃꯅꯤꯄꯨꯔꯗ ꯂꯩꯔꯝꯒꯅꯤ ꯍꯥꯏꯕꯁꯦ ꯑꯩꯗꯤ ꯃꯪꯗ ꯐꯥꯎ ꯃꯪꯉꯨꯗꯕꯅꯤ꯫ ꯁꯛꯍꯨꯟꯕꯤ, ꯌꯦꯡꯉꯣ, ꯑꯩꯈꯣꯏ ꯑꯅꯤꯅ ꯃꯄꯥꯟ ꯂꯝꯗ ꯂꯩꯔꯤꯉꯩ ꯃꯇꯝꯗ ꯅꯪꯅ ꯄ꯭ꯔꯤꯊꯤꯕꯤꯒꯤ ꯃꯐꯝ ꯐꯖꯕ ꯀꯌꯥ ꯑꯃ ꯂꯩ ꯀꯣꯏꯔꯨꯁꯤ ꯍꯥꯏꯕ ꯃꯇꯝꯗ, ꯑꯩꯅ ꯏꯔꯝꯗꯝ ꯃꯅꯤꯄꯨꯔꯗꯁꯨ ꯐꯖꯕ ꯃꯐꯝ ꯀꯌꯥ ꯑꯃ ꯂꯩ, ꯃꯅꯤꯄꯨꯔ ꯊꯣꯛꯄ ꯃꯇꯝꯗ ꯑꯩ ꯅꯣꯡꯃ ꯌꯦꯡꯍꯟꯒꯦ ꯍꯥꯏꯕꯗꯣ꯫ ꯌꯦꯡꯉꯣ, ꯌꯦꯡꯉꯣ ꯁꯛꯍꯨꯟꯕꯤ, ꯃꯐꯝ ꯑꯁꯦ ꯀꯌꯥꯗ ꯄꯨꯛꯅꯤꯡ ꯍꯨꯗ꯭ꯔꯥ? ꯄꯤꯁꯛ ꯄꯤꯛꯂꯤꯉꯩꯗꯒꯤ ꯍꯧꯅ ꯕꯕꯥꯅ ꯑꯩꯕꯨ ꯁ꯭ꯀꯨꯂꯤꯡ ꯇꯧꯍꯜꯂꯤꯕꯅꯤ ꯍꯥꯏꯗꯨꯅ ꯗꯦꯜꯂꯤꯗ ꯃꯇꯝ ꯁꯥꯡꯅ ꯂꯩꯔꯦ꯫ ꯁꯛꯍꯨꯟꯕꯤ꯫ ꯑꯗꯨꯒ ꯑꯃꯨꯛ ꯁꯥꯔꯚꯤꯁ ꯇꯧꯍꯜꯂꯤꯕꯅꯤ ꯍꯥꯏꯗꯨꯅ ꯃꯨꯝꯕꯥꯏꯗ ꯒꯋꯥꯗ ꯃꯇꯝ ꯁꯥꯡꯅ ꯂꯩꯔꯛꯄꯅ ꯑꯁꯨꯛ ꯐꯖꯕ ꯃꯐꯝ ꯑꯃ ꯑꯩꯈꯣꯏꯒꯤ ꯏꯔꯝꯗꯝ ꯃꯅꯤꯄꯨꯔꯗ ꯂꯩꯔꯝꯒꯅꯤ ꯍꯥꯏꯕꯁꯦ ꯑꯩꯗꯤꯅꯦ ꯁꯨꯛꯊꯥ ꯊꯥꯖꯗꯦ ꯍꯥꯏꯁꯤꯅꯤ꯫ ꯆꯪꯈꯣꯟꯕꯤ꯫ ꯑꯗꯣ ꯗꯥꯊꯣꯏ꯫ ꯀꯩꯗꯧꯔꯒꯦ? ꯑꯁꯨꯛ ꯐꯖꯕ ꯃꯐꯝ ꯑꯃ ꯃꯅꯤꯄꯨꯔꯗ ꯂꯩ ꯍꯥꯏꯕ ꯅꯪꯅ ꯈꯪꯂꯤꯕꯁꯦ, ꯑꯁꯤꯅ ꯇꯥꯛꯄꯗꯤ ꯅꯪ ꯃꯐꯝ ꯑꯁꯤꯗ ꯀꯌꯥꯔꯛ ꯍꯟꯅ ꯂꯥꯛꯈ꯭ꯔꯦꯅ ꯇꯥꯛꯄꯅꯦꯕ꯫ ꯃꯐꯝ ꯑꯁꯤꯗ ꯑꯩ ꯑꯅꯤꯔꯛ ꯑꯍꯨꯝꯂꯛꯇꯤ ꯂꯥꯛꯈ꯭ꯔꯦ꯫ ꯀꯔꯤ? ꯑꯅꯤꯔꯛ ꯑꯍꯨꯝꯂꯛ ꯂꯥꯛꯈ꯭ꯔꯦ? ꯍꯣꯏ꯫ ꯑꯣ, ꯅꯪꯅ ꯑꯩꯉꯣꯟꯗ ꯇꯥꯛꯑꯝꯗꯕꯤꯗ ꯃꯅꯤꯄꯨꯔꯗ ꯊꯣꯛꯈ꯭ꯔꯤꯕꯗꯨꯗꯤ ꯅꯪꯗꯤ ꯑꯩ ꯅꯠꯇꯕ ꯅꯨꯄꯤ ꯑꯇꯣꯞꯄꯒ ꯃꯐꯝ ꯑꯁꯤꯗ ꯂꯥꯛꯑꯒ ꯎꯅꯔꯤ ꯑꯣꯏꯔꯝꯒꯅꯤꯅꯦ꯫ ꯑꯩ ꯀꯩꯅꯣ ꯆꯪꯈꯣꯟꯕꯤ ꯅꯪ ꯉꯥꯡꯉꯤꯗꯨꯕꯣ? ꯗꯥꯊꯣꯏ, ꯑꯁꯦꯡꯕ ꯍꯥꯏꯌꯣ, ꯅꯪ ꯑꯩ ꯅꯠꯇꯕ ꯅꯨꯄꯤ ꯑꯇꯣꯞꯄꯒ ꯃꯔꯤ ꯂꯩꯅꯕ꯭ꯔꯥꯕ? ꯆꯪꯈꯣꯟꯕꯤ, ꯍꯧꯖꯤꯛ ꯐꯥꯎꯕ ꯅꯪ ꯑꯩꯕꯨ ꯊꯥꯖꯗ꯭ꯔꯤꯕ꯭ꯔꯣ? ꯊꯥꯖꯕ ꯊꯥꯖꯗꯕꯒꯤ ꯋꯥ ꯅꯠꯇꯤꯌꯦ꯫ ꯅꯨꯄꯥ ꯍꯥꯏꯕꯁꯤ ꯅꯨꯄꯥꯅꯦ꯫ ꯆꯪꯈꯣꯟꯕꯤ, ꯏꯁꯥ ꯏꯁꯥ ꯌꯥꯅꯗꯅ, ꯑꯍꯜ ꯂꯃꯟ ꯍꯥꯏꯅ ꯁꯤꯡꯅꯗꯅ ꯂꯨꯍꯣꯡꯕꯒꯤ ꯃꯇꯝ ꯂꯦꯞꯄ ꯐꯥꯎꯕꯗ ꯅꯪ ꯑꯩꯕꯨ ꯊꯥꯖꯗ꯭ꯔꯤꯕ꯭ꯔꯣ? ꯆꯪꯈꯣꯟꯕꯤ, ꯃꯤ ꯈꯨꯗꯤꯡꯃꯛ ꯁꯛꯆꯨ ꯈꯦꯠꯅꯕꯒꯤ ꯃꯇꯨꯡ ꯏꯟꯅ ꯋꯥꯈꯜ ꯊꯃꯣꯏꯁꯨ ꯂꯣꯏꯅ ꯈꯦꯠꯅꯩꯌꯦ꯫ ꯌꯦꯡꯉꯨ, ꯄ꯭ꯔꯤꯊꯤꯕꯤꯗ ꯂꯩꯔꯤꯕ ꯃꯤꯄꯨꯝ ꯈꯨꯗꯤꯡꯃꯛꯅ ꯅꯥꯀꯟ ꯅꯥꯝꯃꯗ ꯂꯦꯞꯇꯨꯅ ꯅꯪꯕꯨ ꯑꯩꯒꯤ ꯏꯅꯥꯛꯇꯒꯤ ꯂꯥꯞꯅ ꯆꯤꯡꯈꯤꯅꯕ ꯍꯣꯠꯅꯔꯕꯁꯨ, ꯅꯪꯅ ꯑꯩꯒꯤꯗꯃꯛ ꯂꯦꯞꯄꯤꯔꯕꯗꯤꯅꯦ, ꯑꯩ ꯄꯨꯝꯅꯃꯛ ꯊꯦꯡꯅꯕ ꯉꯝꯒꯅꯤ꯫ ꯗꯥꯊꯣꯏ꯫ ꯆꯪꯈꯣꯟꯕꯤ꯫ ꯑꯩꯒꯤꯇ ꯑꯣꯏꯅꯤꯡꯂꯤꯕ ꯅꯪꯁꯦ꯫ ꯑꯩꯒꯤꯇ ꯑꯣꯏꯅꯤꯡꯂꯤꯕ꯫ ꯃꯆꯥ ꯅꯨꯡꯁꯤꯕꯤ, ꯍꯥ, ꯉꯥꯜꯂꯔꯣꯅꯦ ꯃꯤꯒꯤ ꯃꯆꯥ ꯅꯨꯡꯁꯤꯕꯤ꯫ ꯃꯄꯥꯒꯤ ꯑꯣꯏꯈ꯭ꯔꯕ ꯄꯥꯎꯁꯦ ꯊꯝꯕꯤꯌꯨꯀꯣ ꯊꯃꯣꯏꯗ ꯆꯦꯠꯅ꯫ ꯉꯥꯟꯖꯒꯦꯀꯣ ꯄꯨꯟꯁꯤꯒꯤ ꯑꯣꯏꯅ, ꯉꯥꯟꯖꯒꯦꯀꯣ ꯄꯨꯟꯁꯤꯒꯤ ꯑꯣꯏꯅ꯫ ꯃꯄꯥꯒꯤ ꯑꯣꯏꯈ꯭ꯔꯕ ꯄꯥꯎꯁꯦ ꯊꯝꯕꯤꯌꯨꯀꯣ ꯊꯃꯣꯏꯗ ꯆꯦꯠꯅ꯫ ꯉꯥꯟꯖꯒꯦꯀꯣ ꯄꯨꯟꯁꯤꯒꯤ ꯑꯣꯏꯅ, ꯉꯥꯟꯖꯒꯦꯀꯣ ꯄꯨꯟꯁꯤꯒꯤ ꯑꯣꯏꯅ꯫ ꯑꯩꯒꯤꯇ ꯑꯣꯏꯅꯤꯡꯂꯤꯕ ꯅꯪꯁꯦ, ꯍꯥꯡꯅ ꯊꯃꯣꯏ ꯂꯥꯏꯌꯨꯝꯁꯤꯗ ꯉꯥꯜꯂꯔꯣꯅꯦ ꯃꯤꯒꯤ ꯃꯆꯥ ꯅꯨꯡꯁꯤꯕꯤ, ꯍꯣ, ꯉꯥꯜꯂꯔꯣꯅꯦ ꯃꯤꯒꯤ ꯃꯆꯥ ꯅꯨꯡꯁꯤꯕꯤ꯫ ꯀꯜꯂꯛꯄꯒꯤ ꯅꯣꯡꯂꯩ ꯀꯌꯥ ꯀꯌꯥꯅ ꯍꯨꯝꯖꯤꯜꯂꯛꯈꯤ ꯅꯪꯒꯤ ꯅꯨꯡꯁꯤ ꯂꯩꯅꯝ꯫ ꯁꯣꯏꯈꯤꯗꯔ ꯄꯥꯈꯠꯆꯩ ꯅꯪꯒꯤ ꯃꯨꯔ ꯁꯝꯂꯥꯡꯁꯦ, ꯅꯪꯒꯤ ꯃꯨꯔ ꯁꯝꯂꯥꯡꯁꯦ꯫ ꯑꯩꯒꯤꯇ ꯑꯣꯏꯅꯤꯡꯂꯤꯕ ꯅꯪꯁꯦ ꯍꯥꯡꯅ ꯊꯃꯣꯏ꯫ ꯍꯣꯏ, ꯁꯤ ꯀꯩꯗꯧꯔꯒꯦ? ꯀꯩꯗꯧꯔꯒꯦ, ꯂꯥꯟꯊꯣꯏ? ꯀꯣꯛ ꯉꯥꯎꯕꯒꯨꯝ꯫ ꯁꯪꯒꯣꯟꯕꯤ꯫ ꯑꯗꯨ ꯂꯥꯟꯊꯣꯏꯁꯦ, ꯍꯣꯁꯄꯤꯇꯥꯜ ꯆꯠꯅꯕ ꯇꯧꯁꯤ ꯂꯥꯛꯑꯣ꯫ ꯂꯥꯛꯑꯣ꯫ ꯍꯟꯗꯛꯀꯤ ꯃꯇꯥꯡꯁꯤꯗꯅꯦ, ꯕꯪꯒ꯭ꯂꯥꯗꯦꯁꯀꯥꯁꯦ ꯏꯃꯥꯅ ꯄꯣꯛꯄꯗꯩ ꯑꯃꯨꯛꯇꯁꯨ ꯆꯠꯇ꯭ꯔꯤ꯫ ꯍꯟꯗꯛꯀꯤ ꯀꯕꯤ ꯁꯃꯦꯂꯟꯁꯤꯗꯅꯦ, ꯑꯩꯁꯦ ꯕꯪꯒ꯭ꯂꯥꯗꯦꯁ ꯆꯠꯂꯣ ꯍꯥꯏꯕ ꯍꯦꯛꯇ ꯇꯝꯃꯨꯕ ꯖꯥꯠꯅꯦ꯫ ꯍꯣꯏꯗꯤ ꯍꯩ, ꯕꯪꯒ꯭ꯂꯥꯗꯦꯁ ꯂꯩꯕꯥꯛꯇ ꯊꯝꯕ ꯑꯣꯏꯅ ꯏꯖꯕ ꯁꯩꯔꯦꯡ ꯑꯁꯦ ꯃꯐꯝ ꯆꯥꯅ ꯐꯖꯅ ꯊꯤꯔꯒ ꯑꯃꯨꯛꯇꯪ ꯁꯦꯒꯥ ꯀꯥꯏꯅ ꯊꯝꯕ ꯑꯣꯏꯅ ꯃꯃꯤꯡ ꯆꯠꯂꯝꯕꯗꯨꯅꯤ ꯑꯩꯅ ꯄꯥꯝꯃꯤꯁꯦ꯫ ꯍꯩ, ꯇꯥꯟꯖꯥ ꯆꯥꯔꯤꯉꯩꯗꯅ ꯔꯤꯍꯥꯔꯁꯦꯜꯕꯨ ꯍꯥꯏꯐꯦꯠ ꯇꯧꯒꯦ ꯈꯪꯉꯤ꯫ ꯁꯩꯔꯦꯡꯁꯤ ꯔꯤꯍꯥꯔꯁꯦꯜ ꯐꯖꯅ ꯇꯧꯔꯒ ꯕꯪꯒ꯭ꯂꯥꯁꯦ ꯊꯤꯗꯕ ꯁꯨꯡꯌꯥꯃꯛ ꯌꯥꯗ꯭ꯔꯕꯅꯤꯁꯦ꯫ ꯁꯦꯜ ꯆꯥꯎ, ꯃꯟꯇ꯭ꯔꯤꯅ ꯍꯥꯏ꯫ ꯃꯤ ꯐꯨ, ꯄꯨꯂꯤꯁꯅ ꯍꯥꯏ꯫ ꯃꯟꯇ꯭ꯔꯤ ꯂꯥꯛꯏ, ꯄꯨꯂꯤꯁꯅ ꯉꯥꯛꯏ꯫ ꯃꯟꯇ꯭ꯔꯤꯅ ꯋꯥ ꯉꯥꯡꯂꯤ, ꯃꯤꯌꯥꯝꯅ ꯈꯨꯕꯥꯛ ꯄ꯭ꯔꯣꯛ ꯄ꯭ꯔꯣꯛ ꯐꯨꯔꯤ꯫ ꯐꯕꯧ ꯉꯥꯕꯨ ꯉꯥꯔꯥ, ꯀꯦꯒꯦꯕꯨ ꯎ ꯅꯠꯇꯦ ꯍꯥꯏꯒꯗ꯭ꯔꯥ? MLAꯕꯨ ꯄ꯭ꯔꯖꯥꯒꯤꯔꯥ? ꯃꯟꯇ꯭ꯔꯤꯕꯨ ꯂꯩꯕꯥꯛ ꯃꯤꯌꯥꯝꯒꯤꯔꯥ? ꯁꯥꯇ꯭ꯔꯤꯕꯨ ꯑꯣꯖꯥꯒꯤꯔꯥ? ꯋꯥ! ꯕꯟ, ꯖꯦꯅꯔꯦꯜ ꯁ꯭ꯇ꯭ꯔꯥꯏꯛꯄꯨ ꯐꯦꯁꯇꯤꯚꯦꯜꯂꯥ? ꯑꯣ, ꯀꯕꯤ ꯁꯣꯏꯅꯥꯎ! ꯍꯧꯔꯦꯗꯣ, ꯍꯧꯔꯦꯗꯣ꯫ ꯀꯥꯏ ꯂꯩꯒꯦ ꯃꯤ ꯅꯪꯕꯣ? ꯁꯣꯝꯗ ꯑꯃ ꯊꯕꯛ ꯆꯤꯟꯕꯒ꯫ ꯑꯣ, ꯉꯝꯗꯗꯤ ꯊꯝꯃꯣ! ꯊꯕꯛꯇꯣ ꯉꯝꯗꯗꯤ ꯊꯝꯃꯣ, ꯑꯩ ꯁꯨꯒꯦ! ꯁꯩꯔꯦꯡ ꯉꯥꯏꯍꯥꯛꯇꯪ ꯄꯥꯕꯁꯤꯗꯅꯦ ꯍꯧꯔꯗꯨꯅꯦ ꯃꯁꯤ꯫ ꯀꯃꯥꯏꯅ ꯇꯧꯗꯅ ꯑꯩꯒꯤ ꯂꯥꯏꯕꯛꯁꯦ ꯊꯦꯡꯅꯗ ꯂꯧꯔꯨꯔꯤ ꯇꯧꯔꯤꯁꯤꯕꯣ? ꯍꯣꯏꯗ, ꯃꯥ ꯉꯥꯡ ꯉꯥꯡꯁꯨ ꯑꯩ ꯁꯩꯔꯦꯡꯁꯦ ꯄꯥꯕ ꯂꯦꯞꯇꯅ ꯂꯣꯏꯔꯦ꯫ ꯁꯦꯜ ꯆꯥꯎ, ꯃꯟꯇ꯭ꯔꯤꯅ ꯍꯥꯏ꯫ ꯃꯤ ꯐꯨ, ꯄꯨꯂꯤꯁꯅ ꯍꯥꯏ꯫ ꯃꯟꯇ꯭ꯔꯤ ꯂꯥꯛꯏ, ꯄꯨꯂꯤꯁꯅ ꯉꯥꯛꯏ꯫ ꯍꯦ, ꯀꯕꯤ ꯁꯣꯏꯅꯥꯎ! ꯀꯩꯅꯣ? ꯀꯩꯅꯣ ꯑꯗꯨ ꯌꯥꯝ ꯁꯥꯎꯔꯤꯗꯨ ꯀꯩꯗꯧꯕꯩꯅꯣ? ꯑꯩ ꯅꯉꯣꯟꯗ ꯀꯔꯤ ꯀꯔꯤ ꯍꯥꯏꯒꯦ? ꯍꯥ? ꯀꯔꯤ ꯀꯔꯤ ꯍꯥꯏꯒꯦꯕ? ꯅꯪꯅ ꯍꯥꯏꯕ ꯊꯕꯛꯁꯤꯡꯗꯣ ꯑꯩꯅ ꯁꯨꯒꯦ ꯊꯅꯝꯃꯣ ꯍꯥꯏꯔꯦ, ꯀꯩ ꯀꯥꯏꯔꯒꯦ ꯁꯤꯕꯣ? ꯁꯩꯔꯦꯡꯁꯦ ꯉꯥꯏꯍꯥꯛꯇꯪ ꯔꯤꯍꯥꯔꯁꯦꯜ ꯇꯧꯒꯦ꯫ ꯀꯣ, ꯕꯪꯒ꯭ꯂꯥꯗꯦꯁꯅꯦ ꯑꯩ ꯊꯤꯗꯣꯏ ꯁꯩꯔꯦꯡꯁꯦ꯫ ꯃꯌꯥꯝꯗꯨꯒꯤ ꯃꯃꯥꯡꯗ ꯑꯩ ꯁꯩꯔꯦꯡ ꯂ ꯇꯧꯔꯒ ꯅꯪꯒꯤ ꯅꯄꯨꯔꯣꯏꯕꯅ ꯑꯣꯏꯅ ꯑꯩ ꯏꯀꯥꯏꯕꯗꯨꯔꯣ ꯑꯥꯗ ꯅꯪꯍꯟ ꯄꯥꯝꯃꯤꯁꯤꯕꯣ? ꯑꯩ ꯁꯩꯔꯦꯡ ꯊꯤꯒꯦ, ꯅꯪ ꯇꯨꯃꯤꯟ ꯂꯩꯌꯨ꯫ ꯈꯕ? ꯀꯔꯤꯅꯣ ꯇꯧꯔꯤꯁꯤꯕꯣ? ꯀꯅꯥꯒꯤ ꯁꯩꯔꯦꯡꯅꯣ ꯅꯪ ꯊꯤꯔꯤꯁꯦ? ꯀꯅꯥꯒꯤꯅꯣ ꯍꯥꯏꯕꯅꯦ? ꯍꯦ! ꯑꯣꯏꯁꯨ ꯑꯣꯏꯗꯕꯗ꯫ ꯑꯩ ꯑꯣꯏꯗꯕ ꯅꯠꯇꯦ, ꯑꯣꯏꯗꯣꯔꯤꯕꯅꯤ꯫ ꯈꯪꯕ꯭ꯔꯥ? ꯑꯣꯏꯅꯕꯅꯦ ꯑꯩꯅ ꯉꯁꯤ ꯇꯧꯔꯤꯁꯦ꯫ ꯃꯤꯁꯦ ꯑꯣꯏꯗꯕ ꯑꯝꯇ ꯂꯩꯇꯦ꯫ ꯇꯧꯒꯦ ꯈꯜꯂꯗꯤ ꯂꯣꯏꯅ ꯑꯣꯏꯔꯦ꯫ ꯈꯪꯉꯦꯗꯅ? ꯀꯔꯤꯅꯣ ꯈꯪꯗꯦ, ꯑꯩ ꯑꯥꯗ ꯊꯤꯗꯣꯏꯕ ꯁꯩꯔꯦꯡ ꯍꯥꯏꯕ꯫ ꯏꯃꯨꯡꯗꯅꯦ ꯊꯕꯛ ꯌꯥꯝ ꯂꯩꯍꯧꯖꯥꯠꯅꯤꯀꯣ꯫ ꯂꯨꯍꯣꯡꯕꯒꯤ ꯊꯕꯛ ꯌꯥꯝ ꯆꯤꯜꯂꯤꯖꯥꯠꯅꯤ꯫ ꯌꯥꯝ ꯊꯨ ꯆꯪꯉꯣ ꯍꯥꯏꯁꯤꯅꯤꯀꯣ꯫ ꯌꯥꯝ ꯊꯨ ꯂꯥꯛꯑꯣ ꯍꯥꯏꯁꯤꯅꯤꯀꯣ꯫ ꯅꯪꯒꯤ ꯁꯨꯐꯝ ꯊꯣꯛꯄ ꯊꯕꯛꯁꯤꯡꯗꯣ ꯂꯣꯏꯅ ꯁꯨ꯫ ꯉꯝꯗ꯭ꯔꯦꯗꯅ ꯑꯩꯅ ꯂꯣꯏꯅꯅ ꯁꯨꯒꯦ꯫ ꯑꯣ, ꯑꯩ ꯂꯣꯏ ꯁꯨꯒꯦ꯫ ꯑꯩ ꯁꯨꯒꯦ ꯍꯥꯏꯔꯤꯁꯤꯅꯤ꯫ ꯑꯁ! ꯁꯦꯔꯤ ꯉꯥꯛꯇꯪ ꯄꯥꯕꯁꯤꯗꯅꯦ, ꯑꯣꯟꯊꯣꯛꯄ ꯂꯥꯏꯕꯛꯅꯤꯗꯀꯣ ꯑꯩꯒꯤ ꯂꯥꯏꯕꯛꯁꯦ꯫ ꯍꯣꯏꯗ, ꯃꯥꯅ ꯏꯁꯧ ꯂꯥꯡꯒꯦ ꯂꯥꯡꯁꯅꯨ, ꯑꯩꯒꯤ ꯁꯩꯔꯦꯡꯁꯤꯗꯤ ꯄꯥꯕ ꯂꯦꯞꯄ ꯁꯨꯡꯌꯥ ꯌꯥꯔꯣꯏ꯫ ꯄꯥꯕ ꯂꯦꯞꯄ ꯌꯥꯄꯣꯠꯇꯦ꯫ ꯁꯦꯜ ꯆꯥꯎ, ꯃꯟꯇ꯭ꯔꯤꯅ ꯍꯥꯏ꯫ ꯃꯤ ꯐꯨ, ꯄꯨꯂꯤꯁꯅ ꯍꯥꯏ꯫ ꯃꯟꯇ꯭ꯔꯤ ꯂꯥꯛꯏ, ꯄꯨꯂꯤꯁꯅ ꯉꯥꯛꯏ꯫ ꯃꯟꯇ꯭ꯔꯤꯅ ꯋꯥ ꯉꯥꯡꯂꯤ, ꯃꯤꯌꯥꯝꯅ ꯈꯨꯕꯥꯛ ꯄ꯭ꯔꯣꯛ ꯄ꯭ꯔꯣꯛ ꯐꯨꯔꯤ꯫ ꯐꯥꯕꯣ ꯉꯥꯕꯨ ꯉꯥꯔꯥ, ꯀꯦꯒꯦꯕꯨ ꯎ ꯅꯠꯇꯦ ꯍꯥꯏꯒꯗ꯭ꯔꯥ? MLAꯕꯨ ꯄ꯭ꯔꯖꯥꯒꯤꯔꯥ, ꯃꯟꯇ꯭ꯔꯤꯕꯨ ꯂꯩꯕꯥꯛ ꯃꯤꯌꯥꯝꯒꯤꯔꯥ, ꯁꯥꯇ꯭ꯔꯤꯕꯨ ꯑꯣꯖꯥꯒꯤꯔꯥ? ꯕꯟ, ꯖꯦꯅꯔꯦꯜ ꯁ꯭ꯇ꯭ꯔꯥꯏꯛꯄꯨ ꯐꯦꯁꯇꯤꯚꯦꯜꯂꯥ? ꯍꯪꯂꯤ ꯋꯥꯍꯪꯁꯦ ꯉꯁꯤꯒꯤ ꯁꯩꯔꯦꯡ ꯂꯥꯏꯔꯤꯛ ꯐꯣꯡꯕꯁꯤꯡꯗ꯫ ꯏꯁꯤꯡꯗ ꯊꯥꯡꯅ ꯌꯥꯟꯕ, ꯃꯃꯤ ꯇꯥꯗꯦ ꯍꯥꯏꯅꯕ, ꯇꯣꯏꯅ ꯇꯣꯏꯅ ꯌꯥꯟꯁꯤꯜꯂꯕ ꯏꯊꯛ ꯏꯄꯣꯝꯅ ꯂꯩꯔꯥꯏ ꯊꯦꯡꯂꯨꯔꯒ꯫ ꯀꯩꯒꯨꯝꯇ ꯍꯪꯖꯒꯦ꯫ ꯀꯩꯅꯣ ꯁꯤꯅ? ꯍꯩꯃꯥ꯫ ꯏꯁꯤꯡ꯫ ꯀꯩꯅꯣꯝꯇ ꯍꯪꯖꯒꯦ꯫ ꯀꯩꯅꯣꯝꯇ꯫ ꯌꯥꯅꯤ꯫ ꯌꯥꯅꯤ, ꯂꯦꯡꯁꯤꯟꯕꯤꯔꯣ꯫ ꯑꯩꯁꯨ ꯉꯁꯥꯏꯗꯒꯤ ꯉꯥꯏꯖꯔꯝꯃꯤꯕꯅꯤ꯫ ꯂꯦꯡꯁꯤꯟꯕꯤꯔꯣ꯫ ꯀꯩꯅꯣ ꯍꯥꯏꯁꯤꯕꯣ? ꯂꯥꯛꯀꯅꯤ ꯍꯥꯏꯕ ꯍꯥꯟꯅ ꯈꯪꯕꯤꯕ꯭ꯔꯣ? ꯍꯥ? ꯍꯧꯖꯤꯛꯀꯥꯟꯁꯤꯗꯤ ꯄꯥꯈꯪꯒꯤ ꯌꯨꯝꯗ ꯂꯩꯁꯥꯕꯤꯅ ꯀꯣꯏꯕꯁꯤ ꯌꯥꯝ ꯇꯣꯏꯅ ꯆꯠꯅꯔꯕ꯫ ꯑꯩ ꯍꯥꯏꯔꯦ ꯄꯨꯔꯥ ꯄꯥꯈꯪ, ꯄꯥꯈꯪ ꯀꯣꯟꯁꯦꯡ, ꯆꯦꯡ ꯁꯨꯡꯆꯪ ꯆꯪꯗ꯭ꯔꯤꯕ ꯄꯥꯈꯪ ꯀꯣꯟꯁꯦꯡ꯫ ꯑꯌꯥ, ꯌꯥꯅꯤ, ꯂꯦꯡꯁꯤꯟꯕꯤꯔꯣ꯫ ꯃꯥ, ꯁꯤ ꯄꯨꯔꯥ ꯃꯇꯥ ꯑꯃꯅꯤꯅꯦ꯫ ꯌꯦꯁ, ꯔꯥꯏꯠ꯫ ꯃꯥꯇꯥ ꯍꯥꯏꯕꯗꯤ ꯏꯃꯥ ꯍꯥꯏꯕꯅꯤ꯫ ꯍꯩꯃꯥ꯫ ꯆꯨꯝꯃꯤ꯫ ꯅꯨꯄꯤ ꯄꯨꯝꯅꯃꯛ ꯏꯃꯥ ꯉꯥꯛꯇꯅꯤ꯫ ꯑꯗꯨꯅꯕꯨ ꯁ꯭ꯔꯤ ꯀ꯭ꯔꯤꯁꯅꯅ ꯃꯥꯒꯤ ꯁꯥꯗꯥ ꯗꯦꯕꯤꯗ ꯏꯃꯥ ꯍꯥꯏꯅ ꯀꯧꯈꯤꯕꯗꯨꯅꯤ꯫ ꯌꯥꯅꯤ, ꯃꯇꯥꯁꯤꯗꯤ ꯍꯦꯛꯇ ꯂꯦꯡꯁꯤꯟꯖꯤ꯫ ꯅꯪꯗꯤ ꯊꯅꯥ ꯐꯖꯅ ꯂꯩꯅ꯫ ꯍꯣꯏ, ꯑꯩ ꯊꯅꯥꯗꯤ ꯑꯣꯏꯖꯗꯦ, ꯑꯗꯨꯕꯨ VDF, ꯑꯗꯨꯁꯨ ꯍꯤꯗꯥꯛ, ꯁꯣꯔꯤ, ꯑꯃꯗꯨ ꯈꯔ ꯄꯥꯏꯁꯤꯜꯂꯒ ꯁꯥꯇ꯭ꯔ ꯁꯥꯇ꯭ꯔꯤ ꯈꯔ ꯐꯨꯔꯨꯕꯗꯒꯤ ꯑꯩꯈꯣꯏ SPꯅ ꯇ꯭ꯔꯥꯟꯁꯐꯔ ꯇꯧꯕꯤꯔꯕ, ꯗꯤꯁꯃꯤꯁ ꯇꯧꯕꯤꯔꯕ VDFꯅꯤ꯫ ꯌꯥꯅꯤ, ꯍꯣꯏ, ꯏꯕꯨꯡꯉꯣ, ꯂꯦꯡꯁꯤꯟꯕꯤꯌꯨ꯫ ꯑꯩꯁꯦ ꯌꯨꯝꯗꯒꯤꯗꯤꯅꯦ ꯈꯣꯏꯗꯧ ꯌꯥꯝ ꯊꯤꯅ ꯁꯥꯎꯅꯤꯡꯉꯒ ꯊꯣꯛꯂꯛꯈ꯭ꯔꯖꯥꯠꯅꯤ꯫ ꯅꯪꯒꯤ ꯀꯨꯆꯨꯅꯤ ꯐꯤꯕꯝꯗꯨꯅꯤ ꯎꯕꯗꯅꯦ ꯑꯩꯅꯦ ꯁꯤꯗꯒ ꯂꯦꯞꯄ ꯉꯝꯃꯣꯏꯗꯔꯤꯀꯣ꯫ ꯌꯥꯅꯤ, ꯅꯣꯛꯀꯦ ꯍꯥꯏꯕꯁꯨꯅꯦ ꯍꯦꯛꯇ ꯄꯦꯟꯅ ꯍꯦꯛꯇ ꯅꯣꯛꯄꯤꯌꯨ꯫ ꯍꯩꯃꯥ꯫ ꯇꯧꯕꯇꯕꯨ ꯅꯪ ꯑꯩ ꯁꯣꯛꯀꯠꯇ ꯂꯨꯍꯣꯡꯕ ꯍꯥꯏꯕꯁꯤꯃꯗꯤ, ꯀꯩꯅꯥ ꯀꯞꯄ ꯍꯥꯏꯕꯁꯤꯃꯗꯤ ꯀꯥꯎꯕꯤꯒꯅꯨ꯫ ꯇꯨ, ꯌꯦꯡꯉꯨꯅꯦ, ꯍꯥꯏꯔꯤꯉꯩꯁꯤꯗ ꯅꯪ ꯑꯩꯕꯨ ꯀꯩꯅꯥ ꯀꯞꯄꯤꯅꯕ ꯃꯤ ꯊꯣꯛꯂꯛꯏꯁꯦ꯫ ꯌꯦꯡꯉꯨ, ꯂꯝꯗꯝ ꯑꯁꯤ ꯂꯨ ꯀꯣꯛꯄꯤꯅꯕ ꯀꯩꯅꯥ ꯀꯞꯄꯤꯅꯕ ꯃꯤꯁꯦ ꯑꯣꯟꯊꯣꯛꯅ ꯃꯔꯥꯡ ꯀꯥꯏꯅ ꯂꯩꯔꯕ꯫ ꯑꯗꯨꯅ, ꯌꯥꯅꯤ, ꯍꯦꯛꯇ ꯂꯦꯡꯁꯤꯟꯕꯤꯌꯣ꯫ ꯑꯩꯅ ꯉꯁꯤ ꯂꯥꯛꯏꯁꯤ ꯌꯦꯡꯉꯨ꯫ ꯑꯣ, ꯑꯁꯤꯗꯤ ꯀꯔꯝ ꯀꯤꯔꯨꯅꯤ? ꯁꯥ ꯁꯨꯃꯥꯡ ꯇꯥ ꯁꯨꯃꯥꯡ꯫ ꯍꯩꯃꯥ꯫ ꯍꯩꯃꯥ꯫ ꯌꯥꯝ ꯊꯥꯖꯗꯤꯌꯦ꯫ ꯀꯩꯅꯣ ꯁꯨꯝ ꯂꯦꯞꯅꯔꯤꯁꯤꯕꯣ? ꯂꯥꯛꯑꯣ, ꯐꯝꯃꯨ ꯂꯥꯛꯑꯣ꯫ ꯑꯣ, ꯅꯪꯕꯨꯅꯦ ꯑꯩꯅ ꯍꯥꯏꯔꯤꯁꯦ꯫ ꯑꯣ, ꯊꯋꯥꯟ ꯃꯤꯆꯥꯛ ꯃꯁꯤꯡ ꯊꯤꯔꯤꯌꯦ꯫ ꯅꯨꯡꯊꯤꯜ ꯀꯥꯏ ꯊꯋꯥꯟ ꯃꯤꯆꯥꯛꯅꯣ? ꯑꯩ ꯐꯪꯗꯗꯅꯅꯦ ꯑꯩꯅ ꯀꯣꯏꯊꯤ ꯊꯤꯔꯤꯁꯦ꯫ ꯃꯤ ꯂꯥꯛꯀꯅꯤ, ꯐꯛꯂꯥꯡ ꯁꯨꯝ ꯑꯣꯟꯁꯤꯟ ꯂꯩꯔꯅꯨ꯫ ꯀꯩꯅꯣ ꯅꯪ ꯇꯧꯔꯤꯗꯨꯕꯨ? ꯑꯣ, ꯊꯋꯥꯟ ꯃꯤꯆꯥꯛ ꯃꯁꯤꯡ ꯊꯤꯔꯤꯃꯤ, ꯀꯩꯗꯧꯔꯒꯦ ꯑꯩ ꯇꯧꯔꯤꯁꯦ? ꯅꯪ ꯂꯥꯛꯏꯁꯦ ꯀꯅꯥꯅꯣ ꯈꯪꯂꯕ꯭ꯔꯣ? ꯑꯣ, ꯃꯗꯨ ꯈꯪꯉꯛꯄꯗꯩꯅꯤ ꯑꯩꯅ ꯐꯛꯂꯥꯡꯗ ꯅꯞꯄ ꯄꯣꯁꯇꯔ ꯑꯣꯜꯂꯒ ꯂꯩꯔꯤꯁꯦ꯫ ꯈꯪꯉꯦꯗꯅ? ꯍꯣꯏ, ꯏꯕꯨꯡꯉꯣ, ꯉꯁꯤ ꯅꯣꯡ ꯅꯤꯅꯤ ꯂꯩꯔꯒꯅꯦ, ꯌꯨꯝꯁꯤꯗꯅꯦ ꯃꯕꯦꯝꯃ ꯑꯣꯏꯒꯗꯕꯤ ꯑꯩꯈꯣꯏ ꯇꯥꯃꯣꯒꯤ ꯏꯅꯝꯃꯅꯦꯕ ꯂꯥꯛꯏꯁꯦ꯫ ꯍꯣꯏ, ꯃꯤ ꯃꯗꯨ ꯈꯪꯕꯗꯩ ꯑꯣꯟꯁꯤꯟꯕ ꯉꯝꯗꯅ ꯐꯛꯂꯥꯡꯗ ꯅꯞꯄ ꯄꯣꯁꯇꯔ ꯑꯣꯜꯂꯒ ꯂꯩꯔꯤꯁꯦ꯫ ꯊꯥꯔꯣ, ꯑꯗꯨꯗ ꯂꯥꯏꯔꯤ, ꯑꯩ ꯂꯨꯍꯣꯡꯕ ꯌꯥꯎꯕ ꯌꯥꯎꯗꯕ ꯑꯩ ꯈꯪꯗꯦꯀꯣ꯫ ꯅꯪ ꯊꯕꯛ ꯁꯨꯐꯝ ꯊꯣꯛꯄ ꯅꯪ ꯑꯗꯨꯝ ꯁꯨꯔꯝꯃꯣ꯫ ꯑꯩ ꯂꯨꯍꯣꯡꯕ ꯂꯣꯏꯗ꯭ꯔꯤ ꯐꯥꯎꯕꯗꯤ ꯑꯩ ꯊꯕꯛ ꯂꯩꯔꯦ, ꯑꯩ ꯆꯠꯂꯦ꯫ ꯑꯩ ꯆꯥꯛꯀ ꯍꯥꯞꯄꯨꯅꯨ, ꯑꯩ ꯆꯠꯂꯦꯀꯣ, ꯑꯩ ꯆꯠꯂꯦꯀꯣ, ꯑꯩ ꯆꯠꯂꯦꯀꯣ꯫ ꯑꯩ ꯆꯥꯛꯀ ꯍꯥꯞꯄꯨꯅꯨ, ꯑꯩ ꯌꯨꯝꯗ ꯍꯜꯂꯛꯑꯔꯣꯏꯀꯣ, ꯑꯩ ꯆꯠꯂꯦꯀꯣ꯫ ꯉꯥꯏꯈꯣ ꯃꯤ꯫ ꯀꯩꯅꯣ ꯆꯕꯦꯡ ꯆꯕꯦꯡ ꯉꯥꯡꯉ ꯆꯠꯈ꯭ꯔꯤꯁꯤꯅ? ꯏꯅꯝꯃ, ꯃꯥꯅꯕꯨ ꯀꯩꯀꯩ ꯍꯥꯏꯔꯝꯃꯤꯅꯣ ꯃꯤ? ꯀꯩꯁꯨ ꯍꯥꯏꯗꯦꯗ, ꯉꯁꯥꯏꯗꯒꯤ ꯑꯩꯉꯣꯟꯗ ꯐꯥꯒꯤ ꯇꯧꯔꯤꯅꯦ꯫ ꯑꯗꯣ ꯀꯩ ꯑꯊꯨꯕ ꯂꯩꯔꯒꯦꯕ? ꯑꯩꯁꯦ ꯕꯕꯥꯗ ꯀꯩꯝꯇ ꯈꯪꯍꯜꯂꯝꯄꯣꯟꯇꯦ꯫ ꯅꯣꯏ ꯇꯥꯆꯧꯗꯣ ꯑꯗꯨꯝꯇ ꯎꯅꯒꯦꯅ ꯂꯥꯛꯄꯅꯦ꯫ ꯑꯣ꯫ ꯃꯥ ꯂꯩꯈꯤꯕ꯭ꯔꯣ? ꯑꯩꯈꯣꯏ ꯇꯥꯆꯧꯗꯨꯕꯨ ꯍꯧꯖꯤꯛꯇꯅꯦ ꯑꯋꯥꯡ ꯊꯪꯕ ꯅꯅꯥꯎꯈꯣꯏꯗ ꯕꯥꯇꯣꯟ ꯇꯧꯕ ꯈꯣꯠꯄꯒꯤ ꯋꯥꯔꯤ ꯁꯥꯟꯅꯔꯝꯕꯅꯤ꯫ ꯑꯣ꯫ ꯁꯣꯏꯗꯅ ꯂꯩꯔꯝꯒꯅꯤꯗ꯫ ꯑꯩ ꯀꯧꯊꯣꯛꯂꯨꯒꯦ꯫ ꯍꯣꯏ, ꯍꯣꯏ꯫ ꯑꯗꯨ ꯏꯅꯝꯃ, ꯅꯪ ꯉꯥꯏꯍꯥꯛꯇ ꯂꯦꯡꯁꯤꯜꯂꯝꯃꯣ꯫ ꯑꯩ ꯀꯣꯐꯤ ꯁꯦꯝꯃꯛꯀꯦꯕ꯫ ꯍꯣꯏ, ꯍꯣꯏ꯫ ꯀꯨꯏꯔꯣꯏꯀꯣ꯫ ꯇꯥꯆꯧ! ꯁꯒꯣꯟꯕꯤ, ꯀꯩꯅꯣ ꯂꯨꯍꯣꯡꯒꯗꯕꯗꯤ ꯍꯌꯦꯡꯗ ꯉꯥꯏꯔꯦ꯫ ꯌꯥꯝ ꯉꯥꯏꯉꯝꯗꯕꯩ ꯃꯑꯣꯡꯗ ꯐꯨꯠ ꯑꯃ ꯐꯥꯎꯖꯤꯜꯂꯛꯏꯁꯤꯅ? ꯂꯥꯛꯏꯅꯤ ꯀꯩꯅꯣ, ꯌꯨꯝꯅꯦ꯫ ꯅꯠꯇꯦ, ꯅꯪꯅ ꯉꯁꯤ ꯅꯨꯃꯤꯠꯀꯤ ꯀꯩꯒꯤꯅꯣꯕ ꯐꯣꯟ ꯁ꯭ꯋꯤꯆ ꯑꯣꯐ ꯊꯝꯃꯤꯗꯣ? ꯀꯔꯤ, ꯑꯩꯒꯤ ꯐꯣꯟꯕꯨ ꯁ꯭ꯋꯤꯆ ꯑꯣꯐ ꯂꯩꯌꯦ? ꯑꯌꯨꯛꯇꯒꯤ ꯅꯪꯒꯤ ꯐꯣꯟ ꯁ꯭ꯋꯤꯆ ꯑꯣꯐ ꯂꯩꯗꯣ ꯀꯩꯒꯤꯅꯣꯕ? ꯀꯩꯅꯣ ꯉꯁꯥꯏ, ꯉꯁꯥꯏ ꯅꯅꯥꯎꯒꯤ ꯃꯆꯥꯅꯅꯦ, ꯒꯦꯝ ꯁꯥꯟꯅꯃꯟꯕꯗꯒꯤ ꯁꯥꯎꯅꯤꯡꯕꯅ ꯐꯣꯟꯁꯦ ꯕꯦꯇ꯭ꯔꯤ ꯂꯣꯏꯕ ꯇꯥꯔꯦ, ꯁ꯭ꯋꯤꯆ ꯑꯣꯐ ꯇꯧꯔ ꯊꯝꯈꯤꯕꯅꯤ꯫ ꯇꯧꯅꯤ꯫ ꯁꯤꯗꯤ ꯅꯪꯒꯤ ꯃꯤꯁ ꯀꯣꯜ 15ꯒꯤ ꯃꯦꯁꯦꯖ ꯑꯦꯂꯔꯠꯀ ꯂꯥꯛꯏꯅꯦ ꯁꯤꯗꯤ꯫ ꯌꯦꯡꯉꯣ, ꯌꯦꯡꯉꯣ꯫ ꯑꯩꯒꯤ ꯉꯥꯛꯇ ꯑꯣꯏꯔꯝꯃꯗꯕꯅꯤ꯫ ꯃꯥꯗꯤ ꯁꯤꯁꯨ ꯅꯪꯒꯤ ꯉꯥꯛꯇꯅꯤꯅꯦ꯫ ꯑꯗꯨꯕꯨ ꯆꯪꯈꯣꯟꯕꯤ, ꯐꯣꯟꯁꯦ ꯁ꯭ꯋꯤꯆ ꯑꯣꯐ ꯇꯧꯕꯒꯤ ꯀꯥꯟꯅꯕꯁꯨ ꯌꯥꯝ ꯂꯩꯕꯖꯥꯠꯅꯤ꯫ ꯀꯩ ꯀꯥꯟꯅꯔꯤꯕ? ꯐꯣꯟꯁꯦ ꯁ꯭ꯋꯤꯆ ꯑꯣꯐ ꯇꯧꯔꯝꯅꯤꯅ ꯐꯣꯟꯗ ꯋꯥꯔꯤ ꯁꯥꯟꯅꯗ꯭ꯔꯦ꯫ ꯌꯦꯡꯖꯅꯤꯡꯕ ꯃꯥꯏꯊꯣꯡꯗꯣ ꯃꯥꯡꯁꯤꯗ ꯍꯦꯛꯇ ꯊ꯭ꯔꯣꯛ ꯂꯥꯎ ꯂꯦꯞꯄꯔꯦꯅꯦ ꯁꯦ꯫ ꯌꯥꯔꯦ ꯏꯕꯨꯡꯉꯣ, ꯈꯪꯉꯦ꯫ ꯈꯟꯕꯤꯕꯒ ꯑꯃꯨꯛ ꯁꯥꯔꯗꯅ꯫ ꯅꯠꯇꯦ, ꯑꯗꯨꯕꯨ ꯅꯪꯕꯨ ꯀꯔꯤ ꯂꯩꯒꯦꯕ? ꯍꯣ, ꯑꯩꯅ ꯂꯥꯛꯏꯁꯦ ꯑꯇꯩꯒꯤ ꯅꯠꯇꯦ꯫ ꯀꯩꯗꯧꯔꯒꯦ? ꯍꯩꯖꯤꯡꯄꯣꯠꯀꯤ ꯆꯥꯅꯅꯕꯗꯣ ꯑꯗꯨꯒꯤ ꯍꯥꯏꯒꯦ ꯇꯧꯕ꯫ ꯍꯩꯖꯤꯡꯄꯣꯠ? ꯑꯗꯨꯗ ꯑꯩꯈꯣꯏ ꯏꯕꯨꯡꯉꯣꯒꯤ ꯐꯣꯟꯗꯤ ꯌꯥꯝ ꯗꯤꯃꯥꯟꯅꯤꯅ ꯑꯌꯨꯛꯇꯒꯤ ꯁꯨꯝ ꯁ꯭ꯋꯤꯆ ꯑꯣꯐ ꯂꯩꯈꯤꯕꯗꯣ, ꯑꯗꯨꯗ ꯎꯄꯥꯏꯗꯤ ꯂꯩꯇꯕꯅꯤꯅꯅꯦ, ꯌꯨꯝ ꯑꯁꯤꯗꯅꯦ ꯍꯥꯏꯔꯨꯔꯒꯦ ꯍꯦꯟꯅ ꯗꯥꯏꯔꯦꯛ ꯍꯦꯛꯇ ꯂꯥꯛꯑꯕꯅꯦ꯫ ꯅꯠꯇꯦ, ꯑꯗꯨꯕꯨ ꯍꯩꯖꯤꯡꯄꯣꯠꯀꯤ ꯆꯥꯅꯕꯗꯣ ꯀꯩꯗꯧꯔꯒꯦ ꯍꯥꯏꯕꯅꯦ? ꯑꯣ, ꯆꯥꯅꯅꯕ ꯑꯩꯅꯅꯦ 800 ꯍꯥꯏꯈꯤꯕꯗꯣ 1000 ꯁꯨꯍꯜꯂꯛꯑꯣꯕ꯫ ꯏꯃꯥꯟꯅꯕꯤꯁꯤꯡꯗꯣ ꯈꯔ ꯌꯥꯝꯗꯣꯔꯦ꯫ ꯑꯗꯨꯒ ꯏꯕꯥꯅꯤꯒꯤ ꯀꯦꯛꯇꯨꯗꯅꯅꯦ, ꯆꯥꯡꯈꯣꯟꯕꯤ ꯋꯤꯠ ꯊꯣꯏ ꯍꯥꯏꯅꯅꯦ ꯃꯌꯦꯛ ꯁꯦꯡꯅ ꯊꯥꯍꯜꯂꯛꯀꯗꯕ꯫ ꯁꯅꯥ ꯏꯕꯦꯝꯃꯒꯤ ꯌꯥꯊꯪꯗ ꯑꯩ ꯀꯣꯛꯇ ꯍꯥꯞꯀꯠꯆꯔꯒꯦ, ꯀꯩꯗꯧꯔꯒꯦ? ꯑꯗꯨꯗ ꯅꯠꯇꯦꯀꯣ꯫ ꯅꯠꯇꯦ꯫ ꯑꯉꯧꯕꯒ ꯑꯇꯥꯎꯕꯒꯗꯣ ꯑꯗꯨꯅ ꯇꯣꯉꯥꯟꯅ ꯁ꯭ꯄꯦꯁꯦꯜ ꯑꯣꯏꯅ ꯑꯉꯥꯡ ꯑꯝꯗ ꯊꯤꯜꯍꯜꯂꯛꯀꯗꯕꯅꯤ꯫ ꯍꯣꯏ, ꯀꯩꯗꯧꯔꯒꯦ? ꯑꯩ ꯂꯣꯏ ꯌꯥꯖꯔꯒꯦ, ꯀꯩꯗꯧꯔꯒꯦ? ꯀꯩꯗꯧꯔꯒꯦ? ꯑꯗꯣ ꯑꯩꯁꯦ ꯕꯕꯥꯗꯁꯨ ꯍꯥꯏꯔꯝꯗꯦꯕ꯫ ꯉꯁꯤꯒꯤꯗꯤ ꯊꯦꯡꯉꯦ, ꯑꯩ ꯆꯠꯂꯒꯦ꯫ ꯀꯩꯅꯣ ꯆꯠꯂꯒꯦꯒ ꯍꯥꯏ ꯑꯃꯨꯛ ꯑꯗꯨꯗ ꯑꯃꯨꯛ ꯂꯦꯞ ꯂꯩꯗꯅ? ꯑꯣ, ꯑꯗꯨꯕꯨꯔꯣ, ꯋꯥ ꯑꯃ ꯍꯥꯏꯗꯧ ꯋꯥꯠꯂꯤꯕ꯫ ꯅꯠꯇꯦ, ꯑꯗꯨꯕꯨ ꯀꯔꯤ ꯋꯥꯅꯣ ꯍꯥꯏꯕꯅꯤ? ꯂꯨꯍꯣꯡ ꯃꯌꯥꯁꯦ ꯂꯥꯏꯅ ꯌꯥꯝ ꯌꯦꯡꯁꯤꯜꯂꯤ ꯍꯥꯏꯕꯅꯤ꯫ ꯑꯁ! ꯑꯗꯨꯁꯨ ꯃꯁꯛ ꯐꯖꯕ ꯄꯥꯈꯪꯅ ꯈꯦꯠ ꯍꯦꯜꯂꯤ ꯍꯥꯏꯕꯅꯤ꯫ ꯑꯣꯏꯔꯣꯏꯗꯕꯗ꯫ ꯍꯩ, ꯀꯔꯤꯅꯣꯅꯦ? ꯀꯩꯗꯧꯕꯩ ꯑꯣꯏꯔꯣꯏꯗꯣꯏꯅꯣ? ꯃꯁꯦ ꯃꯌꯥꯝ ꯍꯥꯏꯅꯗꯅ ꯂꯩꯔꯕ ꯋꯥꯅꯦ꯫ ꯑꯗꯨ ꯁꯔꯨꯛꯄꯨꯗꯤꯅꯦ, ꯑꯩ ꯍꯧꯖꯤꯛꯇꯤꯅꯦ, ꯑꯩꯒꯤ ꯑꯣꯏꯗ꯭ꯔꯕꯅꯤꯅꯅꯦ, ꯆꯦꯛꯁꯤꯟꯗꯕ ꯌꯥꯗꯦꯕ꯫ ꯐꯖꯅ ꯂꯩꯌꯣꯕ꯫ ꯀꯣ? ꯍꯣꯏ, ꯃꯁꯤ ꯃꯤ ꯑꯉꯥꯡ꯫ ꯅꯨꯡꯁꯤꯔꯤꯕꯁꯨ ꯌꯥꯗꯦ, ꯍꯦꯛꯇ ꯅꯨꯡꯁꯤꯅꯦ ꯃꯁꯦ꯫ ꯍꯜꯂꯣ꯫ ꯍꯥꯏ, ꯄꯥꯔꯤ꯫ ꯍꯣꯏ, ꯑꯩꯅꯤꯅꯦ꯫ ꯍꯣꯏ꯫ ꯍꯥꯏ, ꯑꯩꯕꯨꯗꯤ ꯅꯨꯡꯉꯥꯏꯔꯤ꯫ ꯅꯪ ꯀꯝꯗꯧꯔꯤꯒꯦ? ꯀꯔꯤ? ꯍꯣꯏ꯫ ꯑꯩ ꯑꯗꯨ ꯑꯇꯩ ꯂꯥꯏꯔꯤ, ꯄꯥꯔꯤ꯫ ꯑꯩꯅ ꯃꯅꯤꯄꯨꯔ ꯊꯣꯛꯂꯝꯗꯥꯏꯗ ꯑꯩꯅ ꯅꯉꯣꯟꯗ ꯊꯕꯛ ꯑꯃ ꯁꯤꯟꯅꯔꯝꯕꯗꯣ, ꯑꯗꯨ ꯀꯝꯗꯧꯔꯒꯦ? ꯀꯔꯤ? ꯑꯁ, ꯏꯇꯥꯎ꯫ ꯅꯠꯇꯦ, ꯍꯦꯛꯇ ꯍꯥꯏꯔꯣ ꯌꯥꯏ, ꯀꯩꯗꯧꯔꯒꯦ? ꯅꯠꯇꯦꯅꯦ, ꯏꯇꯥꯎ꯫ ꯍꯣꯏ, ꯅꯪꯅ ꯍꯥꯏꯅꯤꯡꯉꯤꯗꯤ ꯑꯩꯉꯣꯟꯗ꯫ ꯀꯔꯤ ꯍꯥꯏꯕ, ꯄꯥꯔꯤ? ꯑꯩ, ꯄꯥꯔꯤ, ꯅꯪ ꯍꯥꯏꯗꯨꯕꯨ ꯆꯨꯝꯃꯕ꯭ꯔꯥ, ꯄꯥꯔꯤ? ꯀꯔꯤ? ꯀꯟꯐꯔꯝ ꯇꯧꯔꯦꯕ꯫ ꯑꯗꯨꯒ ꯑꯩꯒꯤ ꯋꯥꯆꯦꯞꯇꯨꯁꯨ ꯊꯥꯈ꯭ꯔꯦꯕ꯫ ꯍꯩ ꯄꯥꯔꯤ, ꯅꯪ ꯆꯨꯝꯗꯤ ꯆꯨꯝꯃꯤꯀꯣ? ꯆꯨꯝꯃꯦꯕ꯫ ꯑꯗꯨꯗꯤ ꯄꯥꯔꯤ, ꯑꯩ ꯅꯉꯣꯟꯗ ꯀꯔꯤꯒꯨꯝꯕ ꯑꯝꯇ ꯍꯥꯏꯒꯦ꯫ ꯅꯪꯅ ꯑꯩꯕꯨ ꯇꯁꯦꯡꯅ, ꯇꯁꯦꯡꯅ ꯑꯁꯦꯡꯕ ꯃꯔꯨꯞꯃꯛꯅꯤ ꯈꯜꯂꯕꯗꯤ ꯅꯪ ꯃꯁꯤꯒꯤ ꯋꯥꯐꯝꯁꯦ ꯀꯅꯥꯒꯤ ꯃꯐꯝꯗꯁꯨ ꯍꯥꯏꯗꯣꯔꯛꯄ ꯌꯥꯔꯣꯏꯀꯣ, ꯄꯥꯔꯤ꯫ ꯑꯩ ꯅꯉꯣꯟꯗ ꯈꯣꯏꯔꯝꯗꯨꯅ ꯍꯥꯏꯖꯔꯤ, ꯄꯥꯔꯤ꯫ ꯅꯪ ꯀꯅꯥ? ꯑꯩ ꯄꯥꯔꯤ꯫ ꯑꯣꯏ, ꯊꯝꯃꯦ, ꯄꯥꯔꯤ꯫ ꯀꯟꯐꯔꯝ ꯇꯧꯔꯦꯕ꯫ ꯀꯟꯐꯔꯝ꯫ ꯑꯗꯨꯗꯤ ꯑꯩ ꯍꯧꯖꯤꯛ ꯀꯩꯗꯧꯕ ꯇꯥꯏ? ꯑꯩ ꯍꯧꯖꯤꯛ, ꯑꯗꯨ ꯑꯣꯏꯔꯒꯗꯤ ꯑꯩ ꯀꯅꯥꯗꯁꯨ ꯍꯥꯏꯔꯝꯗꯅ ꯌꯨꯝ ꯑꯁꯤ ꯊꯥꯗꯣꯛꯇꯨꯅ ꯇꯨꯃꯤꯟꯅ ꯆꯠꯈꯤꯕ ꯇꯥꯕ꯫ ꯑꯩ ꯀꯅꯥꯁꯨ ꯊꯥꯗꯣꯛꯇꯨꯅ ꯃꯐꯝ ꯑꯁꯤ ꯊꯥꯗꯣꯛꯇꯨꯅ ꯆꯠꯈꯤꯕ ꯅꯠꯇꯅ ꯑꯩꯒꯤ ꯎꯄꯥꯏ ꯀꯔꯤꯝꯁꯨ ꯂꯩꯇꯦ꯫ ꯑꯗꯨꯗꯤ ꯑꯩꯒꯤ ꯕꯦꯡꯇ ꯂꯩꯖꯔꯤꯕ ꯁꯦꯜ ꯈꯨꯗꯤꯡꯃꯛ ꯑꯩꯅ ꯂꯧꯊꯣꯛꯑꯒ ꯍꯧꯖꯤꯛꯃꯛ ꯆꯠꯈꯤꯕ ꯇꯥꯕꯅꯤ꯫ ꯑꯩ ꯆꯠꯈ꯭ꯔꯦ꯫ ꯀꯔꯤꯅꯣ? ꯍꯩꯖꯤꯡꯄꯣꯠꯇꯤ ꯍꯌꯦꯡꯅꯤ꯫ ꯀꯔꯤꯒꯤꯅꯣ ꯃꯥꯅ ꯐꯣꯟ ꯄꯥꯏꯗ꯭ꯔꯤꯁꯤ ꯀꯔꯤꯒꯤꯅꯣ ꯍꯥꯏꯕ? ꯀꯗꯥꯏꯗ ꯆꯠꯈꯤ? ꯑꯗꯨꯗ ꯂꯩ, ꯑꯗꯥꯗ ꯂꯩ, ꯕꯕꯥ, ꯑꯩ ꯁꯤꯗ ꯂꯩ ꯍꯥꯏꯕ ꯋꯥꯍꯩꯗꯣ ꯈꯤꯇꯪ ꯍꯥꯏꯔꯣꯗꯅ꯫ ꯑꯗꯨꯁꯨ ꯃꯦꯁꯦꯖ ꯑꯃ ꯊꯥꯖꯤꯜꯂꯛꯏꯔꯥ? ꯑꯩꯅ ꯃꯥ ꯄꯩꯁꯥ ꯄꯤꯉꯩꯗ ꯐꯤꯛꯁ ꯗꯤꯄꯣꯖꯤꯠ ꯊꯝꯈꯤꯕ ꯃꯥꯒꯤ ꯑꯦꯀꯥꯎꯟꯗ ꯂꯩꯈꯤꯕ ꯄꯩꯁꯥ ꯃꯌꯥꯝ, ꯑꯩꯒꯤ ꯁꯦꯜ ꯃꯌꯥꯝꯗꯣ ꯂꯧꯊꯣꯛꯑꯒ ꯁꯤ ꯃꯦꯁꯦꯖ ꯑꯃ ꯂꯥꯛꯄ꯫ ꯁꯦꯜꯁꯤꯡꯗꯣ ꯄꯨꯔ ꯀꯗꯥꯏꯗ ꯆꯠꯈꯤꯕꯖꯥꯠꯅꯣ? ꯑꯣ, ꯀꯔꯤꯅꯣ ꯑꯩꯅ ꯇꯧꯗꯣꯏꯁꯤꯕꯣ? ꯃꯃꯥꯟꯅꯕ ꯀꯌꯥ, ꯃꯃꯥꯟꯅꯕꯤ ꯀꯌꯥꯗ ꯑꯩ ꯍꯪꯉꯨꯔꯦ꯫ ꯐꯣꯟ ꯂꯥꯛꯑꯦꯗꯣ꯫ ꯏꯇꯥꯎ, ꯑꯩ ꯂꯩꯁꯤ꯫ ꯏꯇꯥꯎ꯫ ꯑꯩ ꯂꯩꯖꯔꯤ, ꯏꯇꯥꯎ꯫ ꯑꯩ ꯂꯩꯖꯔꯤ, ꯏꯇꯥꯎ꯫ ꯏꯇꯥꯎ, ꯋꯥꯔꯤ ꯋꯥꯇꯥꯏ ꯁꯥꯁꯤ꯫ ꯋꯥꯔꯤ ꯑꯝꯇ ꯂꯦꯞꯁꯤꯟꯕꯤꯌꯨ, ꯏꯇꯥꯎ꯫ ꯂꯣꯠꯄ ꯐꯥꯎꯗꯤ ꯂꯣꯠꯄꯤꯔꯝꯗꯦ꯫ ꯏꯇꯥꯎꯒꯤ ꯋꯥꯍꯩꯗꯨꯕꯨ ꯑꯩ ꯀꯩꯗꯧꯕꯩ ꯑꯩ ꯂꯣꯠꯇꯣꯏꯅꯣ? ꯑꯩ ꯂꯣꯠꯆꯔꯣꯏ꯫ ꯂꯦꯛꯆꯕꯤꯌꯨ꯫ ꯀꯩꯅꯣ? ꯏꯇꯥꯎꯈꯣꯏꯅ ꯑꯩꯈꯣꯏꯗ ꯌꯦꯡꯕꯤꯔꯤꯕ ꯃꯤꯠꯌꯦꯡꯁꯤ ꯀꯩꯅꯣ? ꯑꯩꯈꯣꯏꯕꯨ ꯑꯁꯨꯛ ꯌꯥꯝꯅ ꯎꯁꯤꯠꯄꯤꯗ꯭ꯔꯤꯁꯤ ꯀꯔꯤꯒꯤꯅꯣ? ꯅꯠꯇꯦ ꯏꯇꯥꯎ, ꯏꯇꯥꯎꯅ ꯈꯟꯕꯤꯔꯤꯗꯨ ꯌꯥꯝ ꯂꯥꯜꯂꯦ꯫ ꯑꯩꯁꯨ ꯆꯦꯟꯕ ꯌꯥꯕ ꯆꯦꯜꯂꯤꯅꯤ꯫ ꯑꯩ ꯏꯇꯥꯎꯕꯨ ꯎꯁꯤꯠꯇꯕ ꯅꯠꯇꯦ꯫ ꯑꯩꯁꯨ ꯊꯤꯕ ꯌꯥꯕ ꯊꯤꯖꯔꯤ꯫ ꯏꯇꯥꯎ, ꯃꯁꯤ ꯋꯥ ꯋꯥ ꯅꯨꯡꯒꯥ ꯑꯆꯥꯛꯄ ꯃꯩꯗ ꯘꯤ ꯍꯩꯕ ꯇꯥꯔꯕꯗꯤ ꯑꯃꯨꯛ ꯍꯦꯟꯅ ꯆꯥꯛꯄ ꯇꯥꯕꯅꯤ꯫ ꯂꯨꯍꯣꯡꯒꯗꯕꯗꯤ ꯍꯌꯦꯡꯒꯤ ꯃꯊꯪꯅꯤ꯫ ꯃꯁꯤꯗꯕꯨ ꯂꯨꯍꯣꯡꯒꯗꯧꯔꯤꯕ ꯕꯣꯔꯗꯨꯕꯨ ꯃꯥꯡꯈ꯭ꯔꯦ ꯍꯥꯏꯕ ꯋꯥꯁꯤꯕꯨ ꯇꯥꯕ ꯌꯥꯕ ꯋꯥꯔꯅꯤ ꯁꯤꯕꯣ? ꯏꯇꯥꯎ꯫ ꯂꯨꯍꯣꯡꯕ ꯀꯥꯏꯍꯟꯕ ꯁꯨꯡꯌꯥ ꯌꯥꯔꯣꯏꯀꯣ ꯏꯇꯥꯎ꯫ ꯀꯩꯗꯧꯕꯩ ꯀꯥꯏꯗꯣꯏꯅꯣ ꯏꯇꯥꯎ? ꯀꯥꯏꯔꯣꯏ꯫ ꯑꯩ ꯂꯩꯔꯤꯁꯤꯗꯤ ꯏꯇꯥꯎ꯫ ꯏꯇꯥꯎ ꯄꯤꯁꯛ ꯄꯤꯛꯉꯩꯗꯒꯤ ꯇꯤꯟꯅꯔꯛꯄꯅꯤ, ꯀꯩꯗꯧꯔꯒꯦ? ꯑꯩ ꯂꯥꯏꯔꯤꯛ ꯇꯝꯃꯤꯟꯅꯔꯛꯄꯅꯤ, ꯑꯩ ꯀꯥꯏꯍꯟꯖꯔꯣꯏ꯫ ꯑꯩ ꯏꯆꯥꯗꯨ ꯌꯥꯝ ꯀꯟꯅ ꯊꯤꯔꯤꯕꯅꯤ꯫ ꯃꯃꯥꯟꯅꯕ ꯀꯌꯥ, ꯃꯃꯥꯟꯅꯕꯤ ꯀꯌꯥꯗ ꯑꯩ ꯍꯪꯉꯤꯕꯅꯤ꯫ ꯑꯗꯨꯕꯨ ꯂꯩ ꯍꯥꯏꯕ ꯋꯥꯐꯝ ꯑꯁꯦ ꯑꯩꯉꯣꯟꯗ ꯑꯃꯠꯇ ꯄꯤꯔꯛꯇꯕꯁꯤꯗꯅꯦ ꯑꯩꯅ ꯉꯥꯎꯔꯤꯁꯦ, ꯏꯇꯥꯎ꯫ ꯃꯥꯡꯈꯤꯕ ꯇꯥꯔꯕꯗꯤ ꯄꯨꯂꯤꯁꯇ ꯃꯤꯁꯤꯡ ꯔꯤꯄꯣꯔꯠ ꯄꯤꯕ ꯇꯥꯏ꯫ ISTVꯗ, ꯏꯝꯄꯦꯛ TVꯗ, ꯇꯣꯝ TVꯗ ꯄꯥꯎꯗ ꯈꯪꯕ ꯇꯥꯏ꯫ ꯀꯔꯤꯒꯤꯅꯣꯕ ꯅꯈꯣꯏꯅ ꯇꯨꯃꯤꯟꯅ ꯂꯩꯊꯣꯛꯏꯗꯨꯕꯨ ꯀꯔꯤꯒꯤꯅꯣ? ꯑꯩꯈꯣꯏꯕꯨ ꯎꯁꯤꯠꯇꯕꯒꯤ ꯋꯥꯔꯣ? ꯅꯠꯇꯦ, ꯅꯠꯇꯦ, ꯏꯇꯥꯎ, ꯅꯠꯇꯦ꯫ ꯑꯦ, ꯇꯧꯅꯨ, ꯏꯇꯥꯎ꯫ ꯍꯟꯗꯛꯀꯤ ꯂꯨꯍꯣꯡꯕꯁꯦ ꯀꯥꯏꯍꯟꯕ ꯁꯨꯡꯌꯥ ꯌꯥꯔꯣꯏ꯫ ꯅꯪꯒꯤꯗꯤ ꯅꯆꯥꯅꯨꯄꯥꯅꯦ, ꯑꯩꯒꯤꯗꯤ ꯏꯆꯥꯅꯨꯄꯤ꯫ ꯍꯣꯏ, ꯑꯩ ꯄꯨꯝꯅꯃꯛ ꯈꯪꯉꯤ, ꯀꯩꯗꯧꯔꯒꯦ, ꯏꯇꯥꯎ? ꯏꯆꯥꯅꯨꯄꯤꯒꯤꯅꯦ, ꯄꯨꯟꯁꯤꯗ ꯑꯃꯛꯄ ꯑꯃꯠꯇ ꯂꯩꯍꯟꯕ ꯌꯥꯔꯣꯏ, ꯈꯪꯉꯕ꯭ꯔꯥ? ꯍꯣꯏ, ꯍꯣꯏ꯫ ꯏꯇꯥꯎ, ꯑꯩ ꯈꯕꯔꯗ ꯍꯦꯛ ꯍꯥꯞꯄꯨꯔꯒꯁꯨ, ꯄꯨꯂꯤꯁꯇ ꯔꯤꯄꯣꯔꯠ ꯇꯧꯔꯒꯁꯨ, ꯏꯆꯥꯅꯨꯄꯥꯗꯣ ꯐꯔꯦ, ꯍꯟꯖꯜꯂꯛꯑꯗꯤꯅ ꯑꯩꯅ ꯋꯥ ꯋꯥ ꯂꯥꯎꯍꯟꯅꯤꯡꯗꯩꯗꯃꯛꯇ ꯑꯩꯅ ꯃꯗꯨꯒꯤ ꯑꯩꯅ ꯁꯦꯡꯅ ꯍꯥꯏꯔꯤ, ꯍꯟꯗꯛꯀꯤ ꯂꯨꯍꯣꯡꯕꯁꯦ ꯍꯦꯛ ꯀꯥꯏꯍꯜꯂꯕ, ꯃꯗꯨ ꯄꯨꯝꯅꯃꯛꯀꯤ ꯗꯥꯏꯇ ꯏꯇꯥꯎ ꯅꯪꯅ ꯄꯨꯒꯗꯕꯅꯤ, ꯈꯪꯉꯣ꯫ ꯏꯇꯥꯎ, ꯑꯩꯁꯨ ꯉꯁꯥꯏꯗꯤ ꯈꯥꯡꯕ ꯌꯥꯕ ꯃꯈꯩ ꯈꯥꯡꯉꯤꯕꯅꯦ꯫ ꯑꯩꯁꯨ ꯏꯇꯥꯎꯅ ꯍꯥꯏꯔꯤꯕ ꯋꯥꯍꯩ ꯈꯨꯗꯤꯡꯃꯛꯇꯣ ꯑꯩꯁꯨ ꯊꯃꯣꯏꯁꯤ ꯐꯥꯊꯔꯤ꯫ ꯑꯗꯨ ꯏꯇꯥꯎꯒꯤꯗꯣ ꯈꯔ ꯈꯤꯠ ꯍꯦꯟꯃꯟꯈ꯭ꯔꯦ ꯋꯥꯍꯩ ꯑꯗꯣ꯫ ꯃꯗꯨꯗꯤ ꯇꯧꯕꯤꯒꯅꯨ꯫ ꯑꯩꯁꯨ ꯏꯆꯥꯗꯨ ꯐꯪꯅꯕ ꯍꯣꯠꯅꯔꯤꯗꯅ꯫ ꯀꯔꯤꯒꯨꯝꯕ ꯑꯗꯣꯝꯒꯤ ꯏꯆꯥꯅꯨꯄꯤ ꯑꯗꯨ ꯑꯩꯒꯤ ꯏꯆꯥꯅꯨꯄꯥꯅ ꯄꯥꯝꯃꯝꯗꯗꯅ ꯂꯣꯠꯈꯤꯕ ꯑꯣꯏꯔꯝꯃꯗꯤ ꯑꯩ ꯀꯩꯗꯧ ꯍꯥꯏꯔꯤꯕꯅꯣ ꯍꯥꯏꯕ? ꯀꯔꯤ ꯍꯥꯏꯕ? ꯀꯔꯤ ꯍꯥꯏꯕ? ꯑꯩꯒꯤ ꯏꯆꯥꯅꯨꯄꯤꯕꯨ ꯄꯥꯝꯗꯦ ꯍꯥꯏꯕ? ꯃꯅꯤꯄꯨꯔꯁꯤꯗ ꯂꯩꯔꯤꯕ IAS officer, police, doctor, engineer ꯀꯌꯥꯒꯤ ꯃꯆꯥꯅꯨꯄꯥꯒꯤꯗꯃꯛꯇ ꯏꯆꯥꯅꯨꯄꯤꯁꯦ ꯄꯤꯌꯨ ꯍꯥꯏꯗꯨꯅ ꯏꯈꯣꯡ ꯀꯣꯟꯗꯅ ꯉꯔꯪ ꯉꯔꯪ ꯉꯪꯂꯤꯕ ꯑꯩ ꯏꯆꯥꯅꯦ꯫ ꯑꯩꯅꯗꯕꯨ ꯍꯥꯏ ꯁ꯭ꯀꯨꯜ ꯂꯥꯏꯐꯇꯒꯤ ꯇꯤꯟꯅꯔꯛꯄ ꯃꯔꯨꯞꯅꯤ꯫ ꯍꯥꯏꯅꯈꯤꯕ ꯋꯥ ꯂꯩ, ꯋꯥꯁꯛꯅꯈꯤꯕ ꯂꯩ ꯍꯥꯏꯕꯒꯤꯗꯃꯛꯇ ꯑꯩ ꯏꯆꯥꯅꯨꯄꯤꯁꯦ ꯃꯤꯉꯣꯟꯗ ꯊꯥꯖꯗꯅ ꯊꯝꯕꯅꯦ꯫ ꯑꯩꯅ ꯏꯆꯥꯅꯨꯄꯤꯁꯦ ꯑꯇꯣꯞꯄ ꯑꯃꯗ ꯊꯥꯖꯕ ꯉꯝꯕꯅꯦ꯫ ꯇꯥꯎ, ꯑꯩꯅ ꯍꯥꯏꯔꯤꯁꯤꯅꯦ ꯑꯔꯣꯏꯕ ꯑꯣꯏꯅ, ꯀꯔꯤꯒꯨꯝꯕ ꯂꯨꯍꯣꯡꯕꯁꯦ ꯍꯦꯛ ꯀꯥꯏꯍꯜꯂꯕ, ꯅꯈꯣꯏꯒꯤ ꯅꯄꯥ ꯅꯆꯥꯒꯤ ꯃꯊꯛꯇ ꯑꯥꯏꯟꯒꯤ ꯃꯇꯦꯡ ꯂꯧꯗꯨꯅ ꯀꯔꯤ ꯇꯧꯔꯛꯄ ꯉꯝꯕꯒꯦ ꯍꯥꯏꯕꯗꯣ ꯅꯃꯤꯠ ꯊꯦꯡꯅ ꯌꯦꯡꯉꯣ꯫ ꯂꯧ! ꯑꯥꯏꯟꯒꯤ ꯃꯇꯦꯡ 10000ꯔꯛ ꯂꯧ! ꯑꯩ ꯀꯤꯕ ꯂꯩꯇꯦ! ꯑꯩꯅ ꯑꯔꯣꯏꯕꯅꯤ ꯍꯥꯏꯔꯤ꯫ ꯅꯨꯄꯥꯗꯤ ꯅꯨꯄꯥ ꯊꯣꯛꯅ ꯍꯤꯡꯒꯗꯕꯅꯤ꯫ ꯅꯨꯄꯤ ꯃꯥꯟꯕ ꯊꯕꯛ ꯇꯧꯒꯅꯨ꯫ ꯁꯤꯔꯥ, ꯑꯩꯒꯤ ꯏꯆꯥꯁꯤ ꯃꯦꯆ꯭ꯌꯣꯔ ꯑꯣꯏꯔꯕꯅꯤ, ꯃꯥꯁꯇꯔ ꯂꯣꯏꯔꯕ ꯏꯆꯥꯅꯤꯀꯣ꯫ ꯃꯄꯥ ꯑꯩꯒꯤ ꯏꯊꯛꯇ ꯃꯤꯅ ꯋꯥ ꯀꯟꯅ ꯀꯟꯅ ꯉꯥꯡꯍꯟꯕꯁꯤꯔꯣ ꯃꯥꯅ ꯁꯤꯜꯂꯤꯁꯤꯕꯣ, ꯃꯥꯁꯇꯔ ꯑꯣꯏꯔꯤꯁꯤꯕꯣ? ꯍꯣꯏ, ꯊꯔꯣ, ꯏꯄꯥ ꯏꯕꯦꯝꯃ ꯊꯔꯣ꯫ ꯍꯦꯜꯂꯣ꯫ ꯀꯩꯗꯧꯕ ꯌꯥꯎꯔꯒꯦ ꯃꯤ? ꯀꯩꯗꯧꯕ ꯌꯥꯎꯔꯒꯦ? ꯌꯥꯝꯅ ꯂꯥꯏꯅ ꯍꯪꯈ꯭ꯔꯦꯗ꯫ ꯅꯪ ꯏꯃꯨꯡꯁꯤ ꯊꯣꯛꯏꯕ ꯒꯣꯇꯅꯥ ꯃꯌꯥꯝꯁꯤ ꯅꯪ ꯈꯪꯗ꯭ꯔꯤꯁꯤ ꯀꯔꯤꯒꯤꯅꯣ? ꯄꯥꯕꯨꯡ꯫ ꯍꯥ? ꯑꯩ ꯅꯉꯣꯟꯗ ꯀꯌꯥꯔꯛ ꯁꯤꯟꯅꯈ꯭ꯔꯕ ꯅꯠꯇ꯭ꯔꯣ? ꯅꯪꯒꯤ ꯇꯥꯃꯣꯆꯧꯗꯨ ꯀꯗꯥꯏ ꯆꯠꯈꯤ? ꯅꯪꯒꯤ ꯅꯃꯥꯟꯅꯕꯤ, ꯅꯃꯥꯟꯅꯕ ꯀꯌꯥꯗ ꯑꯝꯇ ꯀꯗꯥꯏꯗ ꯂꯩꯌꯦ ꯊꯤꯌꯨ ꯍꯥꯏꯕꯁꯤ ꯑꯩ ꯅꯉꯣꯟꯗ ꯂꯤꯁꯤꯡꯂꯛ ꯁꯤꯟꯅꯈꯤꯕ ꯅꯠꯇ꯭ꯔꯣ? ꯃꯗꯨꯒꯤ ꯄꯥꯎꯈꯨꯝ ꯑꯝꯇ ꯄꯤꯗ꯭ꯔꯤꯁꯤ ꯀꯔꯤꯒꯤꯅꯣ ꯅꯨꯄꯥ ꯑꯩꯉꯣꯟꯗ? ꯄꯥꯕꯨꯡ, ꯑꯩꯁꯨ ꯍꯪꯕ ꯌꯥꯕ ꯍꯪꯉꯦ, ꯊꯤꯕ ꯌꯥꯕ ꯊꯤꯔꯦ꯫ ꯑꯗꯨ ꯀꯅꯥꯝꯇ ꯎꯏ ꯊꯦꯡꯅꯩ ꯍꯥꯏꯔꯛꯇꯦ꯫ ꯊꯤꯔꯦ, ꯅꯪꯅ ꯊꯤꯔꯤꯗꯤ꯫ ꯍꯥ? ꯐꯣꯇꯣꯗꯨ ꯅꯣꯡꯉꯥꯟꯕꯗꯩ ꯅꯨꯃꯤꯠ ꯇꯥꯕ ꯀꯣꯜꯂꯦ ꯊꯤꯔꯣ? ꯑꯗꯨꯔꯣ ꯊꯤꯔꯤꯕꯣ? ꯍꯣꯏ, ꯄꯥꯕꯨꯡ꯫ ꯑꯩ, ꯊꯝꯕꯧ ꯀꯧ, ꯊꯝꯕꯧ ꯀꯧ, ꯊꯝꯕꯧ ꯀꯥꯏ ꯆꯠꯈꯤ? ꯍꯥ? ꯄꯥꯕꯨꯡ, ꯑꯩꯈꯣꯏ ꯇꯥꯃꯣꯅ ꯊꯣꯛꯈꯤꯕ ꯅꯨꯃꯤꯠꯇꯣ, ꯑꯗꯨꯗꯒꯤ ꯃꯥꯁꯤ ꯌꯨꯝ ꯑꯁꯤꯗ ꯁꯨꯡꯍꯟ ꯍꯟꯖꯤꯜꯂꯛꯇꯦ ꯃꯤ꯫ ꯍꯩ, ꯑꯗꯨꯗꯤ ꯉꯥꯏꯈꯣ꯫ ꯅꯠꯇꯦ, ꯃꯈꯣꯏ ꯑꯅꯤ ꯆꯠꯃꯤꯟꯅꯈꯤꯕ꯭ꯔꯥ ꯍꯥꯏꯕ? ꯀꯗꯥꯏꯗꯩꯅꯣꯗ? ꯑꯩꯅ ꯐꯣꯟ ꯇꯧꯋꯦ, ꯔꯤꯡ ꯆꯠꯂ ꯁꯨꯡꯄꯥꯏ ꯄꯥꯏꯔꯛꯇꯦꯕ꯫ ꯑꯗꯨꯅꯤꯅꯦ꯫ ꯅꯠꯇꯦ, ꯃꯈꯣꯏ ꯑꯅꯤ ꯆꯠꯃꯤꯟꯅꯈꯤꯕ꯭ꯔꯥ ꯍꯥꯏꯕ? ꯑꯗꯨꯗꯤ ꯅꯪꯒꯤ ꯅꯨꯄꯥꯗꯨꯗ ꯐꯣꯟ ꯇꯧꯔꯒ ꯑꯝꯇ ꯀꯧ, ꯋꯥꯔꯤ ꯁꯥꯟꯅꯧ꯫ ꯑꯩꯅ ꯍꯥꯏꯁꯤꯅꯤ, ꯐꯪꯅꯕ ꯊꯤꯒꯗꯕꯅꯤ꯫ ꯏꯄꯥꯒꯤ ꯏꯊꯛꯇ ꯃꯤꯅ ꯋꯥ ꯀꯟꯅ ꯉꯥꯡꯕꯁꯦ ꯏꯄꯥ ꯄꯥꯝꯗꯦꯀꯣ꯫ ꯄꯥꯕꯨꯡ꯫ ꯊꯔꯣ! ꯂꯩꯇꯕ ꯖꯥꯠꯂ ꯇꯧꯔꯤꯁꯤꯕꯣ? ꯃꯧ ꯃꯌꯥꯝ ꯆꯦꯟꯅꯈꯠꯂꯛꯄꯁꯤꯗ ꯃꯗꯨ ꯆꯦꯟꯈ꯭ꯔꯕ ꯖꯥꯠꯂ ꯇꯧꯔꯤꯁꯤꯕꯣ? ꯅꯥꯈꯩ ꯁꯦꯡꯅ ꯆꯦꯟꯗ ꯆꯦꯟꯈ꯭ꯔꯗꯤ ꯐꯩ꯫ ꯆꯦꯜꯂꯝꯗꯗꯅ ꯃꯣꯏ ꯍꯧꯖꯤꯛꯀꯥꯟ ꯀꯦꯃꯦꯔꯥ ꯂꯣꯟꯅ ꯀꯥꯞꯄꯦꯒ ꯑꯞꯂꯣꯗꯀ ꯊꯥꯒꯠꯂꯗ ꯑꯣꯟꯊꯣꯛꯅ ꯃꯥꯡꯖꯔꯦ ꯑꯗꯨ ꯑꯩꯗꯤ꯫ ꯑꯉꯥꯡ ꯃꯆꯥ ꯃꯥꯔꯕꯣꯜ ꯁꯥꯟꯅꯕꯤ ꯑꯃ ꯁꯨꯃꯥꯡꯗ ꯂꯩꯔꯝꯕꯗꯤ ꯍꯦꯛ ꯄꯨ ꯂꯥꯛꯄꯗꯒꯤ ꯑꯩ ꯂꯥꯏꯕꯛꯁꯦ ꯀꯥꯡꯈꯣꯡ ꯍꯦꯛ ꯆꯥꯏꯗꯀꯣ꯫ ꯅꯨꯡꯉꯥꯏꯗꯧꯔꯤ, ꯅꯨꯡꯉꯥꯏꯗꯧꯔꯤ꯫ ꯁꯩꯅꯥꯎ! ꯃꯤꯅ ꯈꯪ ꯈꯪꯉꯤꯅꯦ꯫ ꯅꯪ ꯀꯌꯥꯝ ꯀꯨꯏꯔꯦ ꯂꯥꯛꯄ? ꯀꯨꯏꯔꯦ꯫ ꯊꯣꯡꯒꯥꯟꯗꯅꯦ ꯍꯪꯒꯠ ꯍꯟꯗ, ꯍꯪꯒꯠ ꯍꯟꯗ ꯆꯠꯄꯗꯨꯗꯅꯦ ꯋꯥꯔꯝꯗꯤ ꯀꯝꯄꯥꯛꯁꯦ꯫ ꯅꯪꯒꯤ ꯅꯁꯛꯁꯨ ꯎꯗꯦ꯫ ꯑꯗꯨꯒ ꯅꯍꯥꯟ ꯅꯨꯃꯤꯠ ꯅꯤꯅꯤ ꯍꯨꯝꯅꯤꯁꯤ ꯅꯪ ꯀꯗꯥꯏ ꯂꯩꯔꯨꯔꯤꯕ? ꯑꯣ, ꯊꯥ ꯂꯩꯕꯥꯛ ꯀꯥꯔꯨꯕ꯫ ꯏꯁ, ꯅꯪꯒꯤ ꯁꯅꯥ ꯃꯆꯥ ꯑꯝꯇꯪ ꯁꯥꯕꯤꯒꯦꯗꯅ ꯊꯥ ꯂꯩꯕꯥꯛꯀ ꯌꯧꯔꯨꯔꯦ ꯑꯩ ꯆꯠꯄꯗ꯫ ꯈꯪꯉꯦꯗꯅ? ꯇꯥꯅꯤꯡꯗꯦꯀꯣ꯫ ꯀꯩꯗꯧꯕꯩ ꯇꯥꯅꯤꯡꯉꯤꯕ? ꯇꯥꯅꯤꯡꯉꯨ꯫ ꯑꯩ ꯉꯥꯏꯍꯥꯛꯇꯤ ꯈꯔ ꯇꯥꯅꯤꯡꯉꯤ꯫ ꯑꯗꯨꯒ ꯅꯪ ꯉꯁꯤ ꯌꯨꯝ ꯑꯁꯤꯗ ꯀꯩꯗꯧꯕ ꯑꯃꯨꯛ ꯂꯥꯛꯏꯅꯣꯕ? ꯍꯥ? ꯀꯩꯅꯣ ꯍꯥꯏꯁꯤꯕꯣ? ꯀꯩꯗꯧꯕ ꯑꯃꯨꯛ ꯂꯥꯛꯏꯅꯣꯕ ꯅꯪ ꯌꯨꯝ ꯑꯁꯤꯗ? ꯑꯩꯃ, ꯌꯨꯝꯁꯤ ꯌꯥꯑꯣꯡ ꯏꯜꯂ ꯂꯩꯔꯤꯕ ꯌꯨꯝꯅꯦ꯫ ꯑꯩ ꯏꯕꯥꯏ ꯂꯨꯍꯣꯡꯕꯒꯤ ꯊꯕꯛ ꯅꯣꯝ ꯂꯥꯛꯏꯅꯦ ꯑꯩ ꯂꯥꯛꯏꯁꯦ꯫ ꯏꯁ, ꯂꯨꯍꯣꯡꯉꯝꯗꯥꯏꯒꯤ ꯊꯕꯛ ꯆꯤꯟꯈꯠꯂꯀꯥꯟꯗꯨꯗ ꯁꯨꯅꯤꯡꯗꯗꯅ ꯂꯣꯜꯂꯤ ꯑꯣꯏꯔꯝꯅꯤꯅꯦ꯫ ꯑꯩꯅ ꯐꯣꯟ ꯇꯧꯏ, ꯔꯤꯡ ꯆꯠꯂ ꯁꯨꯡ ꯄꯥꯏ ꯄꯥꯏꯔꯛꯇꯦꯕ ꯅꯪ꯫ ꯀꯩꯗꯧꯕꯩ ꯔꯤꯡ ꯄꯥꯏꯗꯣꯏꯕ? ꯍꯥ? ꯅꯪꯅ ꯐꯣꯟ ꯇꯧꯔ ꯑꯩꯅ ꯔꯤꯡ ꯍꯦꯛꯇ ꯄꯥꯏꯒꯗ꯭ꯔꯣ? ꯅꯤꯉꯣꯜ ꯃꯋꯥ ꯊꯥꯒꯠ ꯊꯥꯒꯠ ꯊꯥꯏꯅꯒꯤ ꯊꯕꯛ ꯄꯪꯁꯨꯗ ꯁꯨꯔꯝꯕꯗꯣ꯫ ꯍꯣꯏ, ꯑꯩꯗꯤ ꯅꯠꯇꯦ꯫ ꯍꯧꯖꯤꯛꯀꯥꯟꯒꯤ ꯅꯤꯉꯣꯜ ꯃꯋꯥꯁꯤꯡꯁꯤꯅꯦ, ꯅꯨꯄꯤ ꯃꯌꯨꯝꯗꯒꯤ ꯐꯛ ꯐꯛꯇꯅ ꯂꯧꯕꯗꯨꯅꯤ ꯇꯧꯅꯔꯤꯁꯤꯡꯁꯦ꯫ ꯑꯩꯅ ꯂꯩꯔꯤꯁꯦ ꯅꯣꯏ ꯏꯃꯨꯡꯗ ꯀꯔꯤꯒꯨꯝꯕ ꯑꯃꯗꯤ ꯐꯛꯀꯦꯅ ꯂꯩꯔꯤꯅꯤ꯫ ꯇꯨꯃꯤꯟ ꯂꯩꯌꯨ꯫ ꯑꯗꯨꯗꯤ ꯅꯪ ꯇꯧꯅꯨ, ꯇꯧꯅꯨ, ꯇꯧꯅꯨ꯫ ꯂꯨꯍꯣꯡꯉꯝꯗꯥꯏ ꯑꯩ ꯂꯥꯏꯕꯛꯀ ꯀꯥꯔꯒꯅ ꯅꯪꯅ ꯑꯃꯨꯛ ꯐꯣꯠꯄ ꯆꯠꯀꯅꯤ, ꯑꯩꯅ ꯑꯃꯨꯛ ꯇꯨ ꯂꯩꯅꯤ, ꯅꯪ ꯑꯃꯨꯛ ꯄꯣꯔ ꯆꯠꯈꯤꯅꯤ꯫ ꯀꯥꯟꯗꯦ ꯀꯣ꯫ ꯇꯧꯅꯨ꯫ ꯍꯣꯏ ꯏꯕꯨꯡꯉꯣ, ꯅꯪ ꯑꯃꯅꯦ ꯁꯨꯡꯍꯟ ꯍꯦꯛ ꯍꯜꯂꯛꯇ꯭ꯔꯗꯤꯅꯦ ꯑꯩꯁꯦ ꯀꯌꯥꯝ ꯅꯨꯡꯉꯥꯏꯅꯤ ꯈꯜꯂꯝꯃꯤꯕꯅꯤ, ꯈꯪꯉꯦꯗꯅ? ꯑꯩꯗꯤ ꯍꯜꯂꯛꯇ꯭ꯔꯗꯤ ꯅꯨꯡꯉꯥꯏꯅꯤ ꯈꯜꯂꯤꯕ? ꯍꯣꯏ꯫ ꯇꯧꯅꯨꯗ ꯊꯔꯣ꯫ ꯑꯩꯅ ꯑꯇꯣꯝꯕꯤ ꯑꯃ ꯁꯥꯠꯂ ꯄꯨꯊꯣꯔꯛꯑꯗꯤ ꯅꯪ ꯅꯈꯣꯡ ꯅꯈꯨꯠꯁꯨ ꯁꯥꯡ ꯇꯤꯡꯊꯣꯛꯅꯅ ꯀꯞꯇ ꯂꯩꯅꯤꯗꯣ꯫ ꯍꯥ ꯍꯥꯏꯌꯣ꯫ ꯅꯪꯅꯅꯦ ꯅꯨꯄꯤ ꯊꯤꯕꯗꯅꯦ ꯊꯤꯡꯕꯤꯔ ꯊꯔꯣꯗꯨꯗꯤꯅꯦ ꯑꯩ ꯅꯠꯇꯦ꯫ ꯅꯊꯨꯟꯗꯨ ꯁꯤꯀꯤ ꯄꯛꯇꯕ ꯅꯉꯣꯟꯗꯕꯨ꯫ ꯀꯔꯤ? ꯊꯨꯟꯗ ꯁꯤꯀꯤ ꯄꯛꯇꯦꯕ? ꯍꯣꯏ꯫ ꯍꯣꯏ, ꯇꯥꯏꯕꯪ ꯃꯤꯑꯣꯏꯕ ꯀꯅꯥꯒꯤ ꯃꯊꯨꯟꯗ ꯁꯤꯀꯤ ꯄꯛꯏ? ꯍꯥ? ꯅꯪ ꯑꯩ ꯆꯍꯤ 5-6 ꯅꯨꯡꯁꯤꯅꯗꯅ ꯂꯨꯍꯣꯡꯗꯅ ꯂꯩꯔꯤꯁꯦ ꯅꯪ ꯅꯊꯨꯟꯗ ꯅꯣꯡꯃꯇ ꯁꯤꯀꯤ ꯄꯛꯄ ꯎꯗꯦ, ꯆꯠꯂꯣ꯫ ꯅꯪ ꯌꯨꯝꯅꯦꯅ ꯅꯨꯃꯤꯗꯥꯡ ꯊꯋꯥꯟꯃꯤꯆꯥꯛ ꯎꯕ ꯅꯉꯣꯟꯗꯕꯨ ꯀꯔꯝꯕ ꯅꯨꯄꯤ ꯌꯥꯕꯤꯔꯛꯇꯣꯔꯤꯒꯦꯕ? ꯍꯥ? ꯌꯥꯔꯁꯨ ꯌꯥꯗ꯭ꯔꯁꯨ ꯀꯥꯟꯗꯦ꯫ ꯑꯩꯅ ꯍꯧꯖꯤꯛ ꯅ ꯃꯃꯥꯡꯉꯩꯒꯤ ꯑꯩꯒꯤ ꯀꯣꯏꯅꯔꯝꯃꯤ ꯀꯤꯆꯨ ꯀꯤꯆꯨ ꯊꯣꯛ ꯄꯨꯁꯜꯂꯗꯤ ꯅꯪ ꯑꯣ ꯈꯣꯡ ꯀꯛꯄꯅꯤꯗꯣ꯫ ꯍꯥ? ꯅꯪꯅ ꯃꯍꯧꯁꯥꯗ ꯏꯁꯧ ꯂꯥꯡꯗꯨꯅ ꯂꯩꯕꯅꯤꯅ ꯅꯅꯥꯛꯇ ꯀꯅꯥꯝꯁꯨ ꯆꯪꯕꯤꯅꯕꯁꯨ ꯂꯩꯔꯣꯏ꯫ ꯀꯥꯟꯗꯦ, ꯀꯥꯟꯗꯦ꯫ ꯃꯗꯨꯒꯤ ꯋꯥꯗꯣ ꯑꯩꯅ ꯄꯜꯂꯛꯀꯅꯨ꯫ ꯀꯥꯟꯗꯦ, ꯑꯩ ꯅꯪꯒ ꯈꯟꯅꯕ ꯂꯥꯛꯄ ꯅꯠꯇꯦ꯫ ꯆꯥꯛ ꯂꯥꯝꯕꯅ ꯂꯣꯏꯔꯦ, ꯆꯥꯛ ꯄꯨꯊꯣꯔꯛꯑꯣ ꯆꯥꯒꯦ꯫ ꯅꯣꯏ ꯅꯄꯥꯗꯤ ꯆꯥꯛꯂꯣ? ꯍꯥ? ꯅꯣꯏ ꯅꯄꯥꯗꯤ ꯆꯥꯛꯂꯕ? ꯅꯣꯏ ꯅꯃꯥꯗꯤ ꯆꯥꯛꯂꯣ? ꯍꯥ? ꯅꯣꯏ ꯅꯃꯥꯗꯤ ꯊꯣꯡꯗ꯭ꯔꯤꯕꯣ? ꯅꯃꯥꯗꯤ ꯆꯥꯛꯂꯣ? ꯅꯄꯥꯗꯤ ꯆꯥꯛꯂꯣ? ꯅꯄꯥꯗꯤ ꯆꯥꯛꯂꯣ ꯅ? ꯅꯃꯥꯗꯣ ꯊꯣꯡꯗ꯭ꯔꯤꯕꯣ? ꯕ꯭ꯔꯣ, ꯆꯥꯛ ꯂꯥꯝꯃꯤ ꯆꯣ꯫ ꯑꯩ ꯁꯣꯝꯗꯅꯦ, ꯃꯊꯥ ꯌꯥꯝ ꯀꯟꯅ ꯁꯥꯟꯅꯔꯤꯖꯥꯠꯅꯤꯀꯣ꯫ ꯆꯥꯛ ꯊꯣꯡꯕꯒ ꯑꯃꯠꯇ ꯆꯪꯗꯦ ꯍꯥꯏꯁꯤꯅꯤ꯫ ꯀꯔꯤꯒꯤ ꯃꯊꯥ? ꯀꯩꯗꯧꯕꯩ ꯃꯊꯥꯅꯣ? ꯍꯧꯖꯤꯛꯇꯤ ꯑꯩ ꯂꯥꯛꯑꯦ, ꯃꯊꯥ ꯁꯥꯔꯨꯅꯨ, ꯏꯀꯨꯕꯣꯛꯁꯨ ꯇꯝꯃꯣ꯫ ꯊꯝꯕꯧ ꯍꯜꯂꯛꯑꯦ, ꯑꯗꯨꯅ ꯇꯝꯃꯨꯆꯣ ꯆꯠꯂꯣ꯫ ꯃꯊꯥ ꯁꯥꯔꯨꯅꯨ, ꯆꯠꯂꯣ꯫ ꯍꯣ ꯏꯕꯨꯡꯉꯣ, ꯅꯪꯗꯤꯅꯦ ꯅꯤꯡꯕꯨ ꯅꯤꯡꯁꯤꯡꯂꯨꯗꯦꯅꯦ꯫ ꯀꯅꯥ ꯅꯤꯡꯁꯤꯡ ꯂꯩꯕ ꯑꯗꯨꯗꯤ? ꯁꯣꯝꯗꯅꯦ ꯑꯩꯈꯣꯏ ꯇꯥꯃꯣ ꯍꯟꯖꯤꯜꯂꯛꯇꯕꯩꯅꯦ ꯃꯊꯥ ꯌꯥꯝ ꯀꯟꯅ ꯁꯥꯟꯅꯔꯤꯖꯥꯠꯅꯤꯀꯣ꯫ ꯀꯔꯤ? ꯏꯕꯥꯏ ꯍꯟꯖꯤꯜꯂꯛꯇꯦꯕ? ꯍꯣꯏ꯫ ꯀꯔꯤꯅꯣ ꯍꯥꯏꯔꯤꯁꯤꯕꯣ? ꯅꯪꯗꯤ ꯌꯨꯝ ꯑꯁꯤꯗ ꯂꯩꯇꯕꯅꯤꯅ ꯁꯨꯡꯈꯪ ꯈꯪꯉꯝꯃꯣꯏꯅꯦ꯫ ꯀꯩꯅꯣ ꯏꯕꯥꯏꯗꯨꯕꯨ ꯀꯔꯤ ꯃꯃꯤꯠ ꯇꯥꯡꯕ꯭ꯔꯣ ꯃꯈꯣꯡ ꯇꯦꯛꯄ꯭ꯔꯣ? ꯍꯌꯦꯡ ꯍꯪꯆꯤꯠꯇ ꯂꯨꯍꯣꯡꯗꯧ ꯂꯩꯔꯕ ꯏꯕꯥꯏꯗꯨꯕꯨ ꯀꯗꯥꯏ ꯆꯠꯈꯤꯅꯣꯕ? ꯃꯗꯨ ꯑꯩꯅ ꯈꯟꯕꯗ ꯃꯗꯨ ꯐꯥꯔꯝꯃꯅꯤ꯫ ꯏꯁ, ꯀꯅꯥꯅ? ꯀꯅꯥꯅ ꯐꯥꯗꯣꯔꯤꯕ? ꯀꯅꯥꯅ ꯑꯣꯏꯅꯤ? ꯐꯀꯥ ꯄꯥꯔꯇꯤꯅ꯫ ꯃꯣꯏꯅ ꯍꯣꯏ ꯐꯥꯔꯕ ꯏꯕꯦꯝꯃ ꯀꯥꯞꯄꯅ ꯍꯥꯜꯂꯦ ꯍꯥꯏꯁꯤꯅꯤ, ꯐꯀꯥ ꯄꯥꯔꯇꯤ ꯍꯥꯏꯁꯦ꯫ ꯀꯕꯥ, ꯃꯣꯏ ꯐꯥꯔꯝꯃꯅꯤ꯫ ꯀꯣ꯫ ꯌꯥꯝꯅꯅꯦ ꯆꯒꯠ ꯆꯒꯠ ꯉꯥꯡꯒꯅꯨꯀꯣ꯫ ꯆꯒꯠ ꯆꯒꯠ ꯉꯥꯡꯕ ꯅꯠꯇꯦ ꯏꯕꯦꯝꯃ, ꯑꯩ ꯆꯥꯛ ꯌꯥꯝ ꯂꯥꯝ ꯂꯣꯏꯔꯕꯅꯤ꯫ ꯆꯥꯛ ꯆꯥꯒꯦ ꯄꯣꯊꯣꯔꯛꯑꯣ ꯍꯥꯏꯔꯤꯁꯤꯅ ꯂꯣꯏꯔꯦ꯫ ꯆꯥꯛ ꯊꯣꯡꯗꯦ ꯃꯤ ꯅꯪꯕꯨ꯫ ꯆꯥꯛ ꯊꯣꯡꯗ꯭ꯔꯤꯕ? ꯐꯔꯦꯅꯦ, ꯆꯥꯛ ꯊꯣꯡꯕ ꯊꯣꯡꯗꯕ ꯇꯣꯛꯈ꯭ꯔꯣꯅꯦ꯫ ꯏꯕꯥꯏꯁꯨ ꯍꯜꯂꯛꯇ꯭ꯔꯕ? ꯂꯨꯍꯣꯡꯕꯁꯨ ꯌꯩꯊꯣꯛꯑꯗꯕ? ꯀꯥꯟꯗꯦ꯫ ꯊꯝꯕꯧ ꯑꯩꯒꯤ ꯂꯥꯏꯕꯛꯁꯦ ꯐꯖꯅꯗꯤ ꯐꯩꯍꯦ꯫ ꯍꯧꯖꯤꯛꯄꯨ ꯏꯕꯥꯏ ꯍꯟꯖꯤꯜꯂꯛꯇ꯭ꯔꯗꯤ ꯂꯨꯍꯣꯡꯕꯁꯦ ꯑꯩꯅ ꯑꯗꯨꯝ ꯇꯥꯏꯅꯤ ꯄꯣꯔ꯫ ꯅꯁꯛꯇꯨꯒ꯫ ꯅꯪꯒ ꯑꯃꯗꯨꯒ ꯑꯅꯤ ꯂꯣꯟꯕꯗꯨ ꯍꯦꯛꯇ ꯇꯥꯏ꯫ ꯌꯥꯗꯦ, ꯌꯥꯗꯦ, ꯑꯩ ꯂꯥꯏꯕꯛꯁꯦ ꯌꯥꯗꯦ, ꯌꯥꯗꯦꯀꯣ꯫ ꯑꯩ ꯑꯅꯤ ꯂꯣꯟꯕ ꯍꯣꯏ ꯏꯕꯨꯡꯉꯣ, ꯑꯣꯏꯁꯨ ꯑꯣꯏꯗꯕ ꯋꯥꯈꯜꯗꯅꯦ ꯌꯥꯝ ꯈꯟꯖꯤꯟꯒꯅꯨ, ꯌꯥꯝ ꯈꯟꯖꯤꯟꯒꯅꯨ ꯍꯥꯏꯁꯤꯅꯦ ꯑꯩꯅ꯫ ꯂꯥꯎ, ꯆꯥꯛ ꯊꯣꯡ ꯂꯥꯎ ꯍꯥꯏꯕꯅꯦ꯫ ꯑꯩ ꯅꯪꯅ ꯊꯣꯡꯉ ꯄꯤꯖꯧꯅꯦ ꯍꯥꯏ꯫ ꯑꯁ, ꯂꯥꯎ ꯍꯥꯏꯕ꯫ ꯑꯁ, ꯑꯩꯒꯤ ꯑꯃꯨꯛ ꯊꯣꯡꯗ꯭ꯔꯕ ꯍꯥꯏꯁꯤꯕꯣ? ꯑꯩꯅ ꯍꯥꯏꯕꯗ ꯏꯟꯒꯦꯔꯥ ꯏꯜꯂꯣꯏꯒꯦꯔꯥ? ꯑꯣ, ꯌꯥꯏ, ꯏꯟꯒꯦ, ꯍꯥ? ꯏꯟꯒꯦ꯫ ꯉꯁꯤꯗꯤ ꯏꯈꯣꯡꯅ ꯄꯨꯕ ꯃꯥꯏꯀꯩꯗ, ꯏꯈꯣꯡꯅ ꯄꯨꯕ ꯃꯥꯏꯀꯩꯗ ꯑꯃꯨꯛ ꯂꯥꯛꯂꯦ꯫ ꯑꯣ, ꯊꯥꯞꯂꯕ ꯏꯔꯝꯗꯝ ꯃꯅꯤꯄꯨꯔ ꯊꯥꯗꯣꯛꯂꯝꯃꯤ꯫ ꯉꯁꯤꯗꯤ ꯕꯪꯒ꯭ꯂꯥꯗꯦꯁ ꯏꯃꯥꯒꯤ ꯂꯩꯃꯥꯏꯗ ꯑꯃꯨꯛ ꯂꯦꯞꯂꯔꯦ꯫ ꯂꯨꯍꯣꯡꯕꯒꯤ ꯃꯇꯝ ꯂꯦꯞꯅꯔꯕ ꯃꯇꯝ ꯑꯗꯨꯗ ꯑꯩꯅ ꯌꯨꯝ ꯊꯥꯗꯣꯛꯇꯨꯅ ꯂꯥꯛꯏ꯫ ꯁꯪꯈꯣꯟꯕꯤ, ꯅꯪꯅ ꯀꯔꯝꯅ ꯂꯦꯜꯂꯤꯒꯕ? ꯅꯪ ꯑꯩꯕꯨꯗꯤ ꯋꯥꯔꯧꯒꯅꯨꯀꯣ, ꯆꯪꯈꯣꯟꯕꯤ꯫ ꯑꯩ ꯅꯪꯕꯨ ꯊꯃꯣꯏ ꯁꯦꯡꯅ ꯅꯨꯡꯁꯤꯈꯤ, ꯍꯧꯖꯤꯛꯁꯨ ꯅꯨꯡꯁꯤꯔꯤ꯫ ꯑꯩꯒꯤ ꯄꯨꯟꯁꯤꯅ ꯂꯩꯔꯤ ꯃꯈꯩ ꯅꯪꯕꯨ ꯑꯗꯨꯝ ꯅꯨꯡꯁꯤꯗꯨꯅ ꯂꯩꯈꯤꯅꯤꯀꯣ, ꯆꯪꯈꯣꯟꯕꯤ꯫ ꯕꯕꯥ, ꯂꯨꯍꯣꯡꯕꯒꯤ ꯃꯇꯝ ꯌꯧꯔꯛꯂꯕ ꯃꯇꯝ ꯑꯁꯤꯗ ꯃꯌꯥꯝꯒꯤ ꯃꯤꯅꯣꯛ ꯃꯤꯆꯩ ꯀꯔꯝꯅ ꯈꯥꯡꯉꯝꯒꯗꯒꯦꯅꯦ, ꯕꯕꯥ? ꯅꯆꯥꯕꯨ ꯋꯥꯔꯧꯕꯤꯒꯅꯨꯀꯣ, ꯕꯕꯥ꯫ ꯅꯆꯥꯕꯨ ꯋꯥꯔꯧꯕꯤꯒꯅꯨ꯫ ꯇꯧꯔꯦ! ꯑꯩ ꯇꯧꯔꯦ, ꯒꯥꯔꯤ ꯆꯣꯡꯊꯔꯦ, ꯇꯧꯔꯦ! ꯑꯩ ꯒꯥꯔꯤ ꯈꯥꯝꯃꯣ! ꯍꯩ! ꯅꯪ ꯒꯥꯔꯤꯗ ꯆꯣꯡꯊꯔ ꯆꯦꯜꯂꯤꯗꯣ ꯅꯪ ꯁꯤꯔꯣꯏꯗ꯭ꯔꯣ, ꯍꯥ? ꯅꯪ ꯁꯤꯔꯣꯏꯗ꯭ꯔꯣ ꯌꯦꯡꯉꯨꯅꯦ꯫ ꯍꯣꯏ! ꯀꯩ ꯈꯔ ꯉꯥꯎꯁꯤꯟꯅꯩꯅꯣ? ꯑꯗꯨ ꯀꯟꯅ ꯊꯧꯔꯤ ꯒꯥꯔꯤꯗꯨꯗ ꯐꯠ ꯂꯥꯎ ꯆꯣꯡꯊ ꯆꯦꯜꯂꯤꯗꯨꯕꯣ? ꯅꯪꯕꯨ ꯅꯈꯣꯡ ꯅꯈꯨꯠꯀ ꯇꯦꯛꯑꯝꯃꯣ ꯑꯩꯒꯤ ꯃꯥꯡꯖꯕ ꯅꯠꯇ꯭ꯔꯣ ꯅꯪ? ꯍꯣꯏꯅꯦ꯫ ꯂꯥꯎꯅꯦ, ꯆꯠꯁꯤ ꯂꯥꯎꯅꯦ꯫ ꯑꯩ ꯆꯠꯄ ꯁꯨꯡꯉꯝ ꯉꯝꯃꯣꯏ ꯍꯥꯏꯁꯤꯅꯤ꯫ ꯑꯩꯅ ꯐꯖꯅ ꯑꯩ ꯆꯠꯂꯧꯁꯤꯗ꯫ ꯀꯩꯒꯤꯅꯣ ꯅꯪ ꯉꯥꯎꯁꯤꯜꯂꯤꯁꯤꯕꯣ? ꯑꯩ ꯆꯠꯄ ꯉꯝꯃꯣꯏ ꯍꯥꯏꯕꯅꯦ꯫ ꯆꯠꯁꯤ ꯂꯥꯎ꯫ ꯑꯃꯨꯛꯇꯪ ꯉꯥꯏꯕꯤꯌꯨ꯫ ꯅꯪꯗꯤ ꯀꯅꯥ? ꯁꯤꯅ ꯀꯅꯥ? ꯅꯨꯄꯤ ꯃꯁꯥꯅ ꯌꯥꯔꯒꯗꯤ ꯑꯗꯨꯝ ꯅꯨꯄꯤꯁꯨ ꯄꯨꯕꯤꯈꯤꯕ ꯌꯥꯅꯤ꯫ ꯍꯣꯏ꯫ ꯅꯠꯇꯅ ꯃꯁꯥꯅ ꯌꯥꯗꯅꯗꯤ ꯄꯨꯒꯦ ꯍꯥꯏꯅ ꯈꯟꯕꯤꯒꯅꯨ꯫ ꯑꯩꯅꯕꯨ ꯀꯩꯅꯣꯝ ꯈꯜꯂꯕ ꯀꯩꯅꯣꯝ ꯍꯦꯛꯇ ꯇꯧꯔꯛꯑꯗꯧꯅꯤ꯫ ꯀꯥꯏꯗꯩꯅꯣ ꯏꯕꯨꯡꯉꯣ ꯅꯪꯕꯣ? ꯅꯣꯡꯊꯛꯇ ꯇꯥꯔꯛꯏꯔꯥ, ꯖꯃꯤꯟꯗꯒꯤ ꯂꯩꯃꯥꯏꯗꯤ ꯐꯥꯎꯒ ꯂꯩꯔꯦ ꯅꯪꯕꯣ? ꯍꯣꯏꯅꯦ꯫ ꯅꯪ, ꯑꯩꯅ ꯀꯅꯥꯅꯣ? ꯑꯩ ꯃꯁꯛ ꯈꯪꯕ꯭ꯔꯥ? ꯑꯩ ꯈꯪꯖꯗꯦ꯫ ꯑꯣꯏ, ꯅꯃꯤꯡ ꯀꯩ ꯀꯧꯏ? ꯑꯩꯒꯤ ꯃꯤꯡ ꯁꯅꯥ, ꯑꯩꯒꯤ ꯃꯤꯡ ꯃꯉꯥꯜ ꯀꯧꯏ꯫ ꯅꯪ ꯀꯥꯏꯗꯩꯅꯣ? ꯑꯩ ꯀꯁꯥꯔꯗꯒꯤꯅꯤ꯫ ꯑꯣ, ꯑꯩꯅ ꯈꯜꯂꯤꯅꯦ, ꯅꯪ ꯃꯄꯥꯟ ꯂꯝꯗ ꯂꯥꯛꯄ ꯃꯤ ꯁꯣꯏꯗꯅ ꯑꯣꯏꯔꯝꯒꯅꯤꯁꯦ꯫ ꯑꯝꯕꯣꯈꯥꯅꯥꯁꯤꯗ ꯉꯝꯕꯩ ꯃꯁꯛ ꯈꯪꯗꯕ ꯃꯤꯁꯦ ꯑꯇꯥꯡꯕꯅꯤ꯫ ꯑꯩ ꯏꯕꯨꯡꯉꯣ, ꯀꯥꯟꯅꯗ ꯅꯪ ꯍꯦꯔꯣ ꯁꯥꯔꯛꯀꯅꯨ꯫ ꯅꯪ ꯖꯦꯔꯣ ꯑꯣꯜꯂ ꯇꯣꯛꯀꯅꯤ꯫ ꯑꯗꯣ, ꯑꯃꯨꯛꯀꯁꯨ ꯍꯟꯅ ꯑꯩ ꯍꯥꯏꯖꯔꯤ, ꯃꯁꯥꯅ ꯌꯥꯔꯒꯗꯤ ꯄꯨꯕꯤꯈꯣ, ꯅꯠꯇ꯭ꯔꯒꯗꯤ ꯃꯁꯥꯅ ꯌꯥꯗꯅ ꯄꯨꯕ ꯍꯥꯏꯕꯁꯦ ꯅꯨꯄꯤꯕꯨ ꯍꯟꯊꯕ ꯊꯥꯛꯇ ꯌꯦꯡꯕꯅꯤ, ꯂꯣꯕꯨ ꯈꯣꯡꯒꯣꯏꯅꯕꯅꯤꯅꯦ꯫ ꯂꯣ ꯌꯥꯝ ꯈꯪꯕꯩ ꯃꯑꯣꯡꯅꯤꯅꯦ꯫ ꯃꯥ ꯃꯁꯥ ꯌꯥꯗꯦ, ꯅꯪ ꯀꯃꯥꯏꯅ ꯈꯪꯉꯤꯕ? ꯍꯥ? ꯃꯁꯥ ꯌꯥꯗꯦ, ꯅꯪ ꯀꯃꯥꯏꯅ ꯈꯪꯉꯤꯅꯣ? ꯀꯥꯟꯅꯗꯕ ꯅꯪꯀꯣ꯫ ꯅꯪ ꯆꯥꯏꯅꯤ ꯅꯪ꯫ ꯀꯩꯗꯧꯔꯦ? ꯕꯣꯁ, ꯀꯩꯗꯧꯁꯤꯒꯦ? ꯑꯗꯨ ꯇꯧ꯫ ꯍꯣꯏ! ꯅꯪ ꯑꯩꯈꯣꯏ ꯕꯣꯁꯇ ꯈꯨꯠ ꯊꯥꯕ ꯑꯃꯗꯤ ꯀꯣꯡꯒꯥꯏꯂꯣꯟꯗ ꯈꯨꯠ ꯊꯥꯕꯒꯤ ꯅꯪ ꯀꯩꯗꯧꯒꯦ ꯌꯦꯡꯉꯨ ꯅꯪ꯫ ꯁꯣꯛꯄ꯭ꯔꯣ? ꯍꯛꯆꯥꯡꯁꯦ ꯌꯥꯝ ꯉꯝꯗꯅ ꯎꯔꯦ꯫ ꯗꯣꯛꯇꯔꯗ ꯆꯠꯅꯕ ꯇꯧꯁꯤ꯫ ꯀꯩꯝꯇ ꯈꯟꯕꯤꯒꯅꯨ꯫ ꯀꯩꯝꯇ ꯈꯟꯕꯤꯒꯅꯨꯕ꯫ ꯄ꯭ꯂꯤꯖ, ꯗꯣꯛꯇꯔꯗ ꯆꯠꯅꯕ ꯇꯧꯁꯤ꯫ ꯐꯩ꯫ ꯑꯩ ꯏꯆꯥꯅꯨꯄꯤꯁꯦ ꯃꯈꯣꯏꯒꯤ ꯃꯄꯥ ꯃꯆꯥꯅ ꯌꯦꯡꯕꯤꯗ꯭ꯔꯕꯅꯤꯅ ꯑꯩꯒꯤ ꯃꯔꯨꯞ MLA ꯔꯟꯖꯤꯠꯀꯤ ꯃꯆꯥꯅꯨꯄꯥ SDC ꯀꯦꯁꯣꯗ ꯑꯩ ꯂꯨꯍꯣꯡꯉꯒꯦ ꯍꯥꯏꯗꯨꯅ ꯑꯩ ꯑꯌꯥꯕ ꯄꯤꯊꯣꯛꯈ꯭ꯔꯕꯅꯦ꯫ ꯌꯦꯁ, ꯑꯋꯣꯡ ꯑꯋꯣꯟ ꯆꯥꯎꯅ ꯇꯝꯗꯨꯅ ꯑꯩꯒꯤ ꯏꯆꯥꯅꯨꯄꯤꯁꯦ ꯑꯩ ꯃꯉꯣꯟꯗ, ꯃꯥꯒꯤ ꯃꯆꯥꯅꯨꯄꯥꯗ ꯑꯩ ꯁꯣꯏꯗꯅꯃꯛꯀꯤ ꯊꯥꯖꯒꯅꯤ꯫ ꯑꯩꯅ ꯃꯥꯒꯤ ꯃꯆꯥꯅꯨꯄꯥꯗꯨꯕꯨ ꯁꯛꯈꯪ ꯃꯥꯏꯈꯪꯅꯁꯤ ꯑꯃꯨꯛꯇ ꯊꯥꯔꯛꯑꯣ ꯍꯥꯏꯗꯨꯅ ꯇꯦꯂꯤꯐꯣꯟ ꯇꯧꯈꯤꯕꯅꯤꯅꯦ꯫ ꯀꯩꯅꯣ ꯍꯧꯖꯤꯛ ꯐꯥꯎꯕ ꯂꯥꯛꯇ꯭ꯔꯤꯕꯁꯤꯕꯣ? ꯍꯜꯂꯣ꯫ ꯑꯣ, ꯑꯩꯅꯦ MLA ꯁꯥꯍꯦꯕ꯫ ꯀꯩꯅꯣ, ꯏꯆꯥꯅꯨꯄꯥꯗꯨꯕꯨ ꯑꯩꯒꯤꯁꯤꯗ ꯑꯃꯨꯛꯇ ꯁꯛꯈꯪ ꯃꯥꯏꯈꯪꯅꯒꯦ ꯑꯃꯨꯛꯇ ꯊꯥꯔꯛꯑꯣ ꯍꯥꯏꯗꯨꯅ ꯇꯦꯂꯤꯐꯣꯟ ꯇꯧꯖꯈꯤꯕꯗꯨꯕꯨ ꯍꯧꯖꯤꯛ ꯐꯥꯎ ꯌꯧꯔꯛꯇꯦ ꯍꯥꯏꯕꯅꯤ꯫ ꯑꯣ, ꯌꯥꯔꯒꯗꯤ ꯑꯃꯨꯛꯇ ꯑꯩ ꯌꯨꯝꯁꯤꯗ ꯉꯥꯏꯗꯨ ꯂꯩꯖꯔꯕꯅꯦ, ꯑꯃꯨꯛꯇ ꯊꯥꯕꯤꯔꯛꯑꯣ꯫ ꯏꯆꯥꯅꯨꯄꯥꯗꯨ ꯌꯨꯝ ꯀꯩꯁꯦ ꯑꯃꯨꯛꯇꯪ ꯁꯛꯈꯪ ꯃꯥꯏꯈꯪꯅꯒꯦꯅ ꯇꯧꯖꯕꯅꯦꯕ꯫ ꯌꯥꯅꯤ? ꯍꯣꯏ, ꯍꯣꯏ꯫ ꯆꯠꯈ꯭ꯔꯦꯕ? ꯑꯣ, ꯆꯠꯈ꯭ꯔꯦꯀꯣ? ꯑꯣ, ꯌꯧꯔꯦ, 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 ꯌꯧꯔꯛꯄꯅ ꯍꯥꯜꯂꯦ꯫ ꯊꯝꯖꯔꯦ, ꯊꯝꯖꯔꯦ꯫ ꯄꯥꯕꯨꯡ, ꯅꯆꯥ ꯂꯥꯛꯆꯔꯦ, ꯄꯥꯕꯨꯡ꯫ ꯅꯪ? ꯑꯩ SDC ꯀꯦꯁꯣꯅꯤ, ꯄꯥꯕꯨꯡ꯫ ꯑꯣ, ꯌꯥꯔꯦ, ꯌꯥꯔꯦ, ꯌꯥꯔꯦ꯫ ꯅꯪ ꯑꯩꯅ ꯀꯧꯕꯅꯤ꯫ ꯕꯕꯥꯗꯅꯦ, ꯅꯪꯁꯦ ꯑꯩꯒꯤ ꯌꯨꯝꯁꯤꯗ ꯑꯃꯨꯛꯇꯪ ꯊꯥꯔꯛꯑꯣ, ꯁꯛꯈꯪ ꯃꯥꯏꯈꯪꯅꯅꯕꯒꯤꯗꯃꯛꯇ ꯍꯥꯏꯅ ꯑꯩꯅ ꯅꯪ ꯄꯥꯕꯨꯡꯗ ꯍꯥꯏꯕꯅꯤ꯫ ꯄꯥꯕꯨꯡ꯫ ꯕꯁ꯫ ꯄꯥꯕꯨꯡ, ꯄꯥꯕꯨꯡ ꯌꯥꯔꯅꯤ, ꯄꯥꯕꯨꯡ꯫ ꯄꯥꯕꯨꯡ ꯌꯥꯔꯅꯤ, ꯑꯩ ꯁꯤꯗ ꯁꯨꯝ ꯂꯩꯖꯔꯒꯦ, ꯄꯥꯕꯨꯡ꯫ ꯐꯝꯃꯨꯅꯦ, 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 ꯄꯥꯕꯨꯡ ꯌꯥꯖꯔꯅꯤ꯫ ꯑꯩꯈꯣꯏ ꯄꯥꯕꯨꯡꯅ ꯄꯥꯕꯨꯡꯒꯤ ꯅꯥꯛꯇ ꯆꯠꯇꯕ ꯌꯥꯗꯦ ꯍꯥꯏꯕꯗꯨꯗ ꯑꯩ ꯑꯣꯐꯤꯁꯇꯒꯤ ꯑꯗꯨꯝ ꯂꯥꯛꯆꯔꯕ꯫ ꯌꯦꯁ, ꯑꯩꯅ ꯀꯧꯔꯤꯕꯅꯤꯅꯦ꯫ ꯄꯥꯕꯨꯡ, ꯀꯔꯤ ꯂꯩꯒꯦ, ꯄꯥꯕꯨꯡ? ꯃꯇꯝ ꯀꯨꯏꯅ ꯁꯥꯡꯅ ꯅꯈꯣꯏ ꯑꯩꯈꯣꯏꯁꯦ ꯃꯔꯤ ꯑꯣꯏꯅ ꯂꯩꯅꯍꯧꯗꯧꯔꯕꯅꯤꯅ, ꯄꯥꯕꯨꯡ꯫ ꯑꯩꯒꯤ ꯌꯨꯝꯁꯤꯁꯨ ꯅꯪ ꯑꯃꯨꯛꯇꯪꯗꯤ ꯈꯪꯍꯟꯅꯤꯡꯗꯨꯅ ꯅꯈꯣꯏ ꯃꯁꯦꯜ ꯑꯃꯨꯛꯇꯪꯗꯤ ꯁꯛꯈꯪꯅꯧ ꯍꯥꯏꯗꯨꯅ ꯀꯧꯕꯅꯤꯅꯦ꯫ ꯄꯥꯕꯨꯡ꯫ ꯐꯝꯃꯨ, ꯆꯥ ꯈꯔ ꯊꯛꯁꯤ꯫ ꯌꯥꯔꯦ, ꯄꯥꯕꯨꯡ, ꯆꯥ ꯌꯥꯖꯔꯦ, ꯄꯥꯕꯨꯡ꯫ ꯑꯩ ꯆꯥ ꯄꯥꯏꯖꯗꯤꯌꯦ, ꯄꯥꯕꯨꯡ꯫ ꯊꯛꯁꯤ ꯀꯩꯅꯣꯅꯦ꯫ ꯄꯥꯕꯨꯡ ꯌꯥꯖꯔꯦ, ꯄꯥꯕꯨꯡ꯫ ꯑꯗꯣ ꯅꯪꯗꯤ ꯀꯗꯥꯏꯋꯥꯏꯗ ꯄꯨꯔꯤꯕ? ꯄꯥꯕꯨꯡ, ꯑꯩ ꯍꯧꯖꯤꯛ ꯍꯧꯖꯤꯛ ꯏꯝꯐꯥꯜ ꯏꯁ ꯄꯣꯔꯣꯝꯄꯥꯠꯇ ꯂꯩꯖꯔꯤꯌꯦ, ꯄꯥꯕꯨꯡ꯫ Good, very good. ꯑꯩꯈꯣꯏ ꯄꯥꯕꯨꯡꯅ ꯇꯝꯕꯗꯩꯁꯨꯅꯦ, ꯑꯩ ꯋꯥꯔꯤꯁꯤ ꯄꯨꯝꯅꯃꯛ ꯂꯣꯏ ꯇꯥꯖꯔꯦ, ꯄꯥꯕꯨꯡ꯫ ꯌꯥ꯫ ꯑꯗꯨ ꯄꯥꯕꯨꯡ, ꯑꯩꯒꯤꯗꯤ ꯀꯔꯤꯁꯨ ꯑꯀꯥꯏꯕ ꯂꯩꯖꯗꯦ꯫ ꯄꯥꯕꯨꯡ ꯍꯣꯏ ꯃꯌꯥꯝꯅꯅꯦ, ꯁꯤ ꯐꯅꯤ ꯍꯥꯏꯕꯗꯣ ꯑꯩꯒꯤꯁꯨ ꯑꯄꯥꯝꯕꯅꯤ, ꯄꯥꯕꯨꯡ꯫ Yes, very good. ꯑꯗꯨꯗꯤ ꯄꯥꯕꯨꯡ, ꯑꯩꯁꯨ ꯑꯣꯐꯤꯁꯀꯤ ꯊꯕꯛ ꯈꯔꯁꯨ ꯂꯩꯍꯧꯔꯤ꯫ ꯑꯩ ꯑꯃꯨꯛ ꯆꯠꯅꯕ ꯇꯧꯖꯔꯒꯦ, ꯐꯔꯦ, ꯄꯥꯕꯨꯡ꯫ ꯐꯔꯦ, ꯐꯔꯦ, ꯆꯠꯂꯣ, ꯆꯠꯂꯣ꯫ ꯅꯨꯡꯉꯥꯏꯖꯔꯦ, ꯄꯥꯕꯨꯡ꯫ ꯑꯣ, ꯆꯠꯂꯣ꯫ ꯌꯥꯔꯦ, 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 ꯌꯥꯔꯦ꯫ ꯌꯦꯁ, ꯁꯤꯅꯤꯗꯅꯁꯦ꯫ ꯃꯕꯨꯛ ꯃꯄꯥꯎ ꯐꯕ ꯏꯟꯇꯦꯂꯦꯛꯆꯨꯋꯦꯜꯁꯤ ꯁꯤꯅꯤꯅꯦ꯫ ꯒꯨꯗ, ꯃꯉꯣꯟꯗ ꯊꯥꯖꯗꯅ ꯀꯅꯥꯗ ꯊꯥꯖ? ꯕꯕꯥ, ꯂꯥꯛꯑꯝꯃꯤꯕꯁꯤ ꯀꯅꯥꯅꯣ? ꯄꯥꯒꯤ ꯏꯕꯦꯝꯃ, ꯂꯥꯛꯑꯝꯃꯤꯕꯁꯦ ꯑꯇꯩ ꯅꯠꯇꯦ꯫ ꯏꯄꯥ ꯏꯆꯥꯒꯤ ꯏꯖꯠꯁꯦ ꯉꯥꯛꯅꯕꯒꯤꯗꯃꯛꯇ ꯏꯆꯥꯕꯨꯅꯦ, ꯑꯩꯒꯤ ꯏꯃꯥꯟꯅꯕ MLA ꯔꯟꯖꯤꯠꯀꯤ ꯃꯆꯥꯅꯨꯄꯥ SDC ꯀꯦꯁꯣꯁꯦ ꯃꯁꯤꯗ ꯂꯨꯍꯣꯡꯅꯕꯒꯤꯗꯃꯛꯇꯅꯦ ꯋꯥꯔꯣꯏꯄꯣꯠ ꯄꯨꯕ ꯂꯣꯏꯔꯕꯅꯤꯀꯣ ꯏꯄꯥꯒꯤ꯫ ꯕꯕꯥ, ꯀꯔꯤꯒꯤꯅꯣ ꯕꯕꯥꯅ ꯑꯣꯏꯔꯣꯏꯗꯕ ꯊꯕꯛꯇꯨꯗ ꯑꯗꯨꯛ ꯌꯥꯝꯅ ꯊꯧꯅꯥ ꯂꯩꯕꯤꯔꯤꯕꯗꯨꯕꯣ? ꯑꯩ ꯕꯕꯥꯗ ꯀꯌꯥꯔꯛꯅ ꯍꯥꯏꯈ꯭ꯔꯕꯅꯤ, ꯂꯨꯍꯣꯡꯕꯒꯤ ꯋꯥꯐꯝꯗꯣ ꯑꯩ ꯌꯥꯕ ꯁꯨꯡꯉꯝ ꯉꯝꯃꯣꯏ꯫ ꯏꯄꯥꯒꯤ ꯏꯕꯦꯝꯃ, ꯅꯪ ꯁꯥꯎꯒꯅꯨ꯫ ꯏꯄꯥꯅ ꯁꯤꯜꯂꯤꯕ ꯄꯨꯝꯅꯃꯛꯁꯦ ꯏꯆꯥꯒꯤ ꯌꯥꯏꯐꯅꯕꯒꯤꯗꯃꯛꯇꯅꯤ꯫ ꯅꯪ ꯂꯨꯍꯣꯡꯕꯁꯦ ꯑꯣꯏꯗꯨꯅꯁꯨ ꯑꯩ ꯌꯥꯕ ꯁꯨꯡꯉꯝ ꯉꯝꯃꯣꯏꯌꯦ꯫ ꯏꯄꯥꯅ ꯍꯥꯏꯕꯁꯦ ꯌꯥꯎ, ꯅꯪ ꯌꯥꯗꯕ ꯁꯨꯡꯌꯥ ꯌꯥꯔꯣꯏ꯫ ꯍꯟꯗꯛꯀꯤ ꯃꯇꯥꯡ ꯑꯁꯤꯗꯤ ꯌꯥꯝꯅ ꯇꯥꯟ ꯆꯥꯔꯕꯅꯤ꯫ ꯏꯆꯥꯒꯤꯗꯃꯛꯇꯅꯦ ꯏꯄꯥꯅꯅꯦ ꯑꯋꯣꯡ ꯑꯋꯣꯟ ꯆꯥꯎꯅ ꯇꯝꯗꯨꯅꯅꯦ, ꯃꯤꯌꯥꯝ ꯃꯃꯥꯡꯗ, ꯃꯄꯥ ꯃꯆꯥꯗꯨꯒꯤ ꯃꯃꯥꯡꯗꯅꯦ ꯆꯥꯎꯅ ꯙꯨꯝ ꯙꯥꯝ ꯇꯧꯗꯨꯅ ꯂꯨꯍꯣꯡꯒꯗꯧꯔꯤꯕꯅꯤꯅꯦ ꯏꯄꯥꯒꯤ ꯏꯕꯦꯝꯃ꯫ ꯕꯕꯥ, ꯅꯆꯥꯕꯨ ꯕꯕꯥꯅ ꯍꯥꯏꯕ ꯏꯟꯗꯦ ꯍꯥꯏꯗꯨꯅ ꯅꯆꯥꯕꯨ ꯋꯥꯔꯧꯕꯤꯒꯅꯨ꯫ ꯑꯩ ꯃꯗꯨꯒꯤ ꯋꯥꯐꯝꯗꯣ ꯌꯥꯕ ꯁꯨꯡꯉꯝ ꯉꯝꯃꯣꯏ ꯍꯥꯏꯖꯔꯤꯕꯁꯦ꯫ ꯅꯠꯇꯦ, ꯏꯄꯥꯅ ꯍꯥꯏꯕꯁꯤ ꯌꯥꯎꯅꯦ ꯏꯄꯥꯒꯤ ꯏꯕꯦꯝꯃ ꯅꯪꯕꯣ꯫ ꯅꯪ ꯌꯥꯗꯕ ꯌꯥꯔꯣꯏꯅꯦ꯫ ꯅꯪ ꯏꯅꯝꯃ꯫ ꯀꯅꯥꯒꯤ ꯏꯅꯝꯃ? ꯅꯪ ꯉꯥꯏꯈꯣ꯫ ꯀꯅꯥꯒꯤ ꯏꯅꯝꯃ? ꯀꯅꯥꯒꯤ ꯏꯅꯝꯃꯅꯣ? ꯍꯦ! ꯅꯪꯒꯤ ꯅꯅꯝꯃꯗꯣ ꯌꯨꯝ ꯑꯁꯤꯗ ꯂꯥꯛꯇꯦ꯫ ꯑꯇꯣꯞꯄ ꯌꯨꯝ ꯑꯃꯗ ꯊꯤꯔꯨꯆꯣ ꯆꯠꯂꯣ꯫ ꯅꯪꯒꯤ ꯅꯅꯝꯃ ꯑꯩꯒꯤ ꯌꯨꯝꯁꯦ ꯂꯥꯛꯇꯦ꯫ ꯁꯤꯗꯤꯀꯣ ꯏꯄꯥ ꯏꯆꯥꯗ ꯂꯩꯕ ꯌꯨꯝꯅꯤ꯫ Get out! ꯑꯩꯅ ꯀꯔꯤ ꯂꯥꯟꯈ꯭ꯔꯒꯦ, ꯄꯥꯕꯨꯡ? ꯕꯕꯥ, ꯀꯩꯅꯣ ꯃꯤ ꯑꯉꯥꯡꯁꯤꯅ ꯊꯝ ꯊꯤꯅ ꯉꯥꯡꯕꯤꯔꯤꯕꯗꯣ? ꯑꯦ, ꯅꯪ ꯋꯥ ꯃꯈꯥ ꯇꯥꯒꯅꯨ꯫ ꯏꯄꯥ ꯏꯆꯥꯒꯤ ꯌꯦꯜꯂꯩꯈꯥ ꯇꯥꯍꯜꯂꯤꯕꯁꯦ ꯃꯈꯣꯏꯒꯤ ꯃꯄꯥ ꯃꯆꯥꯅꯅꯦ, ꯃꯄꯥ ꯃꯆꯥꯅ꯫ ꯑꯗꯨꯕꯨ ꯑꯉꯥꯡ ꯑꯁꯤ ꯇꯥꯏꯅꯔꯒ ꯃꯥꯒꯤ ꯃꯔꯥꯜ ꯀꯔꯤꯅꯣ? ꯌꯥꯔꯦ, ꯇꯣꯛꯑꯣ꯫ ꯆꯠꯂꯣ꯫ ꯅꯈꯣꯏꯒꯤ ꯏꯃꯨꯡꯒꯤ ꯃꯤ ꯃꯁꯛ ꯑꯃꯠꯇ ꯑꯩ ꯌꯦꯡꯅꯤꯡꯕ ꯄꯣꯛꯇꯦ꯫ ꯍꯥꯎ! ꯅꯈꯣꯏꯒꯤ ꯅꯄꯥ ꯅꯆꯥꯒꯤ ꯅꯁꯛ ꯌꯦꯡꯅꯤꯡꯕꯗꯤ ꯂꯥꯏꯔꯗꯅ, ꯅꯈꯣꯏꯒꯤ ꯅꯌꯨꯝ ꯏꯪꯈꯣꯜ ꯑꯗꯨꯗ ꯇꯣꯡꯉꯝꯕ ꯎꯆꯦꯛ ꯑꯗꯨꯅ ꯄꯥꯏꯔꯛꯂꯒ ꯑꯩꯒꯤ ꯌꯨꯝ ꯏꯪꯈꯣꯜ ꯑꯁꯤꯗ ꯇꯣꯡꯂꯕ ꯐꯥꯎꯕ ꯌꯦꯡꯅꯤꯡꯗꯦ꯫ ꯕꯕꯥ! ꯆꯠꯂꯣ꯫ ꯌꯥꯝ ꯊꯨꯅ ꯆꯠꯂꯣ, ꯆꯠꯂꯣ꯫ ꯊꯔꯣ! ꯃꯤ ꯃꯁꯛ ꯈꯪꯗꯕ꯫ ꯑꯗꯨꯕꯨ ꯄꯥꯕꯨꯡ, ꯀꯔꯤꯒꯨꯝꯕ ꯑꯩꯈꯣꯏ ꯇꯥꯃꯣꯅ ꯌꯨꯝꯗ ꯍꯜꯂꯛꯄ ꯊꯣꯛꯂꯕꯗꯤ ꯄꯥꯕꯨꯡꯁꯨ ꯑꯍꯜ ꯑꯃ ꯑꯣꯏꯅ ꯃꯇꯝꯗꯨꯗ ꯁꯣꯏꯈ꯭ꯔꯦ ꯂꯥꯟꯈ꯭ꯔꯦ ꯍꯥꯏꯕꯗꯣ ꯍꯥꯏꯕ ꯉꯝꯕ ꯑꯣꯏꯕꯤꯌꯨꯀꯣ꯫ ꯏꯅꯝꯃ, ꯉꯁꯤꯒꯤꯗꯤ ꯑꯩ ꯆꯠꯂꯒꯦ꯫ ꯉꯥꯏꯈꯣ꯫ ꯆꯠꯈ꯭ꯔꯣ! ꯅꯁꯛꯁꯤꯗꯨ ꯌꯦꯡꯅꯤꯡꯗꯦ꯫ ꯃꯤ ꯃꯁꯥ꯫ ꯕꯕꯥ! ꯃꯤ ꯃꯁꯥ꯫ ꯕꯕꯥꯅ ꯉꯁꯤ ꯇꯧꯔꯤꯕꯁꯤꯕꯨ ꯀꯔꯤꯅꯣ? ꯑꯉꯥꯡꯁꯦ ꯇꯥꯏꯅꯔꯒ ꯕꯕꯥꯅ ꯀꯥꯟꯅꯔꯤꯕꯁꯤꯅ ꯀꯔꯤꯅꯣ? ꯏꯄꯥꯒꯤ ꯏꯕꯦꯝꯃ, ꯏꯄꯥꯅ ꯍꯥꯏꯔꯤꯕꯁꯦ ꯅꯪ ꯌꯥꯗꯕ ꯌꯥꯔꯣꯏꯀꯣ꯫ ꯅꯪ SDC ꯀꯦꯁꯣꯗꯅꯦ ꯂꯨꯍꯣꯡꯗꯕ ꯁꯨꯡꯌꯥ ꯌꯥꯔꯣꯏ ꯍꯥꯏꯔꯤꯕꯁꯤꯅꯤ꯫ ꯑꯩ ꯌꯥꯕ ꯁꯨꯡꯉꯝ ꯉꯝꯃꯣꯏ ꯍꯥꯏꯔꯤꯕꯁꯤꯅꯤ, ꯕꯕꯥ꯫ ꯅꯪ ꯌꯥꯗꯕ ꯉꯝꯃꯔꯣꯏ꯫ ꯑꯩ ꯌꯥꯕ ꯉꯝꯃꯣꯏ꯫ ꯅꯪ ꯌꯥꯕ ꯉꯝꯃꯔꯣꯏ꯫ ꯑꯩ ꯌꯥꯕ ꯁꯨꯡꯉꯝ ꯉꯝꯃꯣꯏ, ꯕꯕꯥ꯫ ꯁꯨꯡꯉꯝ ꯉꯝꯃꯔꯣꯏ꯫ ꯑꯩ ꯁꯨꯡꯉꯝ ꯉꯝꯃꯣꯏꯌꯦ꯫ ꯑꯗꯨ ꯑꯣꯏꯔꯕꯗꯤ ꯅꯄꯥꯒꯤ ꯄꯥꯕꯁꯦ ꯅꯪ ꯄꯨꯕ ꯑꯣꯏꯔꯣ꯫ ꯃꯄꯣꯛ ꯇꯔꯦꯠꯂꯛꯇ ꯅꯄꯥ ꯑꯩ ꯍꯥꯠꯄꯒꯤ ꯄꯥꯞ ꯄꯨꯕ ꯑꯣꯏꯔꯣꯀꯣ ꯅꯪ꯫ ꯕꯕꯥ, ꯕꯕꯥꯅ ꯅꯆꯥꯕꯨ ꯀꯌꯥꯒꯤ ꯃꯇꯤꯛ ꯅꯨꯡꯁꯤ ꯍꯥꯏꯕ ꯑꯩꯁꯨ ꯈꯪꯉꯦ, ꯕꯕꯥ꯫ ꯑꯗꯨꯕꯨ ꯕꯕꯥ, ꯍꯟꯗꯛ ꯃꯄꯣꯛ ꯑꯁꯤꯃꯒꯤꯗꯤ ꯕꯕꯥꯅ ꯏꯀꯣꯛꯇꯒ ꯊꯥꯡꯒꯠꯂꯤꯕ ꯄꯣꯠꯂꯨꯝ ꯑꯗꯣ ꯅꯆꯥ ꯄꯨꯗꯨꯅ ꯆꯠꯆꯔꯒꯦ, ꯕꯕꯥ꯫ ꯑꯩ ꯗꯥ ꯊꯣꯏ ꯅꯠꯇꯅ ꯂꯨꯍꯣꯡꯕ ꯉꯝꯖꯔꯣꯏ, ꯕꯕꯥ꯫ ꯅꯆꯥꯕꯨ ꯋꯥꯔꯧꯕꯤꯒꯅꯨ, ꯕꯕꯥ꯫ ꯄꯥꯒꯤ ꯕꯦꯝꯃ꯫ ꯑꯩ ꯗꯥ ꯊꯣꯏ ꯅꯠꯇꯅ ꯂꯨꯍꯣꯡꯕ ꯉꯝꯃꯣꯏꯌꯦ꯫ ꯄꯥꯒꯤ ꯕꯦꯝꯃ! ꯄꯥꯒꯤ ꯂꯥꯡꯂꯦꯟ! ꯏꯆꯥꯒꯤ ꯋꯥꯈꯜꯅꯕꯨ ꯃꯗꯨ ꯌꯧꯔꯕꯗꯤ, ꯏꯄꯥ ꯅꯪꯒꯤ ꯅꯐꯝꯗ ꯂꯨꯍꯣꯡꯕꯒꯤ ꯋꯥ ꯑꯃꯨꯛ ꯍꯟꯅ ꯍꯥꯏꯈ꯭ꯔꯔꯣꯏꯀꯣ, ꯏꯄꯥꯒꯤ ꯕꯦꯝꯃ꯫ ꯑꯗꯨꯗꯤ ꯑꯩ ꯀꯩꯗꯧꯕꯅꯤ? ꯌꯦꯁ꯫ ꯍꯟꯗꯛꯁꯨ ꯏꯆꯥꯒꯤ ꯂꯨꯍꯣꯡꯕꯁꯤ ꯀꯥꯏꯕ ꯇꯥꯔꯕ? ꯌꯦꯁ꯫ ꯍꯩ, ꯊꯣꯛꯄ! ꯁꯥꯔ! ꯑꯩ, ꯑꯉꯥꯡꯁꯤꯡꯗꯨꯕꯨ ꯒꯥꯔꯤꯗ ꯄꯣꯠ ꯆꯩ ꯍꯥꯞꯆꯤꯟꯕ ꯂꯣꯏꯔꯕ꯭ꯔꯣ? ꯂꯣꯏꯖꯔꯦ, ꯁꯥꯔ꯫ ꯑꯩ, ꯒꯥꯔꯤꯗ ꯄꯣꯠ ꯆꯩ ꯍꯥꯞꯆꯤꯟꯕ ꯂꯣꯏꯔꯗꯤꯅꯦ꯫ ꯁꯥꯔ꯫ ꯃꯇꯝ ꯑꯁꯤꯁꯨ ꯑꯥ ꯌꯧꯈ꯭ꯔꯦ, ꯑꯉꯥꯡꯁꯤꯡ ꯑꯗꯣ ꯆꯥꯛ ꯄꯤꯖꯅꯕ ꯇꯧꯔꯣꯀꯣ꯫ ꯐꯅꯤ, ꯁꯥꯔ꯫ ꯑꯗꯨꯒ ꯑꯩꯗꯤ ꯃꯐꯝ ꯑꯁꯤꯗ ꯉꯥꯏꯍꯥꯛꯇꯪ ꯄꯣꯊꯥꯈꯤꯒꯦꯀꯣ꯫ ꯐꯅꯤ, ꯁꯥꯔ꯫ ꯉꯁꯤꯗꯤ ꯅꯣꯡꯃ ꯅꯣꯡꯃꯒꯤ ꯃꯇꯝ ꯑꯁꯨꯝ ꯍꯧꯈꯤꯕꯅ ꯑꯩꯅ ꯄꯥꯡꯊꯣꯛꯀꯦ ꯈꯟꯕ ꯊꯕꯛ ꯉꯁꯤꯗꯤ ꯃꯥꯏ ꯄꯥꯛꯅ ꯄꯥꯡꯊꯣꯛꯄ ꯉꯝꯂꯦ꯫ ꯉꯁꯤꯗꯤ ꯁꯪꯈꯣꯟꯕꯤ ꯑꯣꯜ ꯑꯦꯖ ꯍꯣꯝ ꯍꯥꯏꯗꯅ ꯂꯤꯡꯈꯠꯄ ꯉꯝꯂꯦ꯫ ꯉꯁꯤꯗꯤ ꯑꯩꯅ ꯈꯟꯖꯕ ꯈꯨꯗꯤꯡꯃꯛ ꯅꯤꯡꯕ ꯊꯨꯡꯂꯦ꯫ ꯕꯕꯥ, ꯃꯐꯝ ꯑꯁꯤꯗ ꯕꯕꯥ ꯂꯩꯔꯝꯃꯗꯤ ꯀꯌꯥꯝ ꯅꯨꯡꯉꯥꯏꯖꯒꯅꯤ, ꯕꯕꯥ꯫ ꯆꯪꯈꯣꯟꯕꯤ, ꯉꯁꯤ ꯑꯩꯅ ꯅꯪꯒꯤ ꯃꯤꯡꯗ ꯂꯤꯡꯈꯠꯂꯤꯕ ꯑꯣꯜ ꯑꯦꯖ ꯍꯣꯝ ꯍꯥꯏꯕꯁꯦ ꯅꯪꯕꯨ ꯊꯃꯣꯏ ꯁꯦꯡꯅ ꯅꯨꯡꯁꯤꯕ ꯈꯛꯀꯤꯅꯤ꯫ ꯍꯧꯖꯤꯛꯇꯤ ꯑꯩ ꯅꯤꯡꯕ ꯊꯨꯡꯂꯦ꯫ ꯗꯥ ꯃꯉꯥꯜ ꯅꯠꯇ꯭ꯔꯣ? ꯂꯥꯡꯂꯦꯟ, ꯅꯪꯗꯤ ꯀꯗꯣꯝꯗꯒꯤꯅꯣ? ꯑꯩ ꯏꯅꯦꯒ ꯐꯤ ꯊꯥꯕ ꯂꯥꯛꯄꯅꯦ꯫ ꯀꯔꯤ? ꯅꯣꯏ ꯏꯅꯦꯒ ꯐꯤ ꯊꯥꯕ ꯂꯥꯛꯄꯅꯦ? ꯑꯗꯣ ꯗꯥ ꯃꯉꯥꯜꯁꯦ ꯍꯛꯆꯥꯡꯁꯦ ꯌꯥꯝ ꯁꯣꯛꯁꯟꯅ ꯎꯏ꯫ ꯁꯤꯗ ꯀꯩꯗꯧꯔꯝꯃꯤꯅꯣ? ꯂꯥꯡꯂꯦꯟ, ꯍꯟꯗꯛꯇꯤ ꯊꯕꯛꯁꯨ ꯂꯦꯞꯇꯕ, ꯑꯗꯨꯒ ꯅꯣꯡꯃꯇꯁꯨ ꯏꯊꯤ ꯅꯨꯡꯉꯥꯏꯅ ꯄꯣꯊꯥꯗꯕꯒꯤ ꯍꯛꯆꯥꯡꯁꯦ ꯏꯆꯣꯛꯇ ꯆꯣꯛꯊꯩ꯫ ꯑꯣ, ꯑꯗꯣ ꯗꯥ ꯃꯉꯥꯜ, ꯑꯩ ꯋꯥ ꯑꯝꯇ ꯍꯥꯏꯒꯦꯅ꯫ ꯂꯥꯡꯂꯦꯟ, ꯅꯪꯕꯨ ꯀꯔꯤ ꯍꯥꯏꯒꯦ ꯍꯥꯏꯕꯅꯣ? ꯅꯠꯇꯦ, ꯍꯥꯏꯔꯣ꯫ ꯑꯗꯨꯕꯨꯔꯣ? ꯀꯩꯅꯣ? ꯂꯥꯡꯂꯦꯟ, ꯅꯪꯅ ꯍꯥꯏꯅꯤꯡꯉꯤ ꯋꯥꯗꯣ ꯑꯗꯨꯝ ꯍꯥꯏꯔꯛꯑꯣꯕ꯫ ꯑꯩꯗꯤ ꯅꯛꯁꯤꯟꯗ꯭ꯔꯕꯗꯤ ꯋꯥꯔꯤ ꯁꯥꯕ ꯍꯩꯇꯦ꯫ ꯂꯥꯡꯂꯦꯟ꯫ ꯍꯥꯏꯔꯒꯦꯕ꯫ ꯂꯥꯡꯂꯦꯟ꯫ ꯀꯩꯗꯧꯔꯒꯦ, ꯗꯥ ꯃꯉꯥꯜ? ꯅꯪꯅ ꯍꯥꯏꯅꯤꯡꯉꯤ ꯋꯥꯗꯣ ꯅꯛꯁꯟꯗ꯭ꯔꯁꯨ ꯑꯗꯨꯝ ꯂꯥꯞꯅ ꯍꯥꯏꯔꯛꯑꯣꯕ꯫ ꯅꯠꯇꯦ, ꯑꯎꯕ ꯃꯤꯁꯤꯡꯅ ꯎꯔꯒꯅꯦ, ꯚꯥꯞ ꯐꯠꯇꯅ ꯈꯟꯈꯤꯅꯤ ꯍꯥꯏꯕꯅꯤ꯫ ꯈꯟꯅꯤꯡꯕ ꯈꯟꯖꯁꯅꯨ꯫ ꯂꯥꯡꯂꯦꯟ꯫ ꯑꯗꯨꯒꯤ ꯁꯔꯨꯛꯄꯨꯗꯤ ꯅꯨꯡꯉꯥꯏꯕ ꯋꯥꯔꯤ ꯑꯣꯏꯅ ꯁꯥꯁꯤ꯫ ꯂꯥꯡꯂꯦꯟ꯫ ꯀꯩꯝꯇ ꯈꯟꯒꯅꯣꯕ꯫ ꯗꯥ ꯃꯉꯥꯜ, ꯅꯪ ꯑꯩꯁꯦ ꯀꯩꯝꯇ ꯅꯨꯡꯁꯤꯗꯕ꯭ꯔꯥ? ꯂꯥꯡꯂꯦꯟ꯫ ꯅꯨꯡꯁꯤ꯫ ꯑꯩ ꯅꯪꯕꯨ ꯅꯨꯡꯁꯤ꯫ ꯑꯩ ꯅꯪꯕꯨ ꯏꯆꯜ ꯑꯃꯒꯨꯝ ꯅꯨꯡꯁꯤ꯫ ꯑꯁ, ꯃꯗꯨꯒꯤ ꯅꯨꯡꯁꯤꯕꯗꯨ ꯅꯠꯇꯦ꯫ ꯂꯥꯡꯂꯦꯟ꯫ ꯑꯩꯅ ꯄꯥꯝꯂꯤꯕꯁꯦ ꯗꯥ ꯃꯉꯥꯜꯒꯤ ꯅꯨꯡꯁꯤꯕꯤ ꯑꯃ ꯑꯣꯏꯅ ꯅꯨꯡꯁꯤꯕꯤꯕꯗꯨꯅꯤ꯫ ꯗꯥ ꯃꯉꯥꯜ, ꯅꯨꯡꯁꯤ ꯑꯃꯨꯛꯇ ꯍꯥꯏꯌꯣꯕ꯫ ꯕꯪꯒ꯭ꯂꯥꯗꯦꯁ ꯂꯩꯕꯥꯛ ꯑꯁꯤꯗ ꯅꯪ ꯅꯨꯄꯥ ꯋꯥꯍꯩ꯫ ꯀꯕꯤ ꯁꯃꯔꯦꯟ ꯅꯪ ꯑꯩꯉꯣꯟꯗ ꯑꯃꯨꯛ ꯍꯥꯏꯕ ꯀꯕꯤꯁꯨ ꯅꯠꯇꯕ꯫ ꯀꯩꯒꯤꯅꯣ ꯑꯗꯨꯕꯨ? ꯃꯇꯝꯁꯤꯁꯨ ꯍꯥꯏꯕꯗꯤ ꯂꯝꯕꯤ ꯂꯝꯍꯥꯡꯗ ꯑꯩ ꯅꯪꯒꯤ ꯏꯅꯦꯒꯤ ꯃꯅꯥꯛꯇ ꯊꯤꯟꯕꯤꯒꯦ꯫ ꯑꯩꯅꯗꯤ ꯗꯥ ꯃꯉꯥꯜꯒ ꯋꯥꯔꯤ ꯁꯥꯒꯦꯅ ꯆꯪꯉꯛꯑꯒ꯫ ꯅꯪꯒꯤ ꯂꯥꯏꯕꯛꯁꯦ ꯅꯪ ꯑꯗꯨꯒꯤ ꯋꯥꯐꯝ ꯑꯗꯣ ꯑꯩꯉꯣꯟꯗ ꯑꯅꯤꯔꯛ ꯁꯨꯅ ꯍꯥꯏ꯫ ꯂꯥꯎ, ꯍꯥꯏ꯫ ꯑꯥꯗꯒꯤ ꯕꯥꯕꯤꯁꯤꯅ ꯂꯁꯤꯀꯥꯒ ꯍꯨꯠꯂꯒ ꯁꯤꯡꯒꯥꯔ ꯐꯣꯡ ꯐꯣꯡ ꯁꯥꯕꯁꯦ ꯆꯥꯗ ꯑꯣꯟꯊꯣꯛꯅ ꯍꯥꯎꯗ꯭ꯔꯦ꯫ ꯂꯥꯎ꯫ ꯄꯨꯛꯁꯤꯁꯨꯅꯦ꯫ ꯅꯪꯒꯤ ꯏꯅꯦꯒꯤ ꯃꯅꯥꯛꯇ ꯊꯤꯟꯕꯤꯒꯦ꯫ ꯍꯣꯏꯁꯦ, ꯑꯩ ꯃꯇꯥꯡ ꯆꯥꯕꯗ ꯑꯣꯏꯅ ꯂꯥꯛꯑꯒꯦ꯫ ꯆꯈꯥꯎꯁꯨ ꯄꯨꯂꯞ ꯅꯞꯁꯤꯟꯅꯒꯦ ꯇꯧꯔꯤꯁꯦ꯫ ꯑꯩꯅ ꯍꯧꯖꯤꯛ ꯇꯧꯗꯣꯏꯁꯤ ꯀꯔꯤꯅꯣ? ꯆꯠꯂꯣ, ꯆꯠꯂꯣ꯫ ꯏꯕꯦꯝꯃ, ꯏꯕꯦꯝꯃ, ꯏꯕꯦꯝ, ꯀꯩꯅꯣꯝꯇ ꯍꯪꯖꯒꯦ꯫ ꯑꯣ, ꯑꯁꯤꯃꯁꯨ ꯂꯣꯟ ꯐꯥꯎꯅꯗꯅ ꯑꯗꯨꯝ ꯆꯠꯈ꯭ꯔꯦꯅ ꯇꯧꯔꯤꯁꯦ꯫ ꯃꯥꯟꯗꯤ ꯃꯥꯟꯈ꯭ꯔꯦꯗꯀꯣ, ꯃꯤꯇꯩ ꯅꯨꯄꯤ꯫ ꯑꯩꯅ ꯍꯧꯖꯤꯛ ꯇꯧꯗꯣꯏꯁꯤꯕꯨ ꯀꯔꯤ? ꯏꯕꯥꯏ! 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 ꯅꯁꯦꯟ ꯊꯝꯕꯧꯅꯤ, ꯏꯕꯥꯏ! ꯏꯕꯥꯏ! ꯅꯁꯦꯟ ꯊꯝꯕꯧ ꯈꯪꯕꯤꯗ꯭ꯔꯕꯣ, ꯏꯕꯥꯏ? ꯏꯕꯥꯏ! ꯅꯁꯦꯟ ꯊꯝꯕꯧ ꯈꯪꯕꯤꯗ꯭ꯔꯕꯣ? ꯀꯔꯤꯅꯣ ꯇꯧꯔꯤꯁꯤ? ꯃꯨꯟ ꯃꯨꯟꯅ ꯌꯦꯡ ꯂꯩꯁꯤꯕꯣ? ꯃꯁꯤꯕꯨ ꯑꯩꯈꯣꯏ ꯏꯕꯥꯏ ꯅꯠꯇꯕ ꯇꯧꯔꯤꯁꯤꯕꯣ? ꯃꯅꯤꯄꯨꯔꯗꯗꯤ ꯁꯤꯒꯦꯔꯥ ꯁꯤꯒꯦꯔꯥ ꯂꯩ, ꯕꯪꯒ꯭ꯂꯥꯗꯦꯁꯇ ꯏꯕꯥꯏꯒꯨꯝꯕ ꯑꯃ ꯄꯣꯛꯑ ꯖꯥꯠꯂ ꯇꯧꯔꯤꯁꯤꯕꯣ? ꯁꯤꯕꯨ ꯏꯕꯥꯏ ꯅꯠꯇꯕ ꯇꯧꯔꯤꯁꯤꯕꯣ? ꯏꯕꯥꯏ! ꯅꯁꯦꯅꯦ, ꯅꯁꯦ ꯊꯝꯕꯕꯨ ꯈꯪꯗꯕ ꯏꯕꯥꯏ? ꯀꯔꯤꯅꯣ ꯇꯧꯔꯤꯁꯤꯕꯣ? ꯐꯔꯦꯅꯦ, ꯏꯕꯥꯏꯕꯨ ꯑꯣꯏꯔꯝꯃꯁꯨ ꯐꯔꯦ, ꯑꯣꯏꯔꯝꯗ꯭ꯔꯁꯨ ꯐꯔꯦ, ꯑꯩ ꯀꯔꯤꯒꯨꯝꯕ ꯑꯝꯇ ꯍꯪꯖꯒꯦ꯫ ꯑꯣ, ꯀꯔꯤꯒꯨꯝꯕ ꯑꯝꯇ ꯍꯪꯖꯒꯦ꯫ ꯕꯣꯜꯒꯤ꯫ ꯐꯨꯠꯕꯣꯜ ꯄ꯭ꯂꯦꯌꯔꯅꯦꯕ꯫ ꯌꯥꯏ, ꯌꯥꯏ꯫ ꯍꯧꯖꯤꯛꯀꯤ ꯃꯇꯝꯁꯤꯗꯤ ꯁꯥꯟꯅꯕ ꯈꯣꯠꯅꯕ ꯍꯛꯆꯥꯡ ꯐꯈ꯭ꯔ ꯄꯣꯠꯅꯤ꯫ ꯁꯥꯟꯅꯕꯅ ꯈ꯭ꯋꯥꯏꯗꯒꯤ ꯏꯝꯄꯣꯔꯇꯦꯟ ꯑꯣꯏꯔꯕꯅꯤ꯫ ꯌꯥꯏ꯫ ꯑꯗꯣ, ꯁꯤꯜꯆꯔꯗꯒꯤ ꯂꯥꯛꯀꯗꯕ ꯕꯁꯁꯤꯕꯨ ꯄꯨꯡ ꯀꯌꯥꯗ ꯂꯥꯛꯄꯤꯒꯗꯕꯅꯣ? ꯁꯤꯜꯆꯔꯒꯤ ꯕꯁ꯫ 2:30 ꯆꯂꯥꯁꯦ꯫ ꯂꯣꯟꯗꯤ ꯈꯔ ꯈꯔ ꯐꯥꯎꯅꯔꯤ ꯇꯧꯔꯤꯁꯦ꯫ ꯄꯨꯡ 2ꯗ ꯆꯥꯔꯖ ꯇꯧꯔ ꯂꯥꯛꯀꯅꯦꯕ꯫ ꯌꯥꯏ꯫ ꯑꯗꯨꯕꯨ ꯌꯥꯏ꯫ ꯈꯔ ꯈꯔ ꯐꯥꯎꯅꯔꯤ꯫ ꯑꯁ, ꯑꯩꯅ ꯇꯧꯗꯣꯏꯁꯦ ꯀꯔꯤꯅꯣ? ꯄꯩꯁꯥꯁꯨ ꯑꯝꯇ ꯌꯥꯎꯗꯦ꯫ ꯑꯣ, ꯃꯥꯏꯁꯦ ꯆꯥꯛ ꯆꯥꯕ꯭ꯔꯥ ꯍꯪꯉꯕ꯭ꯔꯥ? ꯆꯥꯛ ꯆꯥꯗ꯭ꯔꯤ꯫ ꯁꯦꯟꯁꯨ ꯑꯝꯇ ꯌꯥꯎꯗꯕ꯫ ꯆꯥꯛꯁꯨ ꯆꯥꯗ꯭ꯔꯤ꯫ ꯁꯤꯁꯨ ꯑꯝꯇ ꯌꯥꯎꯗ꯭ꯔꯦ꯫ ꯄꯩꯁꯥꯁꯨ ꯌꯥꯎꯗꯦꯕ꯫ ꯆꯈꯥꯎꯁꯤꯁꯨꯅꯦ, ꯈꯣꯡꯒ꯭ꯔꯥꯎ ꯄꯤꯇꯤꯒ ꯆꯞ ꯃꯥꯟꯅꯔꯦ ꯅꯞꯁꯤꯟꯅꯔꯤꯕ꯫ ꯀꯨꯏꯔꯦ ꯕꯪꯂꯥꯁꯦ ꯀꯕꯤ ꯌꯥꯎꯕ ꯂꯥꯛꯄꯗ ꯂꯝꯍꯥꯡꯗ ꯑꯗꯨꯝ ꯇꯨꯗꯣꯔꯦ꯫ ꯃꯁꯤ ꯑꯣꯏꯒꯅꯤ꯫ ꯏꯕꯥꯏ ꯁꯣꯏꯗꯅ ꯑꯣꯏꯒꯅꯤ꯫ ꯑꯩꯒꯤ ꯑꯔꯥꯝ ꯈꯧꯔꯥꯡꯕꯁꯤ ꯀꯣꯛꯅꯕꯒꯤꯗꯃꯛꯇ ꯆꯥꯛ ꯆꯥꯔꯁꯅꯨ ꯍꯥꯏꯗꯅ ꯀꯔꯤꯒꯨꯝꯕ ꯑꯃꯠꯇꯁꯨ ꯂꯩꯁꯅꯨ ꯍꯥꯏꯗꯅ ꯄꯤꯔꯝꯃꯤꯕ ꯁꯦꯜ ꯑꯁꯦ ꯄꯨꯛꯆꯦꯜ ꯆꯥꯎꯕ ꯅꯤꯄꯥꯁꯤ ꯏꯕꯥꯏ ꯁꯣꯏꯗꯅ ꯑꯣꯏꯒꯅꯤ꯫ ꯑꯩ ꯃꯥꯒꯤ ꯆꯞ ꯆꯥꯕꯤ ꯂꯤꯈꯨꯟꯁꯤ ꯈꯪꯗ꯭ꯔꯤ ꯐꯥꯎꯗꯤ ꯕꯪꯒ꯭ꯂꯥꯗꯦꯁꯇ ꯑꯩ ꯂꯩꯒꯅꯤ꯫ ꯑꯗꯨꯒ ꯏꯀꯨꯒ ꯊꯔꯣꯒꯗ ꯏꯕꯥꯏꯗꯣ ꯕꯪꯒ꯭ꯂꯥꯗꯦꯁꯇ ꯂꯩꯔꯦ ꯍꯥꯏꯗꯨꯅ ꯑꯩ ꯄꯥꯎ ꯁꯣꯏꯗꯅ ꯄꯤꯈꯤꯒꯦ꯫ ꯐꯩ, ꯏꯕꯥꯏꯅꯤ ꯃꯁꯤ꯫ ꯏꯕꯥꯏ! ꯆꯪꯈꯣꯟꯕꯤ, ꯄ꯭ꯔꯤꯊꯤꯕꯤꯗ ꯂꯩꯔꯤꯕ ꯃꯤꯄꯨꯝ ꯈꯨꯗꯤꯡꯃꯛꯅ ꯅꯥꯀꯟ ꯅꯥꯝꯃꯗ ꯂꯦꯞꯇꯨꯅ ꯅꯪꯕꯨ ꯑꯩꯒꯤ ꯏꯅꯥꯛꯇꯒꯤ ꯂꯥꯞꯅ ꯆꯤꯡꯈꯤꯅꯕ ꯍꯣꯠꯅꯔꯕꯁꯨ, ꯅꯪꯅ ꯑꯩꯒꯤꯗꯃꯛ ꯂꯦꯞꯄꯤꯔꯕꯗꯤ ꯑꯩ ꯄꯨꯝꯅꯃꯛ ꯊꯦꯡꯅꯕ ꯉꯝꯒꯅꯤ, ꯆꯪꯈꯣꯟꯕꯤ꯫ ꯗꯥꯊꯣꯏ꯫ ꯗꯥꯊꯣꯏ꯫ ꯑꯩꯒꯤ ꯀꯔꯤ ꯏꯔꯥꯜꯒꯤꯗꯃꯛꯇꯅꯣ ꯅꯪꯅ ꯑꯩꯕꯨ ꯑꯁꯨꯛ ꯌꯥꯝꯅ ꯋꯥꯍꯜꯂꯤꯕꯁꯤꯕꯨ, ꯗꯥꯊꯣꯏ? ꯄꯥꯕꯤ ꯏꯕꯦꯝꯃ꯫ ꯕꯕꯥ꯫ ꯅꯪꯕꯨ ꯏꯃꯨꯡꯗ ꯅꯤꯡꯊꯤꯅ ꯄꯣꯊꯥꯗꯨꯅ ꯂꯩꯕ ꯌꯥꯗ꯭ꯔꯣ? ꯀꯔꯤꯒꯤꯅꯣ ꯅꯪꯅ ꯑꯍꯤꯡꯁꯤꯗ ꯃꯄꯥꯟꯗ ꯊꯣꯛ ꯑꯗꯨꯝ ꯂꯩꯔꯝꯃꯤꯕꯁꯤꯕꯣ? ꯕꯕꯥ, ꯑꯩ ꯀꯩꯁꯨ ꯇꯧꯗꯤꯌꯦ꯫ ꯊꯥꯕꯜꯒꯤ ꯃꯉꯥꯜ ꯑꯁꯤꯗ ꯉꯥꯏꯍꯥꯛꯇ ꯑꯣꯏꯔꯕꯁꯨ ꯄꯣꯊꯥꯕ꯭ꯔꯥ ꯌꯥꯕ꯭ꯔꯥ ꯌꯦꯡꯒꯦ ꯍꯥꯏꯗꯨꯅ ꯊꯣꯛꯂꯛꯄꯅꯦ꯫ ꯕꯍꯥꯗꯨꯔꯗꯤ ꯆꯠꯈ꯭ꯔꯕ꯭ꯔꯥ? ꯆꯠꯈ꯭ꯔꯦ ꯕꯕꯥ꯫ ꯆꯥꯛ ꯏꯁꯤꯡꯁꯨ ꯂꯣꯏꯁꯤꯜꯂꯝꯃꯕꯅꯦ꯫ ꯕꯕꯥ, ꯆꯥꯛ ꯆꯥꯊꯣꯛꯄꯤꯅꯕ ꯇꯧꯔꯣ꯫ ꯑꯗꯨꯗꯤ ꯅꯪ ꯍꯥꯟꯅ ꯆꯥꯊꯣꯛꯂꯨꯔꯣ, ꯆꯠꯂꯣꯗꯅ꯫ ꯑꯩꯗꯤ ꯆꯥꯅꯤꯡꯗ꯭ꯔꯦ ꯕꯕꯥ꯫ ꯕꯕꯥ ꯆꯥꯊꯣꯛꯄꯤꯔꯨꯔꯣ꯫ ꯕꯕꯥꯁꯨ ꯆꯥꯅꯤꯡꯗ꯭ꯔꯤꯗ꯫ ꯍꯣꯔꯦꯟ ꯕꯕꯥꯒ ꯄꯨꯟꯅ ꯆꯥꯃꯤꯟꯅꯔꯁꯤꯀꯣ꯫ ꯕꯕꯥ꯫ ꯀꯩꯗꯧꯔꯦ? ꯉꯁꯤꯁꯤꯕꯨ ꯀꯌꯥꯅꯤ ꯄꯥꯟꯕꯅꯣ? ꯉꯁꯤꯁꯦ ꯃꯦꯔꯥꯒꯤ 14ꯅꯤ ꯄꯥꯟꯕꯅꯤ, ꯊꯥꯡꯖ ꯅꯨꯃꯤꯠꯅꯤ꯫ ꯀꯩꯗꯧꯔꯕꯒꯦ? ꯃꯦꯔꯥꯒꯤ 14ꯅꯤ ꯄꯥꯟꯕ꯫ ꯑꯗꯨꯗꯤ ꯕꯕꯥ, ꯗꯥ ꯊꯣꯏꯒ ꯑꯩꯒ ꯊꯦꯡꯅꯔꯛꯇ꯭ꯔꯤꯁꯦ ꯆꯍꯤ ꯑꯃ ꯐꯥꯖꯤꯜꯂꯛꯀꯗꯣꯔꯦꯀꯣ꯫ ꯆꯍꯤ ꯑꯃ ꯃꯄꯨꯡ ꯆꯞ ꯆꯥꯅ ꯐꯥꯔꯛꯂꯦ꯫ ꯍꯤꯡꯂꯤꯕ꯭ꯔꯥ, ꯁꯤꯔꯤꯕ꯭ꯔꯥ ꯍꯥꯏꯕꯗꯨꯝꯇꯪ ꯈꯪꯂꯕꯗꯤ ꯑꯩꯒꯤ ꯄꯨꯛꯅꯤꯡ ꯑꯁꯦ ꯈꯔꯗ ꯑꯣꯏꯁꯨ ꯏꯪꯂꯝꯒꯗꯕꯅꯦ ꯕꯕꯥ꯫ ꯌꯥꯔꯦ꯫ ꯃꯍꯥꯛꯅ ꯃꯐꯝ ꯈꯪꯗꯅ ꯃꯥꯡꯈꯤꯕꯁꯤꯗꯅꯦ ꯅꯆꯥꯒꯤ ꯊꯃꯣꯏꯅ ꯂꯩꯇꯥꯅ ꯂꯩꯕ ꯉꯝꯗ꯭ꯔꯤꯕꯁꯦ ꯕꯕꯥ꯫ ꯌꯥꯔꯦ, ꯇꯣꯛꯑꯣ, ꯇꯣꯛꯑꯣ꯫ ꯁꯦ, ꯃꯐꯝ ꯈꯪꯗꯅ ꯃꯥꯡꯈ꯭ꯔꯕꯒꯤ ꯃꯥꯒꯤꯗꯃꯛꯇꯅ ꯅꯪ ꯀꯔꯤꯁꯨ ꯈꯜꯂꯨꯔꯒꯅꯨ꯫ ꯑꯗꯨ ꯃꯥꯁꯨ ꯃꯐꯝ ꯑꯃꯗꯅꯦ ꯁꯣꯏꯗꯅ ꯂꯩꯔꯝꯒꯅꯤꯌꯦ꯫ ꯅꯪ ꯃꯥꯒꯤ ꯋꯥꯈꯜ ꯊꯥꯗꯣꯛꯎ ꯀꯩꯗꯧꯕꯒꯦ, ꯏꯄꯥꯒꯤ ꯏꯕꯦꯝꯃ? ꯗꯥ ꯊꯣꯏ, ꯑꯩꯅ ꯀꯔꯤ ꯂꯥꯜꯂꯨꯕꯒꯤꯅꯣ ꯅꯪꯅ ꯑꯩꯉꯣꯟꯗ ꯑꯁꯨꯛ ꯌꯥꯝꯅ ꯑꯣꯠꯄꯤꯔꯤꯕꯁꯤꯕꯨ, ꯗꯥ ꯊꯣꯏ? ꯑꯩ ꯅꯪꯕꯨ ꯉꯥꯏꯕꯗ ꯌꯥꯝꯅ ꯋꯥꯔꯦ, ꯗꯥ ꯊꯣꯏ꯫ ꯏꯄꯥꯒꯤ ꯏꯕꯦꯝꯃ꯫ ꯑꯩ ꯅꯪꯕꯨ ꯉꯥꯏꯕꯗ ꯇꯣꯛꯑꯣ꯫ ꯏꯄꯥ ꯅꯪꯒꯤ ꯑꯩ ꯌꯥꯝ ꯋꯥꯔꯦ, ꯕꯕꯥ꯫ ꯏꯇꯥꯎ! ꯀꯅꯥꯅꯣ? ꯑꯣ, ꯃꯤ ꯐꯠꯇꯕ ꯃꯍꯥꯛ꯫ ꯌꯦꯁ꯫ ꯕꯕꯥ꯫ ꯀꯩ ꯄꯥꯎ ꯂꯩꯔꯒꯦ, ꯕꯕꯥ? ꯅꯨꯡꯉꯥꯏꯕ ꯄꯥꯎꯁꯦ ꯑꯩ ꯐꯣꯟꯗ ꯍꯥꯏꯔꯛꯀꯦ ꯇꯧꯔꯝꯕꯅꯤ꯫ ꯃꯗꯨꯗ ꯏꯁꯥ ꯏꯁꯥ ꯎꯅꯔꯒ ꯗꯥꯏꯔꯦꯛ ꯍꯦꯛꯇ ꯋꯥꯔꯤ ꯁꯥꯟꯅꯔꯒꯦꯗꯅ ꯑꯩ ꯂꯥꯛꯏꯅꯦ꯫ ꯀꯩ ꯄꯥꯎ? ꯋꯥꯔꯧꯕꯤꯒꯅꯨ꯫ ꯍꯧꯖꯤꯛꯐꯥꯎ ꯋꯥꯔꯧꯕꯗꯨ ꯑꯃꯨꯛꯇꯗꯤ ꯉꯁꯤꯗꯤ ꯇꯣꯛꯄꯤꯔꯣ꯫ ꯀꯩꯗꯧꯒꯦ ꯏꯇꯥꯎ? ꯑꯩꯒꯤ ꯏꯆꯥ ꯁꯅꯥꯊꯣꯏ ꯐꯪꯉꯤꯅꯤ, ꯂꯩꯔꯦꯅꯦ꯫ ꯀꯔꯤ? ꯇꯥꯊꯣꯏ ꯐꯪꯉꯦꯕ? ꯐꯪꯉꯕꯅꯤꯅꯦ꯫ ꯇꯥꯊꯣꯏ ꯂꯩꯔꯦꯌꯦ꯫ ꯕꯕꯥꯅ ꯍꯥꯏꯔꯤꯁꯦ ꯌꯦꯡꯉꯣ, ꯇꯥꯊꯣꯏ ꯂꯩꯔꯦꯌꯦ꯫ ꯏꯇꯥꯎ, ꯃꯍꯥꯛꯀꯤ ꯃꯐꯝ ꯀꯗꯥꯏꯗ ꯀꯅꯥꯅ ꯊꯦꯡꯅꯔꯤꯕ, ꯏꯇꯥꯎ? ꯏꯇꯥꯎ, ꯑꯩꯒꯤ ꯏꯆꯥꯅꯨꯄꯥ ꯁꯅꯥꯊꯣꯏꯗꯣ ꯕꯪꯒ꯭ꯂꯥꯗꯦꯁꯀꯤ ꯑꯕꯣꯈꯅꯥꯗ ꯂꯩꯔꯦ ꯍꯥꯏꯅꯦ꯫ ꯃꯐꯝ ꯑꯗꯨꯗꯗꯤ ꯀꯅꯥꯅ ꯊꯦꯡꯅꯔꯛꯏ? ꯍꯦꯔꯥ, ꯊꯝꯕꯧꯅꯅꯦ, ꯃꯈꯣꯏ ꯕꯪꯒ꯭ꯂꯥꯗꯦꯁꯇ ꯃꯈꯣꯏ ꯀꯄꯤ ꯁꯝꯃꯤꯂꯟꯒꯤ ꯁꯩꯔꯦꯡ ꯊꯤꯕ ꯆꯥꯡꯗꯝꯅꯕ ꯆꯠꯄꯗꯨꯗꯅꯦ ꯊꯦꯡꯅꯩ ꯍꯥꯏꯅꯦ꯫ ꯑꯗꯨ ꯌꯥꯝ ꯊꯨꯅ ꯐꯣꯟꯗ ꯆꯪꯗ ꯌꯥꯗꯦ, ꯅꯠꯇ꯭ꯔꯗꯤ ꯃꯥ ꯁꯣꯏꯗꯅ ꯃꯥꯡꯈꯤ ꯇꯥꯔꯦ ꯍꯥꯏꯕꯁꯦ ꯍꯥꯏꯔꯛꯄꯗꯒꯤꯅꯦ ꯑꯩ ꯏꯇꯥꯎꯗ ꯄꯥꯎꯁꯦ ꯑꯩ ꯄꯥꯒꯤ ꯏꯕꯦꯝꯃ! ꯍꯧꯖꯤꯛꯃꯛ ꯆꯠꯅꯕ ꯇꯧꯔꯁꯦ꯫ ꯄꯥꯒꯤ ꯏꯕꯦꯝꯃ ꯇꯣꯡꯂꯒ꯫ ꯑꯩ ꯐꯤ ꯍꯣꯡꯉꯨ꯫ ꯆꯠꯂꯣ, ꯅꯐꯤꯅꯔꯣ ꯍꯣꯡꯗꯣꯛꯎ꯫ ꯆꯠꯂꯣ꯫ ꯍꯧꯖꯤꯛꯃꯛꯅꯦ ꯑꯩꯈꯣꯏ ꯁꯤꯡꯁꯦ ꯇꯥꯟ ꯆꯠꯂꯣ ꯏꯕꯦꯝꯃ, ꯆꯠꯂꯣ꯫ ꯏꯇꯥꯎ, ꯏꯇꯥꯎ꯫ ꯍꯧꯖꯤꯛꯇꯤ ꯑꯩ ꯅꯨꯡꯉꯥꯏꯔꯦ, ꯑꯩ ꯅꯨꯡꯉꯥꯏꯔꯦ꯫ ꯌꯦꯡꯉꯣ, ꯑꯩꯈꯣꯏ ꯍꯧꯖꯤꯛ ꯄꯥꯡꯊꯛꯇꯅ ꯁꯤꯜꯆꯔ ꯇꯥꯟꯅ ꯆꯠꯂꯁꯤ꯫ ꯑꯗꯨꯗꯤ ꯁꯤꯜꯆꯔꯗꯒꯤ ꯔꯤꯖꯥꯔꯚ ꯇꯧꯔꯒꯅꯦ ꯕꯪꯒ꯭ꯂꯥꯗꯦꯁ ꯆꯪꯅꯕ ꯑꯃꯨꯛꯇ ꯍꯣꯠꯅꯁꯤ꯫ ꯀꯩꯗꯧꯔꯒꯦ? ꯑꯍꯤꯡ ꯑꯁꯤꯗꯗꯤ ꯀꯝꯗꯧꯅ ꯆꯠꯀꯅꯤ? ꯀꯔꯤ? ꯑꯩ ꯒꯥꯔꯤꯒꯤ ꯑꯉꯥꯡ ꯌꯥꯎꯔꯦ꯫ ꯍꯥ? ꯀꯔꯤꯝꯇ ꯈꯟꯕꯤꯔꯨꯅꯨ꯫ ꯑꯗꯨꯗꯤ ꯑꯝꯕꯣꯈꯅꯥ ꯈꯪꯕ꯭ꯔꯅꯦ ꯗ꯭ꯔꯥꯏꯚꯔꯗꯨꯕꯣ? ꯍꯦ, ꯑꯝꯕꯣꯈꯅꯥ ꯌꯧꯔꯔꯣꯏ꯫ ꯑꯩꯈꯣꯏ ꯁꯤꯜꯆꯔꯗꯒꯤ ꯌꯥꯝ ꯆꯠꯀꯗꯧꯔꯤꯕꯅꯤꯅꯦ꯫ ꯑꯗꯨꯗꯤ ꯍꯧꯖꯤꯛꯃꯛ ꯑꯍꯤꯡꯁꯤꯗ ꯃꯐꯝ ꯑꯗꯨ ꯌꯧꯅꯅꯕꯅꯦ ꯊꯧꯍꯜꯂꯁꯤꯀꯣ꯫ ꯊꯧꯅꯕ ꯇꯧꯁꯤ꯫ ꯃꯥꯡ ꯊꯥꯕꯤꯔꯣ꯫ ꯑꯩꯈꯣꯏ ꯇꯥꯆꯧꯗꯨꯅ ꯑꯃꯨꯛ ꯀꯥꯏ ꯆꯠꯈ꯭ꯔꯖꯥꯠꯅꯣ? ꯇꯥꯆꯧ! ꯍꯤꯡꯒꯣꯜ ꯀꯥꯆꯤꯟꯗꯒ ꯑꯃꯨꯛ ꯊꯕꯛ ꯁꯨ ꯂꯩꯈ꯭ꯔꯖꯥꯠꯂꯝꯃꯤ꯫ ꯑꯩꯗꯤꯅꯦ, ꯆꯥꯛ ꯂꯥꯝꯕꯅ ꯂꯣꯏꯔꯀꯥꯟꯁꯤꯗ꯫ ꯇꯥꯆꯧ! ꯆꯥꯛ ꯂꯥꯝꯕꯅ ꯂꯣꯏꯔꯦꯃꯤ꯫ ꯍꯣꯏꯗ, ꯑꯩꯈꯣꯏ ꯇꯥꯆꯧ ꯂꯥꯛꯄ ꯉꯥꯏꯔꯒ ꯑꯗꯨꯝ ꯆꯥꯔꯒꯦ꯫ ꯇꯥꯆꯧ! ꯅꯪ ꯁꯤꯗ ꯂꯩꯕ ꯑꯣꯏꯔꯦ? ꯀꯥꯏ ꯆꯠꯂꯨꯏꯅꯣ, ꯇꯥꯆꯧ? ꯍꯦ, ꯇꯥꯆꯧ ꯊꯕꯛ ꯑꯃ ꯆꯠꯂꯨꯕꯅꯦ꯫ ꯑꯩꯗꯤꯅꯦ, ꯆꯥꯛ ꯂꯥꯝꯕꯅ ꯂꯣꯏꯔꯕꯅꯦ꯫ ꯑꯩ ꯆꯥꯛ ꯑꯝꯇ ꯊꯤꯔꯨꯈꯤꯒꯦ꯫ ꯆꯥꯛ ꯆꯥꯊꯣꯛꯑꯁꯤ, ꯇꯥꯆꯧ꯫ ꯏꯕꯦꯝꯃ, ꯑꯝꯇ ꯉꯥꯏꯈꯣꯅꯦꯍꯦ꯫ ꯇꯥꯆꯧ ꯅꯪꯒ ꯋꯥꯔꯤ ꯁꯥꯟꯅꯗꯕ ꯌꯥꯗꯕ ꯑꯃ ꯂꯩꯔꯦꯅꯦꯍꯦ꯫ ꯀꯩ ꯋꯥꯔꯤꯅꯣ, ꯇꯥꯆꯧ? ꯍꯥꯏꯔꯛꯑꯣ꯫ ꯀꯩꯁꯨ ꯅꯠꯇꯦ꯫ ꯂꯥꯎ꯫ ꯇꯥꯆꯧꯅꯦ, ꯅꯪꯕꯨ ꯉꯁꯤ ꯀꯔꯤ ꯏꯟꯖꯥꯡ ꯊꯣꯡꯈ꯭ꯔꯒꯦ? ꯀꯥꯡꯁꯣꯏ ꯊꯣꯡꯉꯝꯃꯤ꯫ ꯑꯣ꯫ ꯑꯗꯨ ꯇꯥꯆꯧ, ꯀꯩ ꯋꯥꯅꯣꯕ? ꯍꯥꯏꯌꯣ꯫ ꯇꯥꯆꯧ, ꯀꯩ ꯋꯥꯅꯣ ꯍꯥꯏꯕꯅꯤ? ꯏꯕꯦꯝꯃ, ꯇꯥꯆꯧꯅꯅꯦ, ꯏꯆꯟꯒꯤ ꯌꯥꯏꯐꯅꯕꯒꯤꯗꯃꯛꯇ ꯈꯟꯕ ꯌꯥꯕ ꯈꯜꯂ ꯃꯇꯨꯡꯗ ꯇꯥꯆꯧꯅ ꯐꯤꯔꯦꯞ ꯑꯁꯦ ꯂꯦꯞꯂꯛꯄꯅꯦ꯫ ꯀꯩ ꯐꯤꯔꯦꯞꯅꯣ? ꯌꯦꯡꯉꯣ, ꯃꯤꯑꯣꯏꯕ ꯑꯩꯈꯣꯏꯁꯦ ꯇꯝꯕ ꯉꯝꯕ ꯅꯠꯇꯦ꯫ ꯏꯆꯜ ꯅꯨꯄꯥꯒꯤꯅꯤ ꯍꯥꯏꯕꯗ ꯁꯣꯜꯂꯕꯤ ꯑꯕꯣꯛ ꯑꯁꯤ ꯅꯠꯇꯅ ꯑꯩꯈꯣꯏꯒꯤꯕꯨ ꯀꯅꯥ ꯂꯩꯔꯤꯒꯦ? ꯑꯕꯣꯛꯁꯤꯅ ꯈꯔ ꯀꯜꯂꯤ ꯃꯇꯝꯁꯤꯗꯅꯦ, ꯅꯪꯕꯨ ꯃꯐꯝ ꯆꯥ ꯂꯩꯈꯤꯕꯗꯣ, ꯏꯆꯜ, ꯅꯪꯅ ꯃꯐꯝ ꯆꯥ ꯂꯩꯈꯤꯕꯗꯣ ꯅꯕꯨꯡ ꯑꯩꯒꯤ ꯑꯄꯥꯝꯕꯅꯤꯅꯦꯍꯦ꯫ ꯀꯩꯅꯣ ꯇꯥꯆꯧꯅ ꯍꯥꯏꯗꯨꯕꯣ? ꯏꯕꯦꯝꯃ, ꯃꯁꯦ ꯇꯥꯆꯧ ꯈꯛꯇꯒꯤ ꯑꯄꯥꯝꯕꯁꯨ ꯅꯠꯇꯦ꯫ ꯑꯕꯣꯛꯅ ꯍꯤꯡꯂꯤꯉꯩ ꯃꯇꯝꯁꯤꯗ ꯅꯪꯕꯨ ꯃꯐꯝ ꯆꯥ ꯂꯩꯈꯤꯕꯗꯣ ꯑꯕꯣꯛꯅ ꯌꯥꯝ ꯄꯥꯝꯃꯦꯌꯦ꯫ ꯅꯪ ꯃꯗꯨ ꯌꯥꯗꯕ ꯌꯥꯗꯕꯅꯤꯀꯣ꯫ ꯑꯁ, ꯇꯥꯆꯧ, ꯑꯩꯗꯤ ꯑꯉꯥꯡ ꯌꯥꯝ ꯑꯣꯏꯔꯤꯀꯣ꯫ ꯑꯗꯨꯒꯤꯁꯨ ꯃꯊꯛꯇ ꯂꯥꯏꯒꯤ ꯋꯥꯌꯦꯜꯗ ꯑꯍꯟꯅ ꯍꯥꯟꯅ ꯑꯉꯥꯡꯅ ꯀꯣꯟꯅ ꯍꯥꯏꯅꯔꯤꯗꯨꯗꯤ꯫ ꯇꯥꯆꯧ ꯍꯥꯟꯅ ꯏꯅꯝꯃ ꯄꯨꯁꯟꯕꯤꯔꯛꯈꯣ꯫ ꯍꯦ, ꯇꯥꯆꯧ ꯄꯨꯝꯅꯃꯛ ꯈꯪꯗꯕ ꯅꯠꯇꯦꯅꯦ, ꯄꯨꯝꯅꯃꯛ ꯂꯣꯏꯅ ꯈꯪꯉꯤꯅꯦ꯫ ꯌꯦꯡꯉꯣ, ꯇꯥꯆꯧꯒꯤ ꯃꯤꯠꯇꯗꯤ ꯅꯪꯁꯦ ꯉꯔꯥꯡꯒꯤ ꯑꯉꯥꯡꯒꯨꯝꯅ ꯎꯔꯤ꯫ ꯑꯗꯨꯕꯨ ꯁꯃꯥꯖꯀꯤ ꯃꯤꯠꯌꯦꯡꯗꯤ ꯅꯍꯥꯁꯦ ꯃꯄꯨꯡ ꯃꯔꯩ ꯐꯥꯔꯕꯤ, ꯌꯨꯝ ꯀꯩ ꯄꯥꯟꯕ ꯌꯥꯕꯒꯤ ꯃꯇꯝ ꯑꯗꯣ ꯅꯪ ꯆꯞ ꯆꯥꯔꯕꯅꯦ꯫ ꯍꯦ, ꯅꯪ ꯑꯉꯥꯡ ꯅꯠꯇ꯭ꯔꯕꯅꯤꯀꯣ꯫ ꯇꯥꯆꯧ, ꯑꯩꯗꯤ ꯇꯥꯆꯧꯅ ꯍꯥꯏꯗꯣ ꯌꯥꯕ ꯉꯝꯃꯣꯏꯀꯣ꯫ ꯍꯦ, ꯅꯪ ꯃꯗꯨ ꯌꯥꯗꯕ ꯌꯥꯗꯕꯅꯤꯅꯦ ꯅꯪꯕꯣ꯫ ꯑꯩꯗꯤ ꯉꯝꯃꯣꯏ ꯍꯥꯏꯁꯤꯅꯤ꯫ ꯑꯩ ꯍꯥꯏꯁꯤ ꯅꯪ ꯌꯥꯗꯕ ꯌꯥꯔꯣꯏꯀꯣ꯫ ꯑꯩ ꯌꯥꯕ ꯉꯝꯃꯣꯏꯕ꯫ ꯅꯪ ꯌꯥꯗꯕ ꯌꯥꯔꯣꯏ ꯍꯥꯏꯁꯤꯅꯦ꯫ ꯑꯩꯅ ꯅꯪꯕꯨ ꯄꯤꯁꯛ ꯄꯤꯛꯂꯤꯉꯩꯗꯒꯤ ꯆꯥꯎꯅꯕ ꯌꯣꯛꯂꯛꯄꯅꯦ꯫ ꯅꯪꯕꯨ ꯆꯥꯎꯅꯕ ꯌꯣꯛꯂꯤꯕ ꯃꯍꯩꯔꯣ ꯉꯁꯤ ꯅꯪꯅ ꯑꯩꯒꯤ ꯏꯊꯛꯇ ꯑꯣꯟꯈꯠꯇꯨꯅ ꯉꯥꯡꯕ ꯉꯝꯂꯤꯕꯁꯦ? ꯍꯥ? ꯍꯧꯖꯤꯛꯇꯤ ꯅꯪ ꯃꯄꯨꯡ ꯃꯔꯩ ꯐꯥꯔꯦ꯫ ꯅꯁꯥꯅ ꯉꯝꯗꯅ ꯅꯊꯟꯗ ꯂꯦꯞꯆꯕ ꯉꯝꯅꯤ ꯈꯜꯂꯕ ꯅꯠꯇ꯭ꯔꯣ? ꯐꯔꯦ, ꯐꯔꯦ꯫ ꯅꯪꯒꯤ ꯋꯥꯈꯜ ꯑꯗꯨ ꯌꯧꯈ꯭ꯔꯕꯗꯤ ꯉꯁꯤ ꯍꯥꯏꯕ ꯅꯨꯃꯤꯠꯁꯤꯗꯒꯤ ꯅꯪꯒꯤ ꯅꯕꯨꯡ ꯁꯤꯈ꯭ꯔꯦ ꯍꯥꯏꯅ ꯈꯜꯂꯣ꯫ ꯑꯗꯨꯒ ꯑꯩꯒꯤꯁꯨ ꯉꯁꯤ ꯍꯥꯏꯕ ꯅꯨꯃꯤꯠꯁꯤꯗꯒꯤ ꯑꯩꯒꯤ ꯏꯆꯜ ꯁꯤꯈ꯭ꯔꯦ ꯍꯥꯏꯅ ꯈꯟꯒꯅꯤ꯫ ꯀꯔꯤꯕꯨ ꯀꯥꯟꯅꯔꯨꯗꯣꯏꯅꯣ? ꯑꯩꯒꯤ ꯋꯥ ꯇꯥꯕꯤꯗ꯭ꯔꯕ ꯏꯃꯨꯡꯁꯤꯗ ꯑꯩꯅ ꯂꯩꯔꯨꯕꯗ ꯀꯔꯤꯕꯨ ꯀꯥꯟꯅꯔꯨꯗꯣꯏꯅꯣ? ꯑꯩ ꯌꯨꯝꯁꯤ ꯊꯥꯗꯣꯛꯇꯨꯅ ꯆꯠꯈꯤꯕꯅ ꯍꯦꯟꯅ ꯐꯩ꯫ ꯑꯆꯧ! ꯇꯥꯆꯧ, ꯅꯪ ꯅꯆꯟꯕꯨ ꯅꯨꯡꯁꯤꯗ꯭ꯔꯕꯣ, ꯇꯥꯆꯧ? ꯑꯩꯗꯤ ꯏꯃꯥꯁꯨ ꯏꯄꯥꯁꯨ ꯃꯁꯛ ꯈꯪꯖꯍꯧꯗꯦ꯫ ꯇꯥꯆꯧꯗ ꯀꯦꯖꯕ, ꯅꯧꯖꯕ, ꯅꯧꯇꯤ ꯁꯥꯟꯅꯖꯕ ꯈꯛꯇꯅꯤ, ꯇꯥꯆꯧ꯫ ꯅꯪ ꯅꯆꯟꯕꯨ ꯅꯨꯡꯁꯤꯗ꯭ꯔꯕꯣ, ꯇꯥꯆꯧ? ꯇꯥꯆꯧ, ꯅꯪ ꯌꯨꯝꯁꯤ ꯊꯥꯗꯣꯛꯇꯨꯅ ꯆꯠꯈꯤꯕ ꯌꯥꯔꯣꯏꯌꯦ, ꯇꯥꯆꯧ꯫ ꯏꯕꯨꯡ ꯏꯕꯦꯝꯃ, ꯅꯪ ꯇꯥꯆꯧꯅ ꯁꯤꯜꯂꯤꯕꯁꯦ ꯅꯪꯒꯤ ꯑꯃꯗꯤ ꯏꯃꯨꯡ ꯑꯁꯤꯒꯤ ꯌꯥꯏꯐꯅꯕꯒꯤꯗꯃꯛꯇꯅꯤ꯫ ꯐꯔꯦ, ꯑꯩ ꯇꯥꯆꯧꯅ ꯍꯥꯏꯕꯗꯨ ꯌꯥꯔꯒꯦ꯫ ꯑꯗꯨꯕꯨ ꯇꯥꯆꯧ, ꯑꯩ ꯇꯥꯆꯧꯗ ꯋꯥꯐꯝ ꯑꯃꯈꯛꯇꯪꯗꯤ ꯍꯥꯏꯖꯒꯦ꯫ ꯍꯥꯏꯌꯨ꯫ ꯅꯪꯒꯤ ꯀꯔꯤ ꯀꯔꯝꯕ ꯋꯥꯐꯝꯅꯣ? ꯅꯪꯒꯤ ꯇꯥꯆꯧꯗ ꯑꯁꯦꯡꯕꯗ ꯍꯥꯏꯌꯨ, ꯏꯕꯦꯝꯃ꯫ ꯇꯥꯆꯧ, ꯑꯩ ꯃꯥꯒ ꯑꯃꯨꯛꯇꯗꯤ ꯎꯅꯖꯈꯤꯒꯦ, ꯇꯥꯆꯧ꯫ ꯃꯥ ꯍꯥꯏꯕꯗꯤ? ꯗꯥ ꯃꯉꯥꯜ꯫ ꯃꯉꯥꯜ꯫ ꯃꯁꯤꯃꯇꯪꯗꯤ ꯇꯥꯆꯧꯅ ꯑꯌꯥꯕ ꯄꯤꯕꯤꯌꯨ, ꯇꯥꯆꯧ꯫ ꯏꯕꯦꯝꯃ, ꯅꯪ ꯇꯥꯆꯧꯒꯤ ꯋꯥꯁꯤ ꯅꯪꯅꯕꯨ ꯌꯥꯅꯤ ꯍꯥꯏꯔꯕꯗꯤ ꯏꯆꯜꯒꯤ ꯑꯄꯥꯝꯕꯗꯣ ꯄꯨꯝꯅꯃꯛ ꯄꯥꯡꯊꯣꯛꯆꯔꯣ꯫ ꯑꯩꯁꯦ ꯃꯇꯥꯡꯗꯤ ꯈꯤꯇꯪ ꯆꯥꯗ꯭ꯔ ꯃꯥꯜꯂꯦ ꯑꯩꯒꯤ ꯑꯦꯟꯇ꯭ꯔꯤꯁꯦ꯫ ꯑꯁ, ꯑꯩ ꯃꯤꯀꯞ ꯊꯣꯛꯂꯛꯏꯅꯦ꯫ ꯑꯩ ꯌꯥꯝ ꯐꯠꯇꯕ ꯃꯤ ꯑꯃ ꯑꯣꯏꯔꯝꯃꯤꯅꯦ꯫ ꯑꯁ, ꯉꯁꯤ ꯅꯧꯄꯥ ꯃꯇꯧꯁꯤ ꯎꯔꯒ ꯑꯩ ꯊꯃꯣꯏ ꯀꯥꯏꯔꯦ꯫ ꯑꯩ ꯇꯁꯦꯡꯅ ꯌꯥꯝ ꯁꯦꯜꯐꯤꯁ ꯑꯣꯏꯕ, ꯏꯁꯥ ꯈꯛꯇꯒꯤ ꯈꯟꯕ ꯃꯤ ꯑꯃ ꯑꯣꯏ ꯂꯩꯔꯝꯃꯦ꯫ ꯌꯥꯗ꯭ꯔꯦ, ꯈꯪꯅ ꯈꯪꯅ ꯅꯝꯅ ꯂꯧꯅꯤ ꯍꯥꯏꯕ ꯋꯥꯈꯜꯁꯦ ꯌꯥꯝꯅ ꯀꯥꯏꯅ ꯃꯥꯏ ꯌꯥꯝ ꯊꯥꯕ ꯃꯤ ꯑꯃ ꯑꯣꯏ ꯂꯩꯔꯝꯃꯦ꯫ ꯋꯥꯔꯧ ꯌꯥꯗꯦꯀꯣ꯫ ꯁꯨꯃꯥꯏꯅ ꯇꯧꯕꯅꯤ ꯂꯥꯡꯂꯦꯟ꯫ ꯆꯠꯆꯔꯣ, ꯅꯪ ꯆꯠꯅꯤꯡꯕ ꯃꯐꯝꯗ ꯅꯪ ꯅꯅꯤꯡꯇꯝ ꯆꯠꯂꯣ꯫ ꯉꯁꯤꯗꯤ ꯑꯃꯨꯛ ꯍꯟꯅ ꯌꯦꯜꯂꯔꯣꯏ꯫ ꯏꯁꯣꯔ ꯁꯥꯈꯤ, ꯑꯃꯨꯛ ꯍꯟꯅ ꯌꯦꯜꯂꯣꯏ꯫ ꯉꯁꯤꯕꯨ ꯅꯨꯃꯤꯠꯁꯤꯗꯒꯤ ꯅꯪ ꯑꯩꯒꯤ ꯏꯆꯟꯅ ꯍꯦꯛ ꯈꯜꯂꯕꯅꯤ꯫ ꯑꯩꯒꯤ ꯏꯆꯟꯃꯛꯅꯤ ꯈꯜꯂꯕꯅꯤ꯫ ꯍꯦ, ꯅꯣꯡꯌꯥꯏ꯫ ꯅꯆꯟꯅꯨꯄꯤꯁꯤꯅꯦ, ꯂꯨꯍꯣꯡ ꯀꯩꯗꯣꯡꯕ ꯄꯩꯁꯥ ꯆꯪꯒꯗꯕ ꯈꯨꯗꯤꯡꯃꯛ ꯑꯩ ꯂꯣꯏ ꯄꯨꯊꯣꯛꯀꯅꯤ꯫ ꯀꯩꯝꯇ ꯋꯥꯔꯨꯔꯅꯨ꯫ ꯑꯁ, ꯑꯩ ꯌꯥꯝ ꯐꯠꯂꯝꯗ꯭ꯔꯦ꯫ ꯑꯩ ꯒ꯭ꯌꯥꯟ ꯇꯥꯔꯦ ꯍꯧꯖꯤꯛꯇ꯫ ꯆꯠꯂꯣ, ꯆꯠꯂꯣ꯫ ꯆꯠꯂꯣ꯫ ꯅꯅꯤꯡꯇꯝ ꯆꯠꯂꯣ꯫ ꯅꯣꯡꯌꯥꯏ꯫ ꯃꯥꯡꯗꯅꯦ, ꯑꯄꯥꯝꯕ ꯅꯨꯡꯁꯤꯕꯁꯤꯅ ꯃꯥꯡꯑꯣꯏꯅꯔꯒꯅꯦ, ꯑꯩ ꯅꯣꯏꯗ ꯍꯥꯏꯔꯣꯏꯗꯕ ꯋꯥ ꯃꯌꯥꯝ ꯍꯥꯏꯈꯤꯕ ꯂꯩꯔꯁꯨ ꯉꯥꯛꯄꯤꯌꯨ꯫ ꯀꯩꯝꯇ ꯋꯥꯔꯨꯅꯨ꯫ ꯏꯆꯟꯅꯨꯄꯤꯁꯤꯒꯤꯅꯦ, ꯃꯥꯅ ꯄꯥꯝꯕ ꯃꯐꯝꯗ ꯂꯨꯍꯣꯡ ꯊꯥꯖꯅꯒꯤꯗꯃꯛꯇꯅꯦ, ꯃꯥꯒꯤ ꯑꯍꯣꯡ ꯆꯥꯎꯅ ꯇꯝꯃꯒꯅꯦ, ꯃꯥꯒꯤꯗꯃꯛꯇ ꯑꯩꯈꯣꯏꯅ ꯁꯤꯟꯅꯕ ꯑꯦꯔꯦꯟꯖ ꯇꯧꯁꯤ꯫ ꯂꯣꯏ ꯁꯤꯜꯂꯗꯧꯅꯤ꯫ ꯁꯥꯔ! ꯑꯩ, ꯃꯣꯕꯔꯥ? ꯑꯧ, ꯃꯥꯅꯤ, ꯁꯥꯔ꯫ ꯑꯩ, ꯀꯩꯀꯩ ꯑꯋꯥꯠ ꯑꯄꯥ ꯂꯩꯔꯒꯦ? ꯑꯩ, ꯑꯍꯜ ꯂꯃꯟꯁꯤꯡꯗꯣ, ꯃꯣꯏꯒꯤ ꯑꯋꯥꯠ ꯑꯄꯥꯁꯤꯡꯗꯣ ꯃꯨꯟꯅ ꯌꯦꯡꯁꯤꯜꯂꯨꯀꯣ꯫ ꯐꯅꯤ, ꯁꯥꯔ꯫ ꯑꯩ, ꯑꯋꯥꯠꯄ ꯂꯩꯔꯁꯨ ꯑꯩꯉꯣꯟꯗ ꯍꯥꯏꯔꯛꯑꯣ꯫ ꯑꯋꯥꯠ ꯑꯄꯥ ꯂꯩꯔꯗꯤ ꯐꯣꯟ ꯇꯧꯖꯔꯛꯀꯦ, ꯁꯥꯔ꯫ ꯍꯣꯏ, ꯍꯣꯏ, ꯐꯔꯦ, ꯐꯔꯦ, ꯊꯣꯛꯄ꯫ ꯌꯥꯝ ꯅꯨꯡꯉꯥꯏ꯫ ꯂꯥꯡꯂꯦꯟ, ꯅꯪ ꯂꯩꯔꯥ? ꯂꯥꯎ, ꯆꯪꯉꯣ ꯐꯃꯨꯡꯗ꯫ ꯀꯩꯗꯧꯔꯦ ꯂꯥꯡꯂꯦꯟ? ꯀꯞꯄꯒ ꯂꯩꯔꯗꯤ ꯀꯩꯗꯧꯔꯒꯦ? ꯂꯥꯎꯅꯦ, ꯆꯪꯉꯣ ꯐꯝ꯫ ꯍꯩ꯫ ꯀꯞꯈꯤꯅꯤ꯫ ꯉꯁꯤꯗꯤ ꯑꯩ ꯄꯦꯟꯅ ꯀꯞꯈꯤꯅꯤ꯫ ꯂꯥꯡꯂꯦꯟ, ꯅꯪꯕꯨ ꯀꯩꯗꯧꯔꯒꯦ? ꯍꯥꯏꯌꯨ, ꯅꯪꯕꯨ ꯀꯩꯗꯧꯔꯒꯦ ꯂꯥꯡꯂꯦꯟ? ꯗꯥ ꯃꯉꯥꯜ, ꯑꯩ ꯗꯥ ꯃꯉꯥꯜꯒꯤ ꯑꯁꯦꯡꯕ ꯋꯥ ꯑꯃ ꯇꯥꯕ ꯄꯥꯝꯃꯤ꯫ ꯂꯥꯡꯂꯦꯟ, ꯀꯔꯤꯅꯣ ꯑꯁꯦꯡꯕ ꯋꯥ ꯍꯥꯏꯕꯗꯤ? ꯍꯥ? ꯑꯩꯕꯨ ꯇꯥꯆꯧ ꯍꯣꯏ, ꯑꯕꯣꯛ ꯈꯣꯏꯅꯗꯤ ꯐꯥꯔꯨꯔꯕꯤꯅꯤ ꯍꯥꯏꯗꯨꯅ ꯂꯨꯍꯣꯡꯅꯕ ꯀꯟꯅ ꯍꯣꯠꯅꯔꯤ꯫ ꯂꯥꯡꯂꯦꯟ꯫ ꯑꯩ ꯃꯈꯣꯏꯒꯤ ꯃꯥꯌꯣꯛꯇ ꯂꯦꯞꯀꯅꯤ꯫ ꯂꯥꯡꯂꯦꯟ꯫ ꯑꯩ ꯗꯥ ꯃꯉꯥꯜ ꯅꯠꯇꯕ ꯑꯇꯣꯞꯄ ꯅꯨꯄꯥ ꯑꯃꯠꯇꯗ ꯌꯨꯝ ꯄꯥꯟꯕ ꯉꯝꯃꯣꯏꯌꯦ꯫ ꯂꯥꯡꯂꯦꯟ! ꯂꯥꯡꯂꯦꯟ, ꯑꯩꯁꯨ ꯃꯤꯑꯣꯏꯕꯅꯦ꯫ ꯑꯩꯁꯨ ꯊꯃꯣꯏ ꯄꯥꯜꯂꯦ꯫ ꯅꯪꯅ ꯑꯩꯕꯨ ꯊꯃꯣꯏ ꯁꯦꯡꯅ ꯅꯨꯡꯁꯤ ꯍꯥꯏꯕ ꯑꯩꯁꯨ ꯈꯪꯉꯤꯅꯦ ꯂꯥꯡꯂꯦꯟ꯫ ꯑꯗꯨꯕꯨ ꯂꯥꯡꯂꯦꯟ, ꯑꯩꯒꯤ ꯏꯆꯤꯜ ꯑꯁꯤꯅ ꯀꯔꯝꯅ ꯅꯪꯕꯨ ꯅꯨꯡꯁꯤ ꯍꯥꯏꯅ ꯍꯥꯏꯔꯁꯤꯒꯦꯅꯦ ꯂꯥꯡꯂꯦꯟ? ꯃꯗꯨꯗꯤ ꯅꯪꯒꯤ ꯊꯃꯣꯏꯒꯤ ꯑꯁꯦꯡꯕ ꯋꯥ ꯅꯠꯇꯦ꯫ ꯗꯥ ꯃꯉꯥꯜꯕꯨ ꯀꯔꯝꯕ ꯃꯤꯅꯣ? ꯂꯥꯡꯂꯦꯟ꯫ ꯑꯩꯒꯤ ꯅꯨꯡꯁꯤ ꯃꯁꯛ ꯑꯁꯨꯛ ꯈꯪꯕꯤꯗ꯭ꯔꯤꯕꯁꯤꯕꯣ? ꯂꯥꯡꯂꯦꯟ꯫ ꯍꯥꯏꯌꯨ, ꯗꯥ ꯃꯉꯥꯜ, ꯅꯪꯒꯤ ꯆꯤꯟꯕꯥꯜꯗꯨꯅ ꯑꯩꯕꯨ ꯅꯨꯡꯁꯤ ꯍꯥꯏꯅ ꯑꯃꯨꯛꯇꯗꯤ ꯍꯥꯏꯌꯨ꯫ ꯐꯔꯦ ꯂꯥꯡꯂꯦꯟ, ꯅꯪꯅ ꯇꯥꯅꯤꯡꯉꯤꯕ ꯋꯥꯍꯩ ꯑꯗꯣ ꯉꯁꯤꯗꯤ ꯑꯩ ꯅꯪꯒꯤ ꯅꯐꯝꯗ ꯍꯥꯏꯔꯒꯦ꯫ ꯑꯗꯨꯕꯨ ꯂꯥꯡꯂꯦꯟ, ꯁꯤꯃꯗꯤ ꯍꯥꯟꯅ ꯍꯥꯏꯌꯨ꯫ ꯅꯪ ꯑꯩꯅ ꯍꯥꯏꯕ ꯈꯨꯗꯤꯡꯃꯛ ꯌꯥꯒꯅꯤ ꯍꯥꯏꯗꯨꯅ ꯅꯪ ꯑꯩꯒꯤ ꯃꯥꯡꯗ ꯑꯝꯇ ꯋꯥꯁꯛꯑꯣ꯫ ꯑꯩꯒꯤ ꯃꯥꯡꯗ ꯑꯝꯇ ꯋꯥꯁꯛꯑꯣ, ꯂꯥꯡꯂꯦꯟ꯫ ꯌꯥꯒꯅꯤ꯫ ꯑꯩ ꯗꯥ ꯃꯉꯥꯜꯅ ꯅꯨꯡꯁꯤ ꯍꯥꯏꯕꯤꯔꯕꯗꯤ, ꯗꯥ ꯃꯉꯥꯜꯅ ꯍꯥꯏꯕ ꯈꯨꯗꯤꯡꯃꯛ ꯑꯩ ꯌꯥꯒꯅꯤ, ꯗꯥ ꯃꯉꯥꯜ꯫ ꯂꯥꯡꯂꯦꯟ, ꯑꯩ ꯅꯪꯕꯨ ꯊꯃꯣꯏ ꯁꯦꯡꯅ ꯅꯨꯡꯁꯤꯌꯦ, ꯂꯥꯡꯂꯦꯟ꯫ ꯈꯪꯂꯦꯍꯦ꯫ ꯑꯩ, ꯇꯥꯃꯣ, ꯑꯩ ꯆꯠꯂꯨꯈꯤꯒꯦ꯫ ꯂꯥꯡꯂꯦꯟ꯫ ꯗꯥꯊꯣꯏ꯫ ꯁꯣꯍꯣꯔꯤ꯫ ꯗꯥꯊꯣꯏ, ꯅꯪꯅ ꯉꯁꯤ ꯇꯧꯔꯤꯕꯁꯤꯕꯨ ꯀꯔꯤꯅꯣ? ꯃꯁꯤꯔ, ꯃꯁꯤꯔ ꯑꯩꯅ ꯅꯪꯕꯨ ꯃꯇꯝ ꯀꯨꯏꯅ ꯉꯥꯏꯖꯔꯛꯄꯒꯤ ꯉꯁꯤ ꯃꯤꯠꯃꯥꯡꯗ ꯎꯔꯤꯕꯁꯤꯅ ꯑꯣꯏꯔꯗ꯭ꯔꯅꯦ, ꯗꯥꯊꯣꯏ? ꯁꯣꯍꯣꯔꯤ꯫ ꯑꯩꯕꯨ ꯅꯉꯣꯟꯗ ꯀꯔꯤ ꯂꯥꯟꯈ꯭ꯔꯒꯦ, ꯗꯥꯊꯣꯏ? ꯍꯥꯏꯌꯣ꯫ ꯑꯩꯒꯤ ꯏꯔꯥꯜꯗꯨꯃꯗꯤ ꯍꯥꯏꯕꯤꯔꯝꯃꯨ, ꯗꯥꯊꯣꯏ꯫ ꯁꯣꯍꯣꯔꯤ꯫ ꯗꯥꯊꯣꯏ, ꯑꯩ ꯅꯪꯒꯤ ꯅꯤꯡꯕꯗ ꯀꯩꯗꯧꯅꯨꯡꯗꯁꯨ ꯌꯦꯜꯂꯣꯏ꯫ ꯅꯪꯒꯤ ꯅꯤꯡꯕ ꯊꯨꯡꯅꯕ ꯑꯩ ꯅꯪꯒꯤ ꯃꯤꯠꯃꯥꯡꯗ ꯑꯩ ꯑꯃꯨꯛ ꯍꯟꯅ ꯂꯦꯞꯂꯔꯣꯏ, ꯗꯥꯊꯣꯏ꯫ ꯅꯠꯇꯦ, ꯅꯠꯇꯦ, ꯁꯪꯈꯣꯟꯕꯤ꯫ ꯉꯁꯤ ꯅꯨꯃꯤꯠ ꯑꯁꯤꯗ ꯅꯠꯇꯦ, ꯁꯪꯈꯣꯟꯕꯤ꯫ ꯑꯩꯒꯤ ꯏꯔꯝꯗꯝ ꯃꯅꯤꯄꯨꯔꯗ ꯍꯟꯈ꯭ꯔꯒꯦ, ꯗꯥꯊꯣꯏ꯫ ꯑꯩꯒꯤ ꯋꯥꯁꯤ ꯑꯝꯇ ꯇꯥꯈꯣ, ꯁꯪꯈꯣꯟꯕꯤ꯫ ꯉꯥꯏꯈꯣ, ꯁꯪꯈꯣꯟꯕꯤ꯫ ꯗꯥꯊꯣꯏ! ꯗꯥꯊꯣꯏ! ꯕꯕꯥ! ꯀꯩꯅꯣ ꯅꯪ ꯇꯧꯔꯤꯁꯦ? ꯏꯄꯥ ꯏꯆꯥꯒꯤ ꯏꯖꯠ ꯂꯩꯈꯥ ꯇꯥꯍꯜꯂꯤꯕꯁꯤ ꯀꯔꯤꯒꯤꯅꯣ? ꯍꯥꯏꯌꯨ, ꯅꯪꯅ ꯃꯐꯝ ꯑꯁꯤꯗ ꯂꯣꯠꯇꯨꯅ ꯂꯩꯕꯒꯤ ꯑꯔꯊ ꯀꯔꯤꯅꯣ? ꯅꯪꯅ ꯂꯨꯍꯣꯡꯕ ꯊꯨꯒꯥꯏꯕꯒꯤ ꯑꯔꯊ ꯀꯩꯅꯣ? ꯍꯥꯏꯌꯨ! ꯅꯪꯅ ꯃꯐꯝ ꯑꯁꯤꯗ ꯂꯣꯠꯇꯨꯅ ꯂꯩꯔꯤꯁꯤ ꯀꯔꯤꯒꯤꯅꯣ? ꯍꯥꯏꯌꯨ! ꯏꯄꯥ ꯏꯆꯥꯒꯤ ꯏꯖꯠ ꯂꯩꯈꯥ ꯇꯥꯍꯜꯂꯤꯕꯁꯤ ꯀꯔꯤꯒꯤꯅꯣ? ꯍꯥꯏꯌꯨ! ꯕꯕꯥ! ꯅꯪ ꯌꯥꯝꯅ ꯐꯠꯇꯦ꯫ ꯕꯕꯥ! ꯅꯪ ꯌꯥꯝ ꯐꯠꯇꯕ ꯃꯤꯅꯦ꯫ ꯕꯕꯥ! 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 ꯏꯆꯥꯒꯤ ꯀꯔꯤ ꯅꯤꯡꯕ ꯊꯨꯡꯗꯕ ꯂꯩꯔꯒꯦ? ꯅꯤꯡꯕ ꯊꯨꯡꯗꯕ ꯀꯩꯁꯨ ꯂꯩꯇꯦ, ꯏꯄꯥꯕꯨ ꯀꯔꯤ ꯄꯦꯟꯗꯕꯒꯦ? ꯏꯄꯥꯕꯨ ꯁꯨꯝ ꯋꯥꯍꯜꯂꯤꯁꯤ ꯀꯔꯤꯒꯤꯅꯣꯅꯦ? ꯕꯕꯥ! ꯃꯌꯥꯝꯅ ꯑꯩꯒꯤ ꯄꯨꯟꯁꯤꯕꯨ ꯈꯪꯗꯕꯗꯒꯤ ꯑꯩꯕꯨ ꯌꯥꯝꯅ ꯂꯥꯟꯅ ꯂꯧꯔꯦꯅꯦ, ꯕꯕꯥ꯫ ꯍꯥꯏꯌꯨ, ꯑꯩꯕꯨ ꯅꯪꯒꯤ ꯄꯨꯟꯁꯤ ꯀꯩꯗꯧꯔꯦ? ꯍꯥꯏꯌꯨ, ꯂꯣꯠꯇꯨꯅ ꯂꯩꯕꯒꯤ ꯑꯔꯊ ꯀꯔꯤꯅꯣ? ꯄꯥꯕꯨꯡ, ꯉꯁꯤꯗꯤ ꯃꯌꯥꯝꯅ ꯃꯇꯝ ꯀꯨꯏꯅꯗꯒꯤ ꯍꯪꯗꯨꯅ ꯂꯥꯛꯄ ꯋꯥꯍꯪ ꯑꯗꯨꯒꯤ ꯄꯥꯎꯈꯨꯝ ꯑꯗꯣ ꯉꯁꯤꯗꯤ ꯅꯆꯥ ꯃꯌꯥꯝꯒꯤ ꯃꯐꯝꯗ ꯄꯤꯔꯒꯦꯅꯦ, ꯄꯥꯕꯨꯡ꯫ ꯍꯥꯏꯌꯨ, ꯍꯥꯏꯌꯨ꯫ ꯀꯔꯤꯒꯤꯅꯣ ꯍꯥꯏꯌꯨ꯫ ꯕꯕꯥ, ꯅꯆꯥꯒꯤ ꯄꯨꯟꯁꯤ ꯉꯁꯤꯅ ꯀꯔꯤ ꯑꯣꯏꯒꯅꯤ, ꯍꯌꯦꯡꯅ ꯀꯔꯤ ꯑꯣꯏꯒꯅꯤ ꯇꯝꯕ ꯉꯝꯗ꯭ꯔꯕ ꯄꯨꯟꯁꯤꯅꯤꯅꯦ, ꯕꯕꯥ꯫ ꯀꯔꯤꯅꯣ? ꯅꯆꯥ ꯇꯥꯏꯕꯪꯄꯥꯜ ꯑꯁꯤꯅ ꯑꯃꯨꯛ ꯍꯟꯅ ꯂꯥꯌꯦꯡꯕ ꯉꯝꯂꯔꯣꯏꯗꯕ ꯂꯥꯏꯅꯥ, ꯕ꯭ꯂꯗ ꯀꯦꯟꯁꯔꯅ ꯅꯥꯔꯕ ꯃꯤꯑꯣꯏꯅꯤꯅꯦ, ꯕꯕꯥ꯫ ꯅꯆꯥ ꯕ꯭ꯂꯗ ꯀꯦꯟꯁꯔ ꯂꯥꯁ ꯁ꯭ꯇꯦꯖꯅꯤꯅꯦ, ꯕꯕꯥ꯫ ꯌꯥꯔꯣꯏ! ꯕ꯭ꯂꯗ ꯀꯦꯟꯁꯔꯅ ꯅꯥꯔꯕ ꯃꯤꯑꯣꯏ ꯈꯨꯗꯤꯡꯃꯛ ꯌꯨꯝ ꯊꯥꯗꯣꯛꯇꯨꯅ ꯆꯦꯟꯈ꯭ꯔꯒ ꯅꯄꯨꯟꯁꯤ ꯑꯗꯨ ꯁꯥꯡꯗꯣꯛꯀꯗꯕ ꯅꯠꯇꯦꯅꯦ꯫ ꯍꯧꯖꯤꯛꯇꯤ ꯁꯥꯏꯟꯇꯤꯁꯀꯤ ꯃꯇꯝꯅꯤ, ꯆꯥꯎꯈꯠꯂꯕ ꯃꯇꯝꯅꯤ꯫ ꯃꯇꯝ ꯑꯃꯗ ꯀꯟꯕ ꯉꯝꯗ꯭ꯔꯕ ꯇꯤꯕꯤ ꯂꯥꯏꯅꯥ ꯍꯧꯖꯤꯛꯇꯤ ꯀꯟꯕ ꯉꯝꯃꯦ, ꯃꯦꯗꯤꯁꯤꯟ ꯀꯌꯥ ꯄꯨꯊꯣꯛꯇꯨꯅ꯫ ꯅꯠꯇꯦ, ꯅꯠꯇꯦ, ꯍꯧꯖꯤꯛꯁꯨ ꯕꯕꯥ꯫ ꯀꯦꯟꯁꯔ ꯀꯟꯕ ꯉꯝꯗꯕ ꯂꯥꯏꯅꯥ ꯂꯩ꯫ ꯕꯕꯥ꯫ ꯏꯆꯥꯒꯤ ꯄꯨꯟꯁꯤ ꯇꯦꯟꯕ ꯌꯥꯔꯣꯏ꯫ ꯀꯔꯤꯁꯨ ꯂꯥꯟꯖꯗꯕꯤ, ꯀꯔꯤꯁꯨ ꯈꯪꯗ꯭ꯔꯕꯤ, ꯆꯝꯖꯔꯕꯤ ꯆꯪꯈꯣꯟꯕꯤꯕꯨ ꯑꯩꯒ ꯂꯨꯍꯣꯡꯉꯒ ꯑꯋꯥꯐꯝꯗ ꯇꯥꯍꯟꯕ ꯄꯥꯝꯗꯕꯗꯒꯤ ꯅꯆꯥꯅ ꯃꯐꯝ ꯑꯁꯤꯗ ꯂꯩꯈꯤꯕꯅꯤꯅꯦ, ꯕꯕꯥ꯫ ꯏꯄꯥꯅ ꯏꯆꯥꯕꯨ ꯐꯣꯔꯦꯟꯗ ꯄꯨꯒꯅꯤ, ꯑꯍꯩ ꯑꯍꯩꯕ ꯗꯣꯛꯇꯔ ꯀꯌꯥ ꯇꯥꯟꯅꯗꯨꯅ ꯏꯆꯥꯒꯤ ꯄꯨꯟꯁꯤ ꯀꯟꯅꯕ꯫ ꯅꯠꯇꯦ, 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 ꯕꯕꯥ꯫ ꯃꯗꯨꯒꯤ ꯃꯇꯝ ꯄꯨꯝꯅꯃꯛ ꯍꯦꯟꯈ꯭ꯔꯦ, ꯕꯕꯥ꯫ ꯍꯧꯖꯤꯛꯇꯤ ꯃꯗꯨꯒꯤ ꯀꯥꯟꯅꯕ ꯀꯔꯤꯁꯨ ꯂꯩꯔꯔꯣꯏꯅꯦ, ꯕꯕꯥ꯫ ꯏꯄꯥ ꯂꯩꯔꯤ, ꯂꯩꯔꯤ꯫ ꯑꯗꯨꯕꯨ ꯆꯪꯈꯣꯟꯕꯤ, ꯍꯥꯏꯌꯨ꯫ ꯑꯩ ꯅꯪꯕꯨ ꯊꯃꯣꯏ ꯁꯦꯡꯅ ꯅꯨꯡꯁꯤꯈꯤ꯫ ꯍꯧꯖꯤꯛꯁꯨ ꯅꯨꯡꯁꯤꯔꯤ꯫ ꯑꯩꯒꯤ ꯄꯨꯟꯁꯤꯅ ꯍꯤꯡꯂꯤ ꯃꯈꯩ ꯅꯪꯕꯨ ꯑꯗꯨꯝ ꯅꯨꯡꯁꯤꯗꯨꯅ ꯂꯩꯈꯤꯅꯤꯅꯦ, ꯆꯪꯈꯣꯟꯕꯤ꯫ ꯌꯦꯡꯉꯣ, ꯌꯦꯡꯉꯣ, ꯌꯦꯡꯉꯣ꯫ ꯅꯪꯒꯤ ꯃꯤꯡꯗ ꯂꯤꯡꯈꯠꯂꯤꯕ ꯆꯪꯈꯣꯟꯕꯤ ꯑꯣꯜ ꯑꯦꯖ ꯍꯣꯝ ꯍꯥꯏꯕꯁꯦ ꯅꯪꯕꯨ ꯅꯨꯡꯁꯤꯕꯒꯤꯗꯃꯛꯇ ꯅꯪꯒꯤ ꯃꯤꯡꯗ ꯂꯤꯡꯈꯠꯄꯅꯤꯅꯦ, ꯆꯪꯈꯣꯟꯕꯤ꯫ ꯂꯥꯡꯂꯦꯟ, ꯅꯪ ꯑꯝꯇ ꯉꯥꯏꯈꯣ, ꯂꯥꯡꯂꯦꯟ꯫ ꯅꯪ ꯑꯝꯇ ꯉꯥꯏꯈꯣ꯫ ꯅꯪꯅ ꯑꯩꯕꯨ ꯊꯃꯣꯏ ꯁꯦꯡꯅ ꯅꯨꯡꯁꯤꯕꯃꯛ ꯑꯣꯏꯔꯕꯗꯤ, ꯉꯁꯤ ꯑꯩꯅ ꯂꯤꯡꯈꯠꯂꯤꯕ ꯆꯪꯈꯣꯟꯕꯤ ꯑꯣꯜ ꯑꯦꯖ ꯍꯣꯝ ꯍꯥꯏꯕ ꯑꯁꯦ ꯅꯪꯅ ꯆꯦꯛꯁꯤꯟꯅ ꯁꯦꯟꯅꯕꯤꯔꯛꯎꯀꯣ, ꯂꯥꯡꯂꯦꯟ꯫ ꯃꯁꯤ ꯃꯊꯪꯗꯤ ꯅꯪꯅ ꯆꯦꯛꯁꯤꯟꯅ ꯁꯦꯟꯅꯕꯤꯍꯧꯀꯣ ꯂꯥꯡꯂꯦꯟ꯫ ꯁꯥꯟꯅꯕ ꯂꯤꯂꯥ ꯂꯣꯏꯔꯦ, ꯃꯤꯌꯥꯝꯒꯤ ꯊꯧꯒꯜ ꯐꯪꯖꯕ ꯑꯋꯥ ꯑꯅꯥ ꯌꯥꯎꯗꯅ꯫ ꯍꯧꯖꯤꯛ ꯇꯥꯕꯤꯔꯤ ꯁꯨꯃꯥꯡ ꯂꯤꯂꯥ꯫ ꯄꯥꯎꯈꯨꯝ ꯑꯃ, ꯂꯤꯂꯥ ꯁꯥꯟꯅꯕꯤꯈꯤꯕ ꯁꯅꯥ ꯂꯩꯄꯥꯛ ꯅꯦꯁꯅꯦꯜ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯃꯤꯌꯥꯝꯒꯤ ꯃꯐꯝꯗ ꯀꯔꯤꯒꯨꯝꯕ ꯄꯥꯎꯖꯦꯜ ꯑꯃ ꯂꯥꯛꯆꯔꯤ꯫ ꯄ꯭ꯔꯥꯏꯃꯥꯔꯤ ꯍꯦꯜꯊ ꯁꯦꯟꯇꯔ ꯈꯣꯡꯖꯣꯝꯅ ꯀꯣꯜꯂꯤꯕ ꯄ꯭ꯔꯖꯥꯁꯤꯡꯒꯤ ꯃꯐꯝꯗ ꯄꯥꯎꯖꯦꯜ ꯑꯃ ꯄꯤꯖꯔꯤ, ꯃꯗꯨꯗꯤ ꯂꯥꯛꯂꯤꯕ ꯖꯨꯟꯒꯤ ꯇꯥꯡ 28, ꯅꯣꯡꯃꯥꯏꯖꯤꯡ ꯅꯨꯃꯤꯠꯀꯤ ꯑꯌꯨꯛꯀꯤ ꯄꯨꯡ 8:30ꯗꯒꯤꯅ ꯅꯨꯡꯊꯤꯟꯒꯤ ꯄꯨꯡ 3:30 ꯐꯥꯎꯕꯒꯤ ꯃꯅꯨꯡꯗ ꯏꯁꯥ ꯏꯁꯥꯒꯤ ꯏꯃꯨꯡꯗ ꯂꯩꯔꯤꯕ ꯄꯣꯛꯄꯗꯒꯤ ꯆꯍꯤ 5 ꯐꯥꯎꯕꯒꯤ ꯃꯅꯨꯡꯗ ꯂꯩꯕ ꯑꯉꯥꯡꯁꯤꯡꯕꯨ ꯃꯅꯥꯛ ꯅꯛꯄ ꯄꯣꯂꯤꯑꯣ ꯕꯨꯊꯇ ꯄꯨꯊꯣꯛꯄꯤꯗꯨꯅ ꯄꯣꯂꯤꯑꯣ ꯍꯤꯗꯥꯛ